ꯑꯩ ꯉꯁꯤꯗꯤ ꯑꯆꯨꯝꯕꯒꯤꯗꯃꯛ ꯂꯦꯞꯀꯦꯅ ꯈꯜꯂꯦ꯫ ꯃꯗꯨ ꯑꯩꯒ ꯇꯣꯝꯗꯣꯝꯒ ꯌꯥꯝ ꯀꯨꯞꯅ ꯇꯥꯟꯅꯔꯝꯕꯅꯤꯅꯦ꯫ ꯍꯟꯗꯛꯁꯤ ꯇꯥꯟ ꯑꯃ ꯁꯨꯡꯆꯥ ꯆꯥꯗꯕ ꯍꯥꯏꯇꯥꯔꯦꯅꯦ ꯇꯧꯔꯤꯁꯦ꯫ ꯑꯩꯈꯣꯏꯒꯤ ꯅꯨꯡꯁꯤꯔꯕ ꯈꯨꯡꯒꯪꯗꯨꯗ ꯂꯦꯡꯗꯅ ꯂꯩꯔꯔꯣ ꯂꯥꯛꯑꯣ꯫ ꯆꯠꯁꯤ ꯂꯥꯛꯑꯣ꯫ ꯅꯨꯃꯤꯠꯅ ꯊꯣꯔꯛꯄ ꯉꯥꯏꯖꯕ ꯌꯦꯟꯗꯥꯗ, ꯅꯨꯃꯤꯠꯅ ꯊꯣꯔꯛꯄ ꯉꯥꯏꯖꯕ ꯌꯦꯟꯗꯥꯗ, ꯊꯧꯖꯥꯜꯒꯤ ꯏꯔꯤꯜꯁꯨ ꯈꯤꯛꯄꯤꯔꯣ ꯏꯃꯥ, ꯊꯧꯖꯥꯜꯒꯤ ꯏꯔꯤꯜꯁꯨ ꯈꯤꯛꯄꯤꯔꯣ ꯏꯃꯥ, ꯂꯩꯔꯤ ꯈꯜꯂꯥꯏꯅ꯫ ꯅꯄꯥꯏ ꯆꯥꯎꯔꯦ, ꯅꯃꯣꯝ ꯆꯥꯎꯔꯦ꯫ ꯂꯤꯂꯥ ꯑꯁꯤꯕꯨ ꯇꯝꯕꯤ ꯇꯥꯛꯄꯤꯔꯤꯕ ꯑꯣ ꯄ꯭ꯔꯐꯨꯜꯂ ꯆꯟꯗ꯭ꯔ, ꯂꯤꯂꯥ ꯑꯁꯤꯒꯤ ꯏꯁꯩ ꯅꯣꯡꯃꯥꯏ ꯄꯨꯕꯤꯔꯤꯕ ꯅꯣꯡꯃꯥꯏꯊꯦꯝ ꯏꯕꯣꯝꯆꯥ, ꯂꯤꯂꯥ ꯑꯁꯤ ꯇꯝꯕꯤꯕꯒꯤ ꯊꯧꯒꯥꯏ ꯂꯧꯕꯤꯔꯤꯕ, ꯏꯕꯤꯕꯒꯤ ꯊꯧꯒꯥꯏ ꯂꯧꯕꯤꯔꯤꯕ, ꯏꯁꯩ ꯅꯣꯡꯃꯥꯏꯒꯤ ꯊꯧꯒꯥꯏ ꯂꯧꯕꯤꯔꯤꯕ ꯑꯣꯖꯥ ꯃꯌꯥꯝ ꯄꯨꯝꯅꯃꯛꯅ ꯌꯥꯝꯅ ꯐꯖꯅ ꯆꯪꯈꯣꯟꯅ ꯇꯝꯕꯤꯔꯛꯏ, ꯇꯥꯛꯄꯤꯔꯛꯏ, ꯏꯕꯤꯔꯛꯏ꯫ ꯑꯗꯨꯕꯨ ꯄꯥꯡꯖꯗ꯭ꯔꯕ ꯀꯨꯝꯍꯩꯔꯣꯏ ꯑꯩꯈꯣꯏꯅ ꯃꯤꯌꯥꯝꯒꯤ ꯏꯋꯥ ꯏꯅꯤꯅꯗꯤ ꯀꯟꯈꯤꯕꯅꯤꯅ ꯍꯥꯏꯒꯗ ꯋꯥꯅ ꯍꯥꯏꯍꯧꯗ, ꯍꯥꯏꯔꯣꯏꯗ ꯋꯥꯅ ꯍꯥꯏꯗꯣꯛꯈꯤ꯫ ꯑꯁꯣꯏꯕ ꯑꯔꯥꯟꯕ ꯀꯌꯥ ꯌꯥꯎꯈ꯭ꯔꯕꯁꯨ ꯇꯤꯟꯕꯤꯔꯤꯕ ꯈ꯭ꯋꯥꯏ ꯈꯤꯕꯦꯡꯅ ꯉꯥꯛꯄꯤꯒꯅꯤ꯫ ꯍꯧꯖꯤꯛ ꯃꯤꯌꯥꯝꯒꯤ ꯃꯐꯝꯗ ꯁꯨꯃꯥꯡ ꯂꯤꯂꯥ ꯅꯤꯡꯊꯝ ꯀꯨꯝꯍꯩꯒ ꯃꯔꯤ ꯂꯩꯅꯅ ꯉꯁꯤꯒꯤ ꯅꯨꯃꯤꯠ ꯑꯁꯤꯗ ꯂꯥꯟꯊꯣꯛꯆꯔꯤ꯫ ꯁꯅꯥ ꯂꯩꯕꯥꯛ ꯅꯥꯆꯣꯝ ꯑꯥꯔꯇꯤꯁꯅ ꯁꯥꯟꯅꯖꯕ ꯂꯤꯂꯥ ꯑꯍꯤꯡꯒꯤ ꯂꯤꯛꯂꯥ꯫ ꯃꯥꯒꯤ ꯂꯝꯉꯥꯟꯕ ꯃꯃꯥꯗꯣ ꯂꯥꯏꯗꯒꯤ ꯂꯥꯏꯔꯣꯛ ꯂꯧꯕ ꯆꯠꯈꯤꯕꯅꯤ, ꯁꯣꯏꯗꯅ ꯂꯥꯛꯑꯅꯤ꯫ ꯅꯪ ꯉꯁꯤꯗꯤ ꯃꯃꯥꯅ ꯇꯔꯥ ꯆꯤꯟꯅꯝꯃꯅꯤꯀꯣ꯫ ꯑꯦ, ꯂꯥꯛꯑꯦ, ꯂꯥꯛꯑꯦ꯫ ꯂꯥꯛꯑꯣꯅꯦ ꯅꯪꯕꯣ꯫ ꯇꯥ ꯇꯝꯄꯥꯛꯆꯥꯎꯅ ꯊꯥꯕ ꯃꯇꯝꯗꯣ ꯉꯥꯏꯍꯥꯛꯄꯨꯗꯤ ꯋꯥꯠꯂꯤ ꯍꯥꯏꯕꯕꯨ ꯑꯩꯈꯣꯏ, ꯑꯣ꯫ ꯏꯆꯥ ꯆꯥꯛ ꯂꯥꯝꯃꯝꯃꯅꯤ ꯍꯥꯏꯗꯨꯅꯅꯦ, ꯂꯥꯏꯒꯤ ꯑꯔꯥꯇꯤ ꯍꯦꯛ ꯂꯣꯏꯕꯒ ꯍꯣꯕꯦ ꯍꯣꯕꯦ ꯄꯨꯔꯛꯑꯕꯅꯤ꯫ ꯐꯔꯦ, ꯐꯔꯦ, ꯐꯔꯦ꯫ ꯑꯁ, ꯃꯊꯦꯜ ꯃꯌꯥꯝꯁꯤꯗꯤ꯫ ꯏꯆꯥꯁꯦ ꯃꯊꯦꯜꯁꯤꯡꯁꯦ ꯁꯨꯅꯕ ꯄꯤꯖꯁꯤꯀꯣ ꯉꯁꯤꯗꯤ꯫ ꯑꯗꯨ ꯇꯥꯃꯣ, ꯇꯥ ꯇꯝꯄꯥꯛꯆꯥꯎꯅ ꯊꯥꯕ ꯃꯇꯝꯗꯨꯕꯨ ꯀꯌꯥꯝ ꯋꯥꯠꯂꯤꯕꯒꯦ? ꯉꯥꯛꯇꯪꯗꯤ ꯋꯥꯠꯂꯤ꯫ ꯏꯆꯥꯁꯦ ꯃꯇꯝ ꯆꯞ ꯆꯥꯅ ꯆꯧꯝꯅꯤꯡ ꯇꯧꯕꯅꯤ꯫ ꯍꯣꯏ꯫ ꯁꯦ, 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 ꯁꯦ꯫ ꯑꯦ, ꯃꯃꯥ ꯂꯥꯛꯑꯦ, ꯂꯥꯛꯑꯦ, ꯂꯥꯛꯑꯦ꯫ ꯑꯗꯣ ꯂꯤꯛꯂꯥ, ꯉꯁꯤ ꯑꯩꯅ ꯏꯆꯥꯒꯤ ꯃꯃꯤꯡ ꯂꯝꯉꯥꯟꯕ ꯍꯥꯏꯅ ꯀꯧꯔꯤꯕꯁꯦ, ꯏꯆꯥ ꯑꯁꯤꯅ ꯃꯔꯝ ꯑꯣꯏꯔꯒ ꯃꯍꯥꯛꯅ ꯂꯩꯔꯨ ꯂꯩꯔꯨꯕ ꯃꯐꯝ ꯈꯨꯗꯤꯡꯃꯛꯇ ꯄꯨꯡꯉꯥꯟ ꯉꯥꯜꯍꯟꯒꯦ ꯍꯥꯏꯗꯨꯅ ꯑꯩꯅ ꯏꯆꯥꯒꯤ ꯃꯃꯤꯡꯁꯦ ꯊꯣꯜꯂꯤꯕꯅꯤꯀꯣ꯫ ꯇꯥꯃꯣ꯫ ꯂꯤꯛꯂꯥ, ꯌꯦꯡꯉꯨ, ꯉꯁꯤ ꯏꯆꯥꯒꯤ ꯆꯥꯛꯎꯝꯕ ꯅꯨꯃꯤꯠ ꯑꯁꯤꯗ ꯃꯤꯁꯤꯡ ꯑꯁꯤ ꯑꯁꯨꯛ ꯌꯥꯝꯅ ꯌꯥꯝꯒꯅꯤ ꯍꯥꯏꯕꯁꯤ ꯑꯩꯗꯤ ꯊꯥꯖꯔꯨꯗꯕꯅꯤ꯫ ꯑꯗꯨꯕꯨ ꯏꯅꯦ ꯊꯔꯣꯒꯤ ꯐꯥꯁ ꯐꯨꯗꯇ ꯏꯕꯥꯅꯤꯁꯤ ꯃꯇꯝ ꯀꯨꯏꯅ ꯁꯥꯡꯅ ꯂꯩꯔꯨꯕꯗꯒꯤ ꯃꯤꯌꯥꯝꯅ ꯅꯨꯡꯁꯤꯕꯤꯗꯨꯅ ꯊꯤꯀꯥꯗꯥꯔ, ꯑꯆꯧ ꯑꯁꯥꯡ, ꯖꯖ ꯐꯥꯎ ꯌꯥꯎꯅ ꯃꯐꯝ ꯑꯁꯤꯗ ꯂꯥꯛꯄꯤꯕ ꯎꯕꯁꯦ, ꯃꯁꯤ ꯑꯩ ꯇꯁꯦꯡꯅ ꯋꯥꯈꯜꯁꯦ ꯅꯨꯡꯉꯥꯏ ꯉꯁꯤꯗꯤ ꯀꯣ꯫ ꯑꯗꯨꯒ ꯀꯩꯗꯧꯔꯒꯦ ꯇꯥꯃꯣ? ꯌꯦꯡꯉꯨ, ꯏꯅꯦ ꯊꯔꯣꯁꯤꯅꯅꯦ, ꯑꯩꯈꯣꯏꯒꯤꯗꯃꯛꯇ ꯈꯟꯕꯗ ꯃꯍꯥꯛꯁꯦ ꯑꯃꯃꯨꯛ ꯆꯦꯜꯂꯤ, ꯑꯃꯃꯨꯛ ꯆꯦꯜꯂꯤ, ꯐꯥꯁ ꯐꯨꯗꯇꯁꯨ ꯅꯣꯡꯉꯥꯟꯕꯗꯒꯤ ꯅꯨꯃꯤꯠ ꯇꯥꯕ ꯐꯥꯎꯗ ꯑꯩꯈꯣꯏꯕꯨ ꯑꯗꯨꯝ ꯌꯦꯡꯁꯤꯟꯕꯤꯗꯨꯅ ꯂꯩꯔꯤꯕꯅꯤ꯫ ꯑꯗꯣ, ꯂꯤꯛꯂꯥ, ꯌꯦꯡꯉꯨ, ꯑꯩꯈꯣꯏꯒꯤ ꯃꯇꯝ ꯀꯨꯏꯅ ꯆꯪꯂꯨꯗ꯭ꯔꯕ ꯃꯃꯥꯡꯒꯤ ꯀꯣꯟꯊꯣꯡ ꯑꯁꯦ, ꯃꯁꯤꯗ ꯑꯣꯏꯔꯤꯕ ꯋꯥꯒꯤ ꯁꯛꯇꯝ, ꯑꯁ, ꯑꯩ ꯋꯥꯈꯜꯗꯤ ꯅꯨꯡꯉꯥꯏꯇꯦ꯫ ꯑꯩꯈꯣꯏꯒꯤ ꯈꯨꯡꯒꯪꯁꯤꯗ ꯊꯥꯗꯣꯛꯇꯨꯅ, ꯌꯦꯡꯉꯨ ꯂꯤꯛꯂꯥ, ꯑꯋꯥꯡ ꯊꯪꯕꯒꯤ ꯁꯪꯒꯣꯏ ꯑꯁꯤꯗ ꯍꯧꯔꯤꯕ ꯅꯥꯄꯤ ꯐꯠꯇ꯭ꯔ ꯍꯥꯎꯇꯤ ꯃꯌꯥꯝ ꯑꯃ ꯂꯩꯔꯤꯕꯁꯤꯡꯁꯦ, ꯃꯁꯤ ꯎꯔꯨꯔꯒ ꯑꯩꯒꯤ ꯋꯥꯈꯜꯁꯦ, ꯌꯦꯡꯉꯨ ꯂꯤꯛꯂꯥ, ꯃꯇꯝ ꯀꯨꯏꯅ ꯁꯥꯡꯅ ꯍꯤꯡꯒꯣꯜ ꯑꯁꯤ ꯀꯣꯏꯅꯕꯤꯗꯕꯗꯒꯤ, ꯌꯦꯡꯉꯨ, ꯍꯧꯔꯤꯕ ꯅꯥꯄꯤ ꯁꯤꯡꯕꯤ ꯃꯌꯥꯝ, ꯁꯝꯕꯟ ꯈꯥꯕꯤꯗ꯭ꯔꯕ ꯑꯩꯈꯣꯏꯒꯤ ꯏꯪꯈꯣꯜ ꯑꯁꯤꯒꯤ ꯁꯛꯇꯝ ꯑꯁꯦ ꯎꯔꯨꯕ ꯃꯇꯝꯗ ꯑꯩ ꯇꯁꯦꯡꯅ ꯈꯨꯡꯒꯪ ꯑꯁꯤ ꯊꯥꯗꯣꯛꯇꯨꯅꯕꯨ꯫ ꯂꯤꯛꯂꯥ, ꯌꯦꯡꯉꯨꯅꯦ, ꯌꯦꯡꯉꯨ, ꯏꯕꯥꯅꯤꯅ ꯊꯥꯔꯝꯕ ꯍꯩꯅꯧ ꯄꯥꯝꯕꯤ ꯑꯁꯦ ꯉꯁꯤꯗꯤ ꯆꯥꯎꯕ ꯃꯄꯨꯡ ꯐꯥꯔꯦ, ꯃꯍꯩ ꯌꯥꯜꯂꯦ꯫ ꯃꯍꯩ ꯆꯥꯔꯅꯤꯀꯣ꯫ ꯀꯩꯗꯧꯔꯒꯦ? ꯁꯖꯤꯕꯨ ꯅꯣꯡꯂꯩꯅ ꯍꯨꯝꯈꯤꯗꯨꯅ, ꯃꯄꯥꯜ ꯀꯦꯟꯈꯤꯗꯨꯅ ꯃꯍꯩ ꯆꯥꯔꯣꯏꯗ꯭ꯔꯥ ꯍꯥꯏꯗꯨꯅ ꯄꯥꯈꯠꯂꯦ꯫ ꯂꯤꯛꯂꯥ, ꯅꯪ ꯑꯩꯕꯨ ꯊꯥꯖꯧ꯫ ꯁꯖꯤꯕꯨꯒꯤ ꯑꯀꯟꯕ ꯅꯣꯡꯂꯩ ꯅꯨꯡꯁꯤꯠ ꯀꯌꯥ ꯂꯥꯛꯇꯨꯅꯁꯨ, ꯏꯕꯥꯅꯤꯅ ꯄꯨꯛꯆꯦꯜ ꯇꯤꯡꯅ ꯅꯨꯡꯁꯤ ꯆꯥꯟꯅꯅ ꯂꯩꯔꯤꯕ ꯃꯈꯩꯗꯤ ꯀꯅꯥꯅꯁꯨ ꯍꯨꯟꯗꯣꯛꯄ ꯆꯠꯄ ꯉꯝꯃꯣꯏ꯫ ꯃꯁꯤꯃꯗꯤ, ꯍꯥꯏ꯫ ꯇꯥꯃꯣ, ꯑꯉꯥꯡꯁꯤꯡ ꯃꯕꯨꯛ ꯂꯥꯝꯕ ꯈꯪꯗꯦ, ꯌꯥꯝ ꯀꯞꯄꯤꯕ꯫ ꯇꯥ ꯇꯝꯄꯥꯛꯆꯥꯎꯅ ꯊꯥꯕ ꯃꯇꯝꯗ ꯀꯌꯥꯝ ꯋꯥꯠꯂꯤꯕꯒꯦ? ꯇꯥ ꯇꯝꯄꯥꯛꯆꯥꯎꯅ ꯊꯥꯕ ꯃꯇꯝꯁꯦ ꯉꯥꯏꯍꯥꯛꯇꯪ ꯋꯥꯠꯂꯤ ꯇꯧꯕꯅꯤꯅꯦ꯫ ꯑꯗꯨꯅ ꯑꯉꯥꯡꯗꯨ ꯃꯕꯨꯛ ꯂꯥꯝꯃꯗꯤ ꯀꯩꯅꯣ ꯑꯝꯇ꯫ ꯍꯣꯏ꯫ ꯑꯣ꯫ ꯇꯥ ꯇꯝꯄꯥꯛꯆꯥꯎꯗꯨꯕꯨ꯫ ꯂꯤꯛꯂꯥ, ꯇꯥ ꯇꯝꯄꯥꯛꯆꯥꯎꯅ ꯊꯥꯕ ꯃꯇꯝꯗꯣ ꯆꯞ ꯆꯥꯅ ꯌꯧꯔꯦ꯫ ꯌꯥꯔꯕ꯭ꯔꯥ ꯑꯉꯥꯡꯗꯣ? ꯏꯆꯥꯗꯣ ꯃꯇꯝ ꯆꯞ ꯆꯥꯅ ꯆꯥꯎꯍꯟꯅꯤꯡ ꯇꯧꯕꯅꯤꯅꯦ꯫ ꯇꯥꯃꯣ꯫ ꯍꯥꯎ꯫ ꯏꯁꯥꯒꯤ ꯆꯥꯎꯝꯕ ꯅꯨꯃꯤꯠꯅꯤ, 11 ꯑꯩꯈꯣꯏ ꯃꯤꯍꯦꯟꯕ ꯑꯣꯏꯗꯨꯅ ꯇꯥꯏꯕꯪ ꯁꯤꯟꯕ ꯉꯥꯜꯂꯨꯀꯣ, ꯇꯥꯏꯕꯪ ꯁꯤꯟꯕ ꯉꯥꯜꯂꯨꯀꯣ꯫ ꯏꯁꯥꯒꯤ ꯆꯥꯎꯕ ꯅꯨꯃꯤꯠꯅꯤ, ꯑꯔꯥꯝꯕ ꯊꯦꯜ ꯁꯝꯗꯝꯕ꯫ ꯇꯨꯡꯒꯤ ꯅꯣꯡꯁꯨ ꯆꯣꯠꯍꯜꯂꯣꯏ, ꯀꯥꯂꯦꯟꯒꯤ ꯃꯩꯁꯥꯁꯨ ꯂꯥꯡꯍꯜꯂꯣꯏ꯫ ꯀꯨꯝꯒꯤ ꯅꯣꯡꯁꯨ ꯆꯣꯠꯍꯜꯂꯣꯏ, ꯀꯥꯂꯦꯟꯒꯤ ꯃꯩꯁꯥꯁꯨ ꯂꯥꯡꯍꯜꯂꯣꯏ꯫ ꯋꯥꯛꯆꯤꯡꯒꯤ ꯎꯂꯦꯟꯁꯨ ꯅꯪꯍꯜꯂꯣꯏ꯫ ꯀꯨꯏꯁꯤꯟꯕꯤꯅꯤ ꯏꯃꯥꯒꯤ ꯅꯤꯡꯗꯥꯅ꯫ ꯋꯥꯛꯆꯤꯡꯒꯤ ꯎꯂꯦꯟꯁꯨ ꯅꯪꯍꯜꯂꯣꯏ꯫ ꯀꯨꯏꯁꯤꯟꯕꯤꯅꯤ ꯏꯃꯥꯒꯤ ꯅꯤꯡꯗꯥꯅ꯫ ꯏꯁꯥꯒꯤ ꯆꯥꯎꯕ ꯅꯨꯃꯤꯠꯅꯤ, ꯑꯔꯥꯝꯕ ꯊꯦꯜ ꯁꯤꯟꯗꯝꯕ꯫ ꯑꯩꯅ ꯃꯥꯡꯗ ꯆꯠꯂꯒ ꯏꯆꯥꯅ ꯌꯥꯏꯗ ꯐꯪꯒꯅꯤ꯫ ꯏꯄꯥꯅ ꯃꯥꯡꯗ ꯆꯠꯂꯒ ꯏꯆꯥꯅ ꯌꯥꯏꯗ ꯐꯪꯒꯅꯤ꯫ ꯄꯥꯂꯦꯝꯅ ꯇꯨꯡꯗ ꯏꯟꯒꯅꯤ꯫ ꯆꯠꯀꯅꯤ ꯄꯟꯊꯨꯡ ꯌꯧꯅꯕ꯫ ꯂꯥꯛꯆꯔꯤ꯫ ꯖꯖ ꯁꯥꯍꯦꯕ, ꯖꯖ ꯁꯥꯍꯦꯕ ꯂꯥꯛꯄꯤꯕꯁꯦ ꯌꯥꯝ ꯅꯨꯡꯉꯥꯏꯖꯔꯦ꯫ ꯑꯩꯈꯣꯏꯗꯤ ꯕꯥꯔꯇꯣꯟꯁꯨ ꯇꯧꯗꯕꯅꯤꯅ ꯂꯥꯛꯑꯣꯏꯔꯗ꯭ꯔꯥꯅ ꯈꯟꯕꯅꯤ, ꯑꯗꯨꯕꯨ ꯏꯅꯦ ꯊꯔꯣꯅ ꯍꯥꯏꯕꯤꯕꯗꯒꯤ ꯂꯥꯛꯄꯤꯕꯁꯦ ꯌꯥꯝ ꯅꯨꯡꯉꯥꯏꯖꯔꯦ꯫ ꯂꯦꯡꯁꯤꯟꯕꯤꯌꯨ, ꯖꯖ ꯁꯥꯍꯦꯕ꯫ ꯌꯥꯅꯤ, ꯌꯥꯅꯤ, ꯌꯥꯅꯤ꯫ ꯅ ꯑꯉꯥꯡꯁꯤ꯫ ꯑꯗꯨꯗꯤ ꯖꯖ ꯁꯥꯍꯦꯕ, ꯑꯩ ꯃꯌꯥꯝ ꯂꯥꯛꯏꯕꯁꯤꯡꯁꯦ ꯑꯋꯥꯠ ꯑꯄꯥ ꯀꯩꯅꯣ ꯈꯛꯇ ꯌꯦꯡꯁꯤꯟꯖꯔꯨꯒꯦ꯫ ꯂꯦꯡꯁꯤꯟꯕꯤꯔꯝꯃꯨ꯫ ꯑꯩ ꯏꯅꯦ ꯊꯔꯣꯁꯨ ꯀꯧꯖꯔꯛꯀꯦ꯫ ꯐꯅꯤ, ꯐꯅꯤ꯫ ꯏꯕꯦꯝꯃ ꯊꯔꯣꯗꯤ ꯎꯗꯦꯅ꯫ ꯏꯅꯦ ꯊꯔꯣꯗꯣ? ꯑꯣ, ꯂꯥꯛꯑꯦ, ꯂꯥꯛꯑꯦ, ꯇꯥꯃꯣ꯫ ꯑꯩꯁꯨꯅꯦ, ꯏꯃꯨꯡꯗꯅꯦ ꯄꯣꯠ ꯆꯩ ꯈꯔ ꯂꯣꯏꯁꯟꯕ ꯌꯥꯎꯔꯨꯕꯅꯦ꯫ ꯏꯅꯦ꯫ ꯍꯩꯃꯥ, ꯖꯖ ꯁꯥꯍꯦꯕꯁꯨ ꯂꯦꯡꯕꯤꯔꯛꯑꯦꯗꯅ꯫ ꯍꯣꯏ, ꯌꯧꯖꯔꯦ꯫ ꯏꯃꯥ꯫ ꯏꯅꯦ꯫ ꯌꯦꯡꯉꯣꯏ, ꯖꯖ ꯁꯥꯍꯦꯕ ꯍꯣꯏꯅꯅꯦ ꯕꯥꯇꯣꯟ ꯇꯧꯕ ꯇꯧꯗꯕ ꯊꯤꯗꯅ ꯂꯥꯛꯄꯤꯔꯤꯕꯁꯦ ꯅꯈꯣꯏꯒꯤꯗꯤꯅꯦ ꯂꯥꯏꯕꯛ ꯌꯥꯝꯅ ꯐꯔꯕꯅꯤ, ꯈꯪꯉꯦꯗꯅ꯫ ꯏꯕꯦꯝꯃ ꯊꯔꯣ, ꯑꯩꯈꯣꯏꯒꯤ ꯂꯤꯛꯂꯥ ꯍꯣꯏꯒꯤ ꯊꯧꯗꯣꯛ ꯋꯥꯊꯣꯛꯄꯨ ꯕꯥꯇꯣꯟ ꯇꯧꯕ ꯇꯧꯗꯕ ꯂꯩꯕ꯭ꯔꯣ? ꯇꯥꯕꯒꯤ ꯍꯦꯛꯇ ꯂꯥꯛꯆꯔꯤꯁꯤꯅꯤ ꯀꯩꯅꯣ꯫ ꯀꯩꯅꯣ, ꯑꯩꯈꯣꯏꯁꯨ ꯃꯇꯦꯡ ꯈꯔ ꯄꯥꯡꯕ ꯌꯥꯍꯟꯕꯤꯌꯨ ꯀꯩꯅꯣ꯫ ꯏꯕꯦꯝꯃ꯫ ꯏꯅꯦ꯫ ꯏꯁꯨꯗꯨꯕꯨ ꯆꯥꯛꯎꯝꯈ꯭ꯔꯕꯣ? ꯎꯝꯈ꯭ꯔꯦ, ꯏꯅꯦ꯫ ꯑꯣ, ꯍꯩꯃꯥ, ꯑꯩꯗꯤ ꯀꯥꯎꯕꯨ ꯀꯥꯎꯏꯅꯦ꯫ ꯁꯦꯟ ꯑꯃ ꯊꯥꯗꯗ꯭ꯔꯤ, ꯑꯩ ꯁꯦꯟ ꯑꯃ ꯊꯥꯗꯒꯦꯅꯦ ꯏꯕꯣ꯫ ꯉꯥꯏꯈꯣ! ꯉꯁꯤꯒꯤ ꯗꯥꯟꯁꯤꯗꯤ ꯑꯩꯅ ꯍꯥꯟꯅ ꯊꯥꯗꯖꯕ ꯇꯥꯔꯦꯅꯦꯀꯣ꯫ ꯅꯥ, ꯅꯥ꯫ ꯉꯁꯤꯒꯤ ꯗꯥꯟ ꯑꯁꯤꯗꯤ ꯃꯌꯥꯝ ꯄꯨꯝꯅꯃꯛꯀꯤ ꯃꯍꯨꯠ ꯁꯤꯜꯂꯒ ꯑꯩꯅ ꯂꯣꯏꯅ ꯊꯥꯗꯖꯔꯒꯦ ꯀꯩꯅꯣ꯫ ꯌꯥꯏꯌꯦ, ꯑꯩꯈꯣꯏꯒꯤ ꯖꯖ ꯁꯥꯍꯦꯕꯅꯕꯨ ꯍꯥꯏꯔꯒꯗꯤ ꯑꯩꯗꯤ ꯍꯦꯛꯇ ꯌꯥꯏꯗ꯫ ꯑꯗꯣ ꯖꯖ ꯁꯥꯍꯦꯕ, ꯑꯩꯁꯨ ꯖꯖ ꯁꯥꯍꯦꯕꯀꯤ ꯐꯣꯔꯗ ꯑꯉꯝꯕ ꯗꯥꯟ ꯈꯔꯗꯪꯗꯤ ꯑꯩꯁꯨ ꯊꯥꯗꯖꯒꯦꯀꯣ꯫ ꯏꯃꯥ ꯏꯕꯦꯝꯃ, ꯏꯃꯥ ꯏꯕꯦꯝꯃ, ꯏꯃꯥ ꯏꯕꯦꯝꯃ! ꯏꯁꯨꯁꯤꯗꯤꯅꯦ, ꯑꯣꯟꯊꯣꯛꯅꯁꯨ ꯅꯨꯡꯁꯤꯔꯦꯗꯀꯣ꯫ ꯏꯁ! ꯁꯦꯟ ꯃꯌꯥꯝꯁꯤꯗꯤ꯫ ꯏꯅꯦ꯫ ꯃꯁꯤ ꯑꯩꯈꯣꯏ ꯖꯖ ꯁꯥꯍꯦꯕ ꯍꯣꯏ, ꯊꯤꯀꯥꯗꯥꯔ ꯍꯣꯏꯅꯅꯦ ꯊꯥꯗꯕꯤꯗꯅ ꯌꯥꯝꯕꯤꯔꯤꯕꯅꯤ, ꯈꯪꯉꯦꯗꯅ꯫ ꯑꯦ, ꯄꯪꯊꯥ ꯊꯥꯒꯠꯄꯤꯔꯦ ꯀꯩꯅꯣ, ꯑꯉꯝꯕ ꯈꯔꯗꯪ ꯃꯇꯦꯡ ꯄꯥꯡꯖꯕꯅꯤ ꯀꯩꯅꯣ꯫ ꯑꯗꯨ ꯏꯕꯦꯝꯃ, ꯏꯅꯦ꯫ ꯁꯥꯍꯦꯕ ꯍꯣꯏ ꯂꯥꯛꯏꯕꯁꯤ ꯆꯥꯅ ꯊꯛꯅꯕꯗꯣ ꯅꯪ ꯑꯦꯔꯦꯟꯖ ꯇꯧꯔꯨꯔꯣ꯫ ꯍꯣꯏꯅꯦ꯫ ꯑꯗꯨꯒꯅꯦ, ꯏꯅꯦꯒꯅꯦ ꯆꯠꯅꯕ ꯊꯧꯔꯥꯡ ꯇꯧꯁꯤ꯫ ꯏꯅꯦ, ꯂꯣꯏꯔꯒ꯫ ꯉꯁꯤꯇꯪꯗꯤ ꯑꯩꯒꯤ ꯅꯨꯡꯁꯤꯔꯕ ꯈꯨꯡꯒꯪꯁꯤꯗ ꯇꯥ ꯅꯣꯡꯌꯥꯏꯒ ꯂꯩꯖꯍꯧꯔꯒꯦ꯫ ꯍꯌꯦꯡ ꯅꯣꯡ ꯍꯦꯛ ꯉꯥꯟꯕꯒ ꯑꯩ ꯉꯟꯇꯥꯅ ꯂꯥꯛꯆꯒꯦ, ꯏꯅꯦ꯫ ꯀꯩꯅꯣ ꯅꯪꯅ ꯍꯥꯏꯔꯤꯗꯨꯕꯣ? ꯏꯅꯦꯁꯦ ꯐꯥꯁ ꯐꯨꯗ ꯑꯗꯨꯗ ꯏꯊꯟꯗ ꯀꯃꯥꯏꯅ ꯇꯧꯅ ꯂꯩꯗꯣꯔꯤꯕꯅꯣ? ꯂꯤꯂꯤ ꯂꯩꯔꯤꯕꯗꯨꯗꯤ, ꯏꯅꯦ꯫ ꯍꯩꯃꯥ, ꯂꯤꯂꯤ ꯍꯥꯏꯕꯗꯨꯗꯤꯅꯦ, ꯃꯔꯣꯏ ꯏꯔꯣꯟ ꯇꯤꯟꯅꯕꯁꯨ ꯅꯠꯇꯦ꯫ ꯑꯩꯅ ꯇꯨꯝꯃꯤꯉꯩꯗ ꯈꯧꯔꯤꯒ ꯃꯦꯠꯈꯥꯏꯔꯝꯃꯣ꯫ ꯃꯥꯡꯖꯕꯁꯤ ꯑꯩ ꯏꯊꯟ ꯅꯠꯇ꯭ꯔꯣ? ꯆꯠꯂꯣ, ꯆꯠꯂꯣ, ꯏꯅꯦ, ꯊꯦꯡꯈ꯭ꯔꯅꯤ꯫ ꯌꯥꯔꯦ꯫ ꯆꯠꯂꯣ, ꯆꯠꯂꯣ꯫ ꯊꯦꯡꯈ꯭ꯔꯅꯤ ꯃꯤ ꯅꯪꯕꯣ꯫ ꯁꯥꯔ, ꯑꯩ ꯐꯅꯤ, ꯐꯅꯤ꯫ ꯂꯦꯡꯁꯤꯜꯂꯨ꯫ ꯊꯔꯣ꯫ ꯍꯥꯏꯕꯤꯌꯨ꯫ ꯏꯕꯦꯝꯃ ꯂꯤꯛꯂꯥꯁꯦ, ꯃꯥꯒꯤ ꯃꯁꯛꯁꯦ ꯑꯣꯟꯊꯣꯛꯅ ꯐꯖꯈ꯭ꯔꯦ꯫ ꯂꯥꯏꯕ, ꯅꯪꯒꯤ ꯅꯇꯩꯃꯗꯣ ꯌꯦꯡꯉꯨ꯫ ꯑꯉꯥꯡ ꯄꯝꯕꯒꯤ ꯃꯇꯝꯗ ꯋꯥꯟꯊꯗꯨꯅ ꯍꯣꯁꯄꯤꯇꯥꯜꯗ ꯂꯥꯏꯀꯠꯅꯈꯤꯕ ꯅꯠꯇ꯭ꯔꯥ? ꯖꯖ ꯁꯥꯍꯦꯕ, ꯃꯗꯨꯒꯤ ꯏꯇꯩꯃꯦꯝꯃꯅ ꯍꯣꯁꯄꯤꯇꯥꯜ ꯄꯨꯕ ꯒꯥꯔꯤꯗꯣ ꯑꯩꯅ ꯊꯧꯔꯤꯕꯅꯤꯅꯦ꯫ ꯀꯔꯤꯑꯕ? ꯉꯁꯤꯅꯦ, ꯂꯤꯛꯂꯥꯅ ꯆꯥꯎꯝꯕꯒꯤ ꯐꯤꯖꯣꯜ ꯁꯦꯠꯂꯒ ꯑꯉꯥꯡ ꯑꯃ ꯄꯝꯃ ꯂꯩꯔꯝꯕꯁꯤꯗꯤ ꯑꯩ ꯌꯦꯡꯕ ꯉꯝꯗꯦ꯫ ꯑꯩ ꯊꯃꯣꯏꯁꯤ ꯌꯥꯝꯅ ꯁꯣꯛꯀꯤꯡ ꯑꯣꯏ, ꯂꯥꯏꯕ꯫ ꯀꯔꯤꯒꯤꯅꯣꯅꯦ? ꯌꯦꯡꯉꯨ, ꯂꯤꯛꯂꯥꯒ ꯅꯇꯩꯃꯒ ꯀꯌꯥ ꯃꯥꯟꯅꯩ? ꯃꯁꯛ ꯆꯞ ꯃꯥꯟꯅꯗ꯭ꯔꯥ? ꯍꯣꯏꯅꯦ꯫ ꯍꯥ? ꯑꯗꯣ ꯑꯩꯅ ꯍꯥꯏꯗꯣꯔꯤꯕ ꯋꯥꯁꯦ ꯌꯥꯝ ꯐꯔꯛꯇꯤ ꯇꯥꯔꯗ꯭ꯔꯥ? ꯕꯦꯝꯃ ꯊꯔꯣ꯫ ꯀꯔꯤ ꯍꯥꯏꯒꯦ? ꯑꯩꯒꯤ ꯃꯅꯨꯡ ꯃꯇꯝ ꯆꯥꯗꯅ ꯂꯩꯈꯤꯗ꯭ꯔꯕꯤ ꯅꯨꯡꯁꯤꯒ ꯂꯤꯛꯂꯥꯒ ꯃꯁꯛꯁꯦ ꯆꯞ ꯃꯥꯟꯅꯩ꯫ ꯑꯁꯦꯡꯕꯅꯦ꯫ ꯑꯗꯣ ꯑꯩꯒꯤ ꯄꯨꯟꯁꯤ ꯑꯍꯥꯡꯕꯁꯦ ꯏꯕꯦꯝꯃ ꯊꯔꯣꯅ ꯑꯃꯨꯛꯇꯪ ꯃꯇꯦꯡ ꯄꯥꯡꯕꯤꯔꯒ ꯂꯤꯛꯂꯥ ꯑꯁꯤꯕꯨ ꯑꯃꯨꯛꯇꯪ ꯑꯩꯒꯤ ꯑꯣꯏꯅ ꯃꯇꯦꯡ ꯄꯥꯡꯕꯤꯔꯕꯗꯤ ꯑꯩ ꯀꯩꯅꯣ ꯑꯄꯥꯝꯕ ꯀꯩꯅꯣ ꯏꯕꯦꯝꯃ ꯊꯔꯣꯒꯤ ꯀꯩꯅꯣ ꯄꯩꯁꯥꯔ ꯅꯨꯡꯁꯥꯔ ꯍꯦꯛꯇ ꯍꯩꯊꯖꯔꯒꯦꯕꯨ꯫ ꯑꯦꯔꯥ, ꯑꯩꯈꯣꯏꯒꯤ ꯖꯖ ꯁꯥꯍꯦꯕꯀꯤ ꯋꯥꯈꯜꯅꯕꯨ ꯊꯃꯣꯏꯅꯕꯨ ꯑꯗꯨꯛ ꯌꯧꯔꯕꯗꯤ, ꯍꯦꯔꯥ, ꯁꯤ ꯊꯔꯣ꯫ ꯀꯩꯗꯧꯔꯒꯦ? ꯂꯤꯛꯂꯥꯁꯤ ꯅꯣꯡꯌꯥꯏꯗ ꯄꯩꯁꯥꯁꯤ ꯍꯩꯊꯔꯒ ꯖꯖ ꯁꯥꯍꯦꯕꯀꯤꯗꯃꯛꯇ ꯂꯤꯛꯂꯥꯁꯤ ꯂꯧꯈꯥꯏꯔꯁꯤꯔꯣ? ꯍꯦꯛꯇ ꯂꯩꯈꯥꯏꯁꯤ ꯀꯩꯅꯣ꯫ ꯍꯦ! ꯖꯖ ꯁꯥꯍꯦꯕ! ꯑꯁ, ꯉꯥꯏꯈꯣ ꯃꯤ, ꯅꯣꯏꯕꯨ ꯉꯥꯏꯈꯣ꯫ ꯁꯦꯜꯒꯤ ꯗꯥꯏꯇ ꯀꯔꯤꯝ ꯈꯜꯂꯨꯅꯨ, ꯑꯩ ꯂꯩꯔꯤ꯫ ꯊꯤꯀꯥꯗ ꯂꯥꯏꯕ ꯂꯩꯔꯤꯁꯤꯗꯤ꯫ ꯉꯥꯏꯈꯣ ꯍꯥꯏꯕ꯫ ꯃꯤ ꯇꯥꯅꯤ, ꯃꯤ ꯇꯥꯅꯤ ꯍꯥꯏꯕꯅꯦ꯫ ꯌꯦꯡꯉꯣꯏ, ꯉꯁꯤ ꯑꯩꯅꯅꯦ ꯐꯥꯁ ꯐꯨꯗ ꯑꯁꯤꯗ ꯑꯣꯟꯊꯣꯛ ꯑꯣꯟꯁꯤꯟ, ꯁꯦꯝꯗꯣꯛ ꯁꯦꯝꯖꯤꯟ ꯇꯧꯕꯗꯅꯦ ꯁꯦꯒꯥ ꯀꯥꯔꯤꯕꯁꯦ ꯑꯩꯅ ꯁꯤꯜꯂꯤꯕꯅꯦ꯫ ꯀꯔꯤꯝꯇ ꯈꯟꯕꯤꯔꯨꯅꯣ, ꯖꯖ ꯁꯥꯍꯦꯕ꯫ ꯖꯖ ꯁꯥꯍꯦꯕꯅꯅꯦ ꯌꯥꯕꯤꯔꯒꯗꯤ ꯀꯩꯁꯨ ꯀꯥꯏꯗꯤꯌꯦ꯫ ꯑꯗꯨꯕꯨꯅꯦ, ꯑꯃꯗꯨ ꯀꯥꯎꯅꯤꯀꯣ꯫ ꯃꯤ ꯇꯥꯅꯤꯀꯣ, ꯃꯤ ꯇꯥꯅꯤꯀꯣ, ꯃꯤ ꯇꯥꯅꯤꯀꯣ, ꯆꯠꯁꯤ꯫ ꯂꯣꯛ ꯊꯨꯡꯕꯅꯤꯅ ꯆꯥꯛ ꯆꯥꯕ ꯏꯌꯥ ꯌꯥꯔꯣꯏꯗꯧꯔꯤꯗ ꯑꯩꯁꯦ꯫ ꯀꯩꯅꯣ ꯃꯥ ꯇꯧꯏꯁꯤꯕꯣ? ꯅꯣꯌꯥꯏ! ꯌꯥꯗ꯭ꯔꯦꯍꯦ, ꯑꯩ ꯆꯠꯂꯒꯦ꯫ ꯅꯪ ꯗꯥꯟ ꯈꯤꯇ ꯊꯥꯗꯔꯝꯒꯦ, ꯀꯔꯣꯝ ꯂꯩꯒꯦ? ꯃꯤ ꯇꯥꯅꯤꯀꯣ ꯇꯧꯔꯤꯁꯤ꯫ ꯑꯩꯅ ꯄꯤꯕ ꯇꯥꯏꯃꯤꯡꯗꯣ ꯆꯞ ꯆꯥꯅ ꯆꯥꯛꯎꯝꯈꯤꯕ꯭ꯔꯣ? ꯀꯩꯅꯣ ꯇꯧꯔꯤꯁꯤꯕꯣ? ꯅꯣꯡꯌꯥꯏꯒꯤ ꯏꯃꯨꯡꯁꯤꯗꯤ ꯅꯣꯡꯖꯥꯕꯤ ꯉꯥꯛ ꯉꯥꯏꯔꯝꯃꯦꯅꯦ꯫ ꯑꯁ, ꯀꯌꯥꯅꯣ ꯃꯁꯤ? ꯅꯣꯡꯖꯥꯕꯤ ꯃꯌꯥꯝꯁꯤꯅ ꯅꯣꯡ ꯂꯣꯏ ꯆꯥꯊꯣꯛꯈꯤꯗꯅ ꯅꯣꯡꯃꯩꯗꯤ ꯃꯅꯥ ꯃꯁꯤꯡ ꯑꯝꯇ ꯍꯧꯔꯔꯣꯏꯗꯣ꯫ ꯀꯩꯅꯣ ꯃꯥ ꯉꯥꯡꯉꯤꯁꯤꯕꯣ? ꯅꯣꯡꯖꯥꯕꯤꯁꯦ ꯇꯣꯏ ꯇꯣꯏ ꯆꯪꯁꯤꯜꯂꯛꯑꯗꯤ ꯅꯣꯡꯌꯥꯏꯒꯤ ꯄꯨꯟꯁꯤ ꯂꯨꯔꯛꯏ, ꯀꯝꯗꯧꯅꯤ? ꯍꯩꯃꯥ, ꯍꯩꯃꯥ꯫ ꯏꯕꯨꯡꯉꯣ ꯇꯝꯄꯥꯛꯆꯥꯎ! ꯀꯩꯅꯣ ꯏꯕꯨꯡꯉꯣ? ꯀꯔꯤꯅꯣ? ꯍꯥꯏꯅꯤꯡꯕ ꯋꯥꯗꯣ ꯁꯠ ꯁꯠ ꯍꯥꯏꯕ ꯌꯥꯗ꯭ꯔꯣ? ꯄꯔꯃꯥ ꯃꯥꯊꯩ ꯇꯧꯗ ꯑꯗꯨꯝ ꯂꯩꯔꯤꯕꯗꯨꯕꯨ ꯀꯔꯤꯒꯤꯅꯣ? ꯅꯨꯄꯤꯁꯤꯕꯨ ꯃꯌꯨꯝ ꯄꯥꯜꯂꯗꯤ ꯆꯍꯤ ꯍꯦꯛꯇ ꯌꯥꯝꯈꯠꯅꯕ꯭ꯔꯣ? ꯍꯩꯃꯥ! ꯍꯥ, ꯅꯪꯕꯨ ꯑꯩꯅ ꯀꯣꯏꯔꯝꯃꯤꯕ ꯅꯠꯇ꯭ꯔꯣ? ꯀꯌꯥꯅꯣ ꯃꯁꯤ ꯎꯅꯕꯁꯦ? ꯃꯁꯤ ꯎꯅꯕꯁꯦ? ꯍꯥ? ꯃꯁꯤ ꯑꯩꯅ ꯀꯣꯏꯔꯝꯕ ꯊꯥꯕꯜ ꯆꯣꯡꯗ ꯑꯩꯉꯣꯟꯗ ꯄꯩꯁꯥ ꯃꯨꯜꯂꯝꯕ ꯃꯥꯅ ꯑꯩꯉꯣꯟꯗ ꯏꯕꯨꯡꯉꯣ ꯍꯥꯏꯖꯤꯜꯂꯛꯏ꯫ ꯇꯧꯅꯨꯅꯦ, ꯑꯗꯨꯃꯥꯏꯅ ꯏꯝꯐꯥꯜꯗ ꯅꯌꯨꯝ ꯄꯥꯜꯂꯨꯔꯒ ꯅꯄꯨꯔꯣꯏꯕꯗꯨ ꯅꯝꯕꯔ 4 ꯆꯥ ꯑꯣꯏꯔꯝꯗꯅ ꯉꯟꯇꯥꯅ ꯑꯗꯨꯝ ꯂꯩꯈꯤꯗ꯭ꯔꯦ꯫ ꯍꯩꯃꯥ! ꯂꯨꯈ꯭ꯔꯥꯕꯤ ꯑꯣꯏꯔꯦ ꯀꯥꯏꯅ ꯌꯥꯝ ꯑꯐꯥꯎ ꯁꯥꯏꯔꯣ? ꯃꯁꯤ ꯀꯌꯥꯗ ꯃꯆꯤꯟ ꯊꯤꯔꯦ ꯃꯁꯦ? ꯀꯔꯤ ꯃꯆꯤꯟ ꯃꯆꯤꯟ ꯊꯤ ꯃꯁꯦ? ꯑꯩꯅ ꯍꯥꯏꯁꯦ ꯊꯤꯅ ꯇ ꯍꯥꯏꯌꯨꯅꯦ꯫ ꯑꯩ ꯍꯥꯏ ꯊꯤꯅ ꯇ ꯍꯥꯏꯌꯨꯅꯦ꯫ ꯀꯌꯥꯗꯅꯣ ꯃꯁꯤ ꯌꯦꯡꯉꯨꯅꯦ꯫ ꯑꯩ ꯆꯤꯟ ꯊꯤꯕ꯭ꯔꯣ? ꯑꯁꯨꯝ ꯑꯁꯨꯝ ꯉꯥꯡꯕꯁꯨ ꯆꯤꯟ ꯊꯤꯕ꯭ꯔꯣ? ꯍꯩꯃꯥ, ꯍꯩꯃꯥ, ꯍꯩꯃꯥ꯫ ꯅꯪ ꯅꯨꯄꯥ ꯁꯤꯈ꯭ꯔꯕ ꯅꯠꯇ꯭ꯔꯣ? ꯀꯔꯤꯑꯕ? ꯅꯝꯕꯔ 4 ꯆꯥꯔꯝꯕ ꯅꯠꯇ꯭ꯔꯣ? ꯃꯁꯤ ꯀꯩ, ꯅꯣꯏ ꯑꯩꯈꯣꯏꯗ ꯎꯁꯤꯠ ꯊꯑꯣꯏꯗ ꯌꯥꯕ꯭ꯔꯣ? ꯐꯠꯇꯁꯨ ꯑꯩꯈꯣꯏꯗꯤ ꯑꯣꯖꯥꯅꯤꯅꯦ, ꯇꯧꯔꯛꯀꯅꯨꯅꯦ꯫ ꯀꯔꯤ? Third class! ꯏꯃꯥ ꯏꯕꯦꯝꯃ, ꯑꯩꯁꯦ? ꯅꯪ ꯊꯥꯔꯠ ꯀ꯭ꯂꯥꯁ꯫ ꯅꯪꯅ ꯊꯥꯔꯠ ꯀ꯭ꯂꯥꯁ ꯍꯥꯏꯁꯦ ꯃꯥꯔꯥ, ꯃꯥꯔꯥ? ꯅꯪ, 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 ꯅꯪ꯫ ꯑꯩ? ꯅꯪꯅꯦ, ꯅꯪ꯫ MA pass ꯇꯧꯗꯅ ꯁꯥꯇ꯭ꯔ ꯁꯥꯇ꯭ꯔꯤ ꯃꯌꯥꯝ ꯄꯨꯊꯣꯛꯇꯅ ꯏꯈꯨꯠꯇ ꯗꯥꯛꯇꯔ ꯏꯟꯖꯤꯅꯤꯌꯥꯔ ꯃꯌꯥꯝ ꯊꯣꯛꯈ꯭ꯔꯕ ꯑꯩꯁꯦ ꯊꯥꯔꯠ ꯀ꯭ꯂꯥꯁ꯫ ꯃꯥꯅꯦ, ꯅꯪ ꯊꯥꯔꯠ ꯀ꯭ꯂꯥꯁꯅꯦ꯫ ꯑꯣ, ꯑꯗꯨꯒ ꯅꯪꯅ ꯀ꯭ꯂꯥꯁ ꯑꯩꯁꯨ ꯄꯥꯁ ꯇꯧꯗꯕꯤ ꯅꯪꯅ ꯐꯥꯔꯁ ꯀ꯭ꯂꯥꯁ꯫ ꯍꯩꯃꯥ! ꯃꯁꯤ, ꯃꯁꯦ, ꯃꯁꯦ꯫ ꯇꯧꯅꯨ ꯏꯕꯦꯝꯃ, ꯇꯧꯅꯨ, ꯎꯁꯤꯠ ꯊꯑꯣꯏꯗ ꯇꯧꯅꯨ꯫ ꯍꯣꯏ꯫ ꯅꯪꯁꯦ ꯑꯩꯅ ꯀꯣꯏꯔꯝꯕꯗꯒꯤꯅꯦ ꯑꯩꯈꯣꯏ ꯕꯥꯖꯤꯅ ꯃꯆꯤꯟ ꯊꯤ ꯂꯧꯔꯨꯅꯨ ꯂꯧꯗꯕꯅꯤ꯫ ꯀꯔꯤꯑꯕ? ꯅꯪꯕꯨ ꯂꯧꯔꯝꯃꯗꯤꯕ ꯅꯍꯥꯟ ꯑꯩꯁꯦ ꯂꯣꯏꯔꯗꯕꯅꯤ ꯈꯪꯉꯦ꯫ ꯃꯁꯤ ꯌꯥꯝ ꯉꯝꯃꯦ ꯃꯁꯤ꯫ ꯌꯦꯡꯉꯝꯕꯩ ꯋꯥ ꯅꯠꯇꯦ, ꯋꯥꯔꯤ ꯎꯁꯤꯠ ꯊꯑꯣꯏꯗ ꯇꯧꯔꯛꯀꯅꯨ꯫ ꯑꯦꯔꯥ! ꯉꯁꯥꯏ ꯇꯥꯒꯦ ꯇꯥꯕꯅꯤ꯫ ꯀꯩꯅꯣ ꯃꯥꯡꯗ ꯂꯦꯞꯄ ꯃꯤꯁꯤ ꯌꯨꯗꯅ ꯉꯥꯡꯉꯤ ꯏꯁꯩꯗꯨꯕꯨ ꯀꯩꯅꯣ ꯋꯥꯍꯩꯗꯨꯕꯨ ꯌꯥꯝ ꯀꯟꯃꯟꯗ꯭ꯔꯣ? ꯋꯥꯔꯤꯁꯤ ꯌꯥꯎꯅꯤꯡꯕ꯭ꯔꯣ? ꯑꯗꯨꯝ ꯌꯥꯎꯔꯛꯎ ꯀꯩꯅꯣ꯫ ꯑꯦꯔꯥ! ꯏꯆꯦ ꯊꯔꯣ, ꯑꯩꯁꯨ ꯉꯁꯥꯏꯈꯩ ꯇꯥꯒꯦꯅ ꯇꯥꯕꯅꯤ꯫ ꯉꯥꯡꯉꯤꯕ ꯋꯥꯉꯥꯡ ꯁꯉꯥꯡꯁꯦ꯫ ꯑꯦꯔꯥ! ꯁꯤ ꯍꯣꯏ, ꯈꯥꯡꯕ ꯌꯥꯝ ꯋꯥꯏꯀꯣ꯫ ꯋꯥꯔꯗꯤ ꯄꯣꯊꯥꯔꯣꯅ꯫ ꯍꯣꯏ꯫ ꯏꯕꯨꯡꯉꯣ꯫ ꯅꯪ ꯖꯔꯞ ꯁꯥꯒꯦꯔꯥ, ꯍꯥ? ꯖꯔꯞ, ꯏꯕꯨꯡꯉꯣ, ꯅꯪ ꯖꯔꯞ ꯁꯥꯕ ꯃꯤꯔꯣ? ꯖꯔꯞ ꯑꯝꯇ ꯄꯨꯔꯛꯎꯅꯦ, ꯑꯩꯈꯣꯏ ꯇꯔꯄꯣꯟ ꯃꯅꯨꯡꯒꯤ ꯄꯀꯧꯔꯥ ꯀꯣꯠ ꯇꯧ ꯂꯩꯕ꯫ ꯑꯩ ꯉꯥꯡꯅ ꯁꯥꯟꯅ ꯌꯥꯗꯦ꯫ ꯅꯪꯅ ꯃꯁꯤ ꯃꯁꯤ ꯍꯥꯏꯁꯦ ꯑꯩ ꯃꯤꯡ ꯈꯪꯗꯕꯩꯔꯥ ꯀꯩꯅꯣ? ꯅꯪ ꯑꯩ ꯀꯅꯥꯅꯣ ꯈꯪꯕ꯭ꯔꯥ? ꯍꯥ? ꯀꯅꯥꯅꯣꯅ ꯇꯣꯏꯅ ꯍꯪꯉꯛꯑꯗꯤꯅꯣ, ꯃꯤꯅ ꯃꯁꯛ ꯈꯪꯕꯤꯗꯗꯅ ꯍꯪꯉꯛꯏꯅꯦ꯫ ꯅꯪ ꯃꯁꯛ ꯈꯪꯗꯕ ꯅꯨꯄꯥ ꯑꯃꯅꯦꯁꯦ ꯅꯪ ꯅꯁꯥꯅ ꯑꯗꯨꯝ ꯇꯥꯛꯆꯔꯦ꯫ ꯍꯣꯏ! ꯑꯩ ꯃꯁꯛ ꯈꯪꯅꯤꯡꯕ꯭ꯔꯥ? ꯅꯪꯁꯨ ꯈꯪꯉꯣ ꯍꯥꯏꯔꯣ? ꯍꯣꯏ, ꯄꯨꯂꯤꯁ ꯀꯧꯔꯣ, ꯅꯪ ꯐꯥꯔꯒ ꯖꯦꯜ ꯊꯝꯖꯤꯜꯂꯨ ꯅꯪ꯫ ꯅꯪ ꯀꯅꯥꯅꯣ ꯅꯪꯕꯣ? ꯍꯩꯃꯥ, ꯃꯁꯛ ꯈꯪꯗ ꯃꯥꯜꯂꯦ ꯃꯁꯤ꯫ ꯊꯅꯥ ꯌꯥꯝꯅ ꯀꯧꯕ ꯅꯨꯄꯥꯔꯣ ꯁꯤꯕꯣ? ꯌꯦꯡꯉꯨ, ꯃꯥꯡꯗ ꯎꯔꯤꯕ ꯐ꯭ꯂꯦꯒ ꯄꯣꯁ ꯌꯥꯎꯕ ꯒꯥꯔꯤꯁꯤꯡꯁꯤ ꯀꯔꯝꯕ ꯃꯤꯑꯣꯏꯅ ꯇꯣꯡꯉꯝꯅꯤ ꯁꯤ ꯅꯪ ꯈꯪꯕ꯭ꯔꯥ? ꯍꯥ? ꯑꯣ, ꯑꯩ ꯁꯤ ꯈꯪꯗ꯭ꯔꯒ ꯇꯧꯔꯣ꯫ ꯑꯩ ꯈꯪꯉꯦꯕ꯫ ꯑꯣ, ꯐ꯭ꯂꯦꯒ ꯄꯣꯁ ꯍꯥꯏꯔ ꯍꯥꯏꯔꯒ ꯂꯥꯛꯏ ꯀꯥꯡꯕꯨꯁꯤꯒꯤ ꯂꯝꯕꯤꯗ ꯊꯥꯖꯤꯜꯂ ꯊꯥꯖꯤꯜꯂ ꯊꯝꯃꯤꯁꯦ ꯅꯥꯇꯩ ꯆꯥꯕ VIP ꯑꯣꯏꯔꯝꯃꯣꯏꯁꯦ ꯑꯩ ꯉꯁꯥꯏ ꯈꯪꯉꯦꯕ꯫ ꯀꯔꯤ? ꯃꯁꯤ ꯆꯪꯐꯝ ꯂꯩꯇꯦꯕ ꯑꯩꯁꯦ꯫ ꯃꯁꯤ ꯃꯄꯨꯟꯁꯤꯗꯅꯦ ꯑꯁꯨꯝ ꯒꯥꯔꯤꯁꯦ ꯑꯃꯗ ꯇꯣꯡ ꯐꯪꯗꯕꯅꯦ ꯃꯥ ꯉꯥꯡꯉꯤꯁꯦ꯫ ꯑꯁꯨꯝꯕꯗꯤ ꯑꯩꯈꯣꯏꯗꯤ ꯇꯣꯡꯖꯅꯤꯡꯗꯦ꯫ ꯍꯩꯃꯥ! ꯀꯩꯁꯨ ꯂꯩꯇ꯭ꯔꯕ ꯅꯣꯡꯌꯥꯏꯒꯤ ꯑꯉꯥꯡꯒꯤ ꯆꯥꯛꯎꯝꯕ ꯃꯇꯝꯁꯤꯗ ꯐ꯭ꯂꯦꯒ ꯄꯣꯁꯇ ꯍꯥꯏꯖꯅꯔꯤꯕ ꯐ꯭ꯂꯦꯒ ꯃꯌꯥꯝꯁꯦ ꯈꯔ ꯂꯩꯔꯒ ꯆꯥꯟꯗꯨꯋꯥꯏ ꯐꯤꯔꯥꯟ ꯑꯣꯏꯔꯛꯇꯧ ꯃꯥꯜꯂꯤ꯫ ꯑꯩꯈꯣꯏꯁꯦ ꯃꯁꯪꯒ ꯇꯥꯎꯅꯦ꯫ ꯅꯪ ꯑꯩꯈꯣꯏꯁꯤ ꯀꯅꯥ ꯀꯅꯥꯅꯣ ꯈꯪꯕ꯭ꯔꯥ? ꯍꯥ? ꯀꯅꯥꯅꯣ? ꯌꯦꯡꯉꯨ, ꯃꯥꯡꯗ ꯂꯦꯞꯄꯤꯕꯁꯤ ꯖꯖ ꯁꯥꯍꯦꯕ꯫ ꯃꯥꯅꯤ, ꯖꯖ ꯁꯥꯍꯦꯕꯅꯤ꯫ ꯑꯩꯅ ꯊꯤꯀꯥꯗꯥꯔ꯫ ꯊꯤꯀꯥꯗꯥꯔ ꯂꯥꯏꯕ꯫ ꯊꯤꯀꯥꯗꯥꯔ ꯂꯥꯏꯕ꯫ ꯑꯣ, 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 ꯅꯣꯏ ꯑꯩ ꯁꯥꯇ꯭ꯔ ꯉꯥꯛꯇꯅꯤ ꯑꯗꯨꯗꯤ꯫ ꯀꯔꯤ ꯅꯪꯕꯨ ꯑꯩꯒꯤ ꯀꯅꯥꯅꯣ ꯃꯁꯤ? ꯀꯔꯤ? ꯌꯥꯝ ꯊꯤꯅꯨ ꯃꯁꯤ꯫ ꯅꯠꯇꯦ, ꯑꯩꯁꯤ ꯅꯪꯒꯤ ꯁꯥꯇ꯭ꯔꯅꯦꯕ꯫ ꯊꯤꯀꯥꯗꯥꯔꯁꯤꯕꯨ ꯑꯣꯖꯥꯗ ꯇꯝꯗꯗꯅ ꯀꯥꯏ ꯇꯝꯒꯦ ꯅꯣꯏꯕꯣ? ꯍꯣꯏ, ꯑꯩ ꯅꯉꯣꯟꯗ ꯑꯝꯇ ꯇꯝꯈꯤꯗꯦꯀꯣ꯫ ꯍꯣꯏ, ꯑꯣꯖꯥꯅ ꯇꯝꯕꯤꯗꯕ ꯁꯤꯟꯐꯝ ꯑꯝꯇ ꯍꯥꯏꯔꯛꯑꯣ ꯄ꯭ꯔꯤꯊꯤꯕꯤꯗ꯫ ꯑꯣꯖꯥꯗꯒꯤ ꯇꯝꯗꯕ ꯁꯤꯟꯐꯝ ꯑꯝꯇ ꯍꯥꯏꯔꯛꯑꯣ꯫ ꯖꯖꯁꯨ ꯑꯣꯖꯥꯅ ꯇꯝꯕꯤꯕꯅꯤ, ꯊꯤꯀꯥꯁꯨ ꯑꯣꯖꯥꯅ ꯇꯝꯕꯤꯕꯅꯤ, MLAꯁꯨ ꯑꯣꯖꯥꯅ ꯇꯝꯕꯤꯕꯅꯤ꯫ ꯑꯣꯖꯥ, ꯑꯩꯉꯣꯟꯗ ꯑꯣꯖꯥ ꯀꯧ ꯈꯣꯏꯔꯝꯃꯨꯅꯦ꯫ ꯈꯣꯏꯔꯝꯃꯨ ꯀꯥꯏꯅ ꯍꯥꯏꯌꯦ ꯃꯁꯤ꯫ ꯃꯁꯤ ꯑꯣꯖꯥꯅꯤꯅꯦ, ꯑꯣꯖꯥ꯫ ꯉꯥꯏꯈꯣꯁꯦ, ꯑꯩ ꯋꯥ ꯍꯥꯏꯒꯦꯁꯦ꯫ ꯋꯥ ꯍꯥꯏꯒꯦ, ꯋꯥ ꯍꯥꯏꯒꯦ꯫ ꯃꯥꯁꯦ ꯑꯣꯖꯥ ꯃꯆꯥ ꯑꯃ ꯑꯣꯏꯕꯗꯨꯗꯅꯦ, ꯑꯉꯥꯡꯒꯅꯦ ꯁꯨꯝ ꯂꯣꯏꯅꯗꯨꯅ ꯂꯩꯕꯗꯨꯗꯅꯦ, ꯑꯩꯈꯣꯏ ꯃꯌꯥꯝꯁꯦ ꯑꯉꯥꯡ ꯑꯣꯏꯅꯅꯦ ꯎꯗ ꯇꯧꯔꯤꯅꯦ ꯃꯥ꯫ ꯆꯨꯝꯃꯦ, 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 ꯆꯨꯝꯃꯦ꯫ ꯅꯣꯏꯒꯤ ꯅꯀꯣꯛꯇꯣ ꯌꯧꯗꯕꯗꯨꯗ ꯑꯩꯅ ꯑꯉꯥꯡ ꯑꯣꯏꯅ ꯂꯣꯏ ꯎꯕꯅꯤ, ꯅꯣꯏ ꯁꯥꯎꯅꯨ꯫ ꯃꯁꯤ ꯕꯦꯔꯥ ꯌꯥꯝ ꯀꯥꯔꯅꯤ ꯃꯁꯤ꯫ ꯅꯣꯏꯅ ꯖꯖ ꯑꯣꯏꯖꯔꯒꯁꯨ ꯑꯉꯥꯡꯒꯤ ꯄꯨꯟꯁꯤꯗꯒꯤ ꯏꯔꯤꯠ ꯂꯤꯠꯊꯣꯛꯇ꯭ꯔꯤ, ꯑꯩ ꯈꯪꯉꯦꯀꯣ, ꯌꯥꯔꯦ꯫ ꯌꯥꯔꯦ ꯏꯕꯦꯝꯃ, ꯅꯣꯏ ꯃꯁꯛ ꯃꯟꯅ ꯈꯪꯕ ꯃꯤꯅꯦꯀꯣ, ꯌꯥꯔꯦ꯫ ꯖꯖ ꯁꯥꯍꯦꯕꯅ ꯑꯩꯉꯣꯟꯗ ꯀꯩꯗꯧꯕꯤꯒꯦ ꯍꯥꯏꯅꯣ? ꯊꯥꯅꯥ ꯀꯧꯔ ꯊꯥꯅꯤ, ꯑꯩꯁꯨ ꯁꯥꯇ꯭ꯔ ꯃꯌꯥꯝ ꯀꯧꯊꯣꯔꯒ ꯕꯟ ꯇꯧꯍꯟꯅꯤ, ꯆꯠꯄ ꯌꯥꯔꯣꯏ, ꯅꯪ ꯀꯩꯗꯧꯒꯦ ꯍꯥꯏꯅꯣ? ꯃꯁꯤ, ꯃꯁꯤ, ꯃꯁꯤ꯫ ꯃꯥꯏ ꯄꯋꯥꯔꯅꯦ, ꯋꯥ ꯉꯥꯡꯀꯥꯟꯗꯦ꯫ ꯑꯩ ꯃꯁꯛ ꯃꯨꯟꯅ ꯈꯪꯉꯦ, ꯅꯣꯏ ꯃꯁꯛ ꯃꯨꯟꯅ ꯈꯪꯉꯦ꯫ ꯑꯩꯕꯨ ꯖꯣꯕꯥ, ꯅꯣꯏ ꯃꯨꯟꯅ ꯃꯁꯛ ꯈꯪꯉꯣ, ꯃꯨꯟꯅ ꯃꯁꯛ ꯈꯪꯉꯣ, ꯋꯥ ꯂꯣꯏꯔꯦ꯫ ꯁꯦ, ꯅꯣꯏꯗꯤꯕ ꯑꯩꯅ ꯀꯩꯁꯨ ꯂꯩꯇꯅ ꯈꯜꯂꯤ꯫ ꯀꯔꯤꯑꯕ? ꯀꯩꯁꯨ ꯂꯩꯇꯅ ꯈꯜꯂꯤꯒꯁꯨ ꯍꯥꯏꯔꯤꯕꯁꯦ꯫ ꯃꯁꯤꯒꯤ ꯃꯤ ꯃꯆꯥꯁꯤꯅ ꯉꯥꯡꯉꯤ ꯇꯥꯕ ꯌꯥꯗ꯭ꯔꯦ꯫ ꯂꯩꯇꯕ ꯃꯥꯒꯤ꯫ ꯑꯁ, ꯅꯨꯡꯉꯥꯏꯇꯦ, ꯀꯥꯟꯗꯦꯁꯦ꯫ ꯃꯁꯤ ꯃꯤ ꯑꯆꯧꯕ ꯉꯥꯡꯉꯤ ꯑꯩ ꯑꯗꯨꯝ ꯈꯪꯉꯤꯗ꯫ ꯑꯁ꯫ ꯅꯣꯏ ꯑꯩꯅ ꯃꯁꯛ ꯌꯥꯝ ꯈꯪꯕ ꯃꯤꯅꯤꯀꯣ꯫ ꯑꯩ ꯔꯦꯁꯄꯦꯛ ꯌꯥꯝ ꯇꯧꯖꯔꯤ, ꯅꯣꯏ ꯃꯁꯛ ꯑꯩꯅ ꯃꯨꯟꯅ ꯈꯪꯖꯗꯅꯀꯣ꯫ ꯅꯣꯏꯁꯦ ꯀꯅꯥꯅꯣꯅ ꯊꯤꯖꯤꯜꯂꯨ ꯃꯇꯝꯗ ꯑꯩꯅ ꯌꯥꯝ ꯀꯤꯅꯤꯡꯉꯥꯏ ꯃꯤ ꯉꯥꯛꯇ ꯑꯣꯏꯔꯝꯃꯤ꯫ ꯃꯔꯥꯏꯕꯛ ꯊꯤꯔꯕꯤ, ꯂꯝꯗꯝꯁꯤꯗꯒꯤ ꯍꯧꯈꯤꯕꯤ, ꯉꯟꯇꯥꯅ ꯃꯌꯨꯝ ꯄꯥꯟꯊꯣꯛꯑꯒ ꯃꯄꯨꯔꯣꯏꯕꯅ ꯃꯤꯔꯥꯏꯕꯤꯅ ꯂꯩꯈꯤꯗ꯭ꯔꯕ, ꯃꯊꯟꯇ ꯂꯩꯍꯧꯔꯕ ꯂꯨꯈ꯭ꯔꯥꯕꯤ ꯊꯔꯣꯒꯤ ꯁꯦꯀꯨꯔꯤꯇꯤ ꯉꯥꯛꯇꯅꯤ꯫ ꯂꯥꯏꯕ, ꯂꯥꯏꯕ, ꯃꯥꯒ ꯃꯥꯟꯅꯔꯨꯅꯨ, ꯑꯉꯥꯎꯕꯅꯦ, ꯑꯉꯥꯎꯕ, ꯑꯉꯥꯎꯕ꯫ ꯃꯁꯤ ꯑꯉꯥꯎꯕꯅꯦ꯫ ꯃꯁꯤ ꯑꯉꯥꯎꯕꯅꯦ, ꯃꯥꯟꯅꯔꯨꯅꯨ, ꯃꯥꯟꯅꯔꯨꯅꯨ꯫ ꯃꯁꯤꯅ ꯉꯥꯡꯉꯤꯕ ꯋꯥꯉꯥꯡꯁꯤꯡꯁꯤ ꯄꯨꯔꯥ ꯂꯋꯥꯏ ꯃꯆꯥ ꯇꯥꯕ ꯋꯥꯉꯥꯡꯅꯤ꯫ ꯃꯁꯤ ꯑꯉꯥꯎꯕꯅꯦ, ꯃꯁꯤ꯫ ꯑꯦ, ꯖꯖ ꯁꯥꯍꯦꯕ, ꯑꯁꯤꯒꯨꯝꯕ ꯊꯥꯔꯠ ꯀ꯭ꯂꯥꯁꯁꯤꯡꯁꯤꯒ ꯃꯥꯟꯅꯔꯒ ꯋꯥ ꯉꯥꯡꯅꯕ ꯍꯧꯅꯗꯦꯁꯦ꯫ ꯑꯩꯈꯣꯏꯒꯤ ꯑꯃ ꯀꯔꯤ ꯀꯔꯤ ꯐꯔꯦ꯫ ꯑꯗꯨꯗꯤ ꯖꯖ ꯁꯥꯍꯦꯕ, ꯍꯧꯖꯤꯛꯇꯤ ꯃꯇꯝꯁꯨ ꯆꯥꯕ ꯌꯥꯔꯛꯑꯕꯅꯤꯅ ꯑꯩ ꯑꯩꯈꯣꯏ ꯒꯥꯔꯤꯗ ꯌꯥꯎꯔꯤꯁꯤꯡꯁꯦ ꯀꯩꯅꯣ ꯀꯩꯅꯣ ꯁꯤꯟꯖꯔꯒꯦꯀꯣ꯫ ꯖꯖ ꯁꯥꯍꯦꯕ, ꯆꯥꯛꯆꯥ ꯃꯥꯡꯒꯤꯗꯤ ꯑꯗꯨꯗꯤ ꯁ꯭ꯋꯥꯏꯗꯗꯤ ꯐꯪꯗꯧ ꯃꯥꯟꯗꯦ꯫ ꯑꯗꯣ ꯆꯥꯅ ꯊꯛꯅꯕ ꯑꯣꯏꯅ ꯁꯤꯟꯖꯔꯛꯑꯒꯦꯀꯣ꯫ ꯌꯥꯔꯦ꯫ ꯑꯦ, ꯌꯥꯔꯦ, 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 ꯌꯥꯔꯦ꯫ ꯑꯩꯈꯣꯏ ꯆꯥꯕ ꯂꯥꯛꯄ ꯅꯠꯇꯦ꯫ ꯑꯩꯈꯣꯏ ꯆꯥꯅꯕ ꯑꯥꯗꯒꯤ ꯂꯣꯏꯅ ꯐꯤꯠꯇ ꯄꯨꯔꯛꯑꯦ, ꯒꯥꯔꯤꯗ ꯌꯥꯎꯔꯤꯀꯣ꯫ ꯑꯗꯨꯗꯤ ꯖꯖ ꯁꯥꯍꯦꯕ, ꯑꯩ ꯃꯅꯨꯡꯗ ꯑꯗꯨꯝ ꯏꯕꯦꯝꯃ ꯊꯔꯣ, ꯑꯩꯈꯣꯏ ꯆꯥꯕ ꯊꯛꯄꯒꯤ ꯀꯩꯁꯨ ꯊꯣꯏꯅ ꯈꯟꯕꯤꯔꯨꯅꯨꯗ ꯀꯣ꯫ ꯉꯁꯤꯒꯤ ꯁꯦꯕꯥꯔꯤꯁꯦ ꯂꯤꯛꯂꯥꯒꯤ ꯁꯅꯥ ꯈꯨꯠꯇꯨꯅ ꯆꯥꯅ ꯊꯛꯅꯕ ꯑꯝꯇꯪ ꯄꯨꯊꯣꯛꯄꯤꯔꯗꯤ, ꯑꯩꯒꯤ ꯈꯨꯠꯅ ꯑꯃꯨꯛꯇꯪ ꯁꯦꯕꯥ ꯐꯪꯖꯔꯕꯗꯤ ꯉꯁꯤ ꯊꯥꯎꯒꯤ ꯃꯃꯜ ꯍꯟꯖꯜꯂꯦ꯫ ꯌꯥꯏꯌꯦ꯫ ꯌꯥꯏꯌꯦ, ꯏꯆꯦ ꯊꯔꯣ꯫ ꯍꯥꯏꯕꯗꯤ ꯄꯥꯠꯇ ꯁꯥꯠꯄ ꯊꯔꯣꯁꯤ ꯍꯦꯛꯇꯠꯂꯒ ꯒꯣꯕꯤꯟꯗꯗ ꯀꯠꯂꯕꯗꯤ ꯃꯍꯩ ꯐꯪꯉꯤꯀꯣ꯫ ꯍꯩꯃꯥ, ꯃꯁꯤ, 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 ꯃꯁꯤ꯫ ꯏꯆꯦ ꯊꯔꯣ, ꯀꯥꯎ ꯌꯥꯗꯦꯀꯣ꯫ ꯍꯣꯏ, ꯍꯣꯏ, ꯍꯣꯏ꯫ ꯃꯍꯩ ꯐꯪꯕꯗꯣ꯫ ꯍꯣꯏꯅꯦ, ꯍꯣꯏꯅꯦ꯫ ꯆꯪꯉꯝꯃꯣ, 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 ꯆꯪꯉꯝꯃꯣ꯫ ꯖꯖ ꯁꯥꯍꯦꯕ, ꯀꯔꯤꯝꯇ ꯈꯟꯕꯤꯔꯨꯅꯨ꯫ ꯑꯩ ꯂꯩꯔꯤꯌꯦ꯫ ꯏꯕꯦꯝꯃ ꯊꯔꯣ꯫ ꯑꯗꯨꯕꯨꯅꯦ, ꯑꯩ ꯏꯆꯥ ꯂꯤꯛꯂꯥꯁꯤꯅꯅꯦ, ꯃꯈꯨꯠꯅꯅꯦ ꯄꯨꯊꯣꯛꯍꯟꯖꯔꯛꯀꯦ, ꯀꯔꯤꯝꯇ ꯈꯜꯂꯨꯅꯣ꯫ ꯍꯥꯏꯁꯨ ꯍꯥꯏꯕꯅꯤ, ꯑꯩ ꯌꯥꯝꯅ ꯂꯥꯟꯕ ꯇꯥꯔꯒꯗ꯭ꯔꯥ? ꯂꯤꯛꯂꯥꯁꯦ ꯑꯩꯒꯤ ꯃꯅꯨꯡ ꯃꯇꯝ ꯆꯥꯗꯅ ꯂꯩꯈꯤꯗ꯭ꯔꯕꯤ ꯅꯨꯡꯁꯤꯒ ꯃꯁꯛ ꯆꯞ ꯃꯥꯟꯅꯩ꯫ ꯑꯩꯒꯤ ꯍꯥꯡꯂꯤꯕ ꯄꯨꯟꯁꯤ ꯑꯁꯤꯕꯨ ꯏꯕꯦꯝꯃ ꯊꯔꯣꯅ ꯑꯃꯨꯛꯇꯪ ꯂꯤꯛꯂꯥ ꯑꯁꯤꯕꯨ ꯁꯤꯟꯕꯤꯕ ꯇꯥꯔꯕꯗꯤ, ꯑꯩ ꯀꯩꯅꯣ ꯏꯕꯦꯝꯃ ꯊꯔꯣꯒꯤ ꯀꯩꯅꯣ ꯃꯇꯦꯡ ꯄꯥꯡꯉꯨ ꯄꯥꯡꯖꯒꯦ, ꯀꯩꯅꯣ ꯄꯩꯁꯥ ꯅꯨꯡꯁꯥ ꯍꯦꯛꯇ ꯍꯩꯊꯖꯒꯦ, ꯃꯁꯤꯃꯛꯇꯗꯤ ꯃꯇꯦꯡ ꯄꯥꯡꯕꯤꯕ ꯌꯥꯒꯗ꯭ꯔꯥ? ꯆꯥꯅ ꯊꯛꯅꯕꯗꯣ ꯇꯧꯔꯁꯤ, ꯂꯦꯛꯁꯜꯂꯁꯤ꯫ ꯌꯥꯔꯦ꯫ ꯆꯪꯉꯁꯤ ꯂꯥꯛꯑꯣ꯫ ꯂꯦꯛꯁꯜꯂꯁꯤ꯫ ꯆꯠꯂꯣ꯫ ꯅꯣꯡꯁꯤꯅ ꯐꯨꯗꯤꯠ ꯐꯨꯅ ꯆꯨꯔꯤꯕ, ꯑꯗꯨꯒ ꯃꯥꯅ ꯉꯔꯥꯡ ꯑꯍꯤꯡ ꯍꯟꯖꯤꯜꯂꯛꯇꯕ꯫ ꯃꯤꯅ ꯅꯤꯡꯈꯣꯡ ꯅꯤꯡꯈꯣꯡ ꯉꯥꯡꯅꯔꯤꯕꯁꯤꯡꯁꯤꯕꯨ ꯆꯨꯝꯕ ꯖꯥꯠꯂꯅꯦ? ꯄꯤꯛꯂꯤꯕ ꯑꯉꯥꯡ ꯑꯃ ꯂꯩꯍꯧꯔꯤ ꯍꯥꯏꯕꯁꯤ ꯃꯥ ꯀꯥꯎꯔꯕ ꯖꯥꯠꯂꯥ? ꯑꯩꯅ ꯃꯥꯕꯨ ꯌꯥꯝꯅ ꯂꯨꯅ ꯇꯧꯕꯁꯤꯗ ꯃꯥ ꯅꯥꯎ ꯌꯥꯝ ꯆꯥꯎꯔꯦꯅꯦ꯫ ꯃꯥꯅ ꯁꯨꯝ ꯇꯧꯔꯕꯅꯤꯅ ꯀꯅꯥꯅꯣ ꯒꯥꯔꯤ ꯑꯃ ꯊꯧꯖꯤꯜꯂꯛꯏꯗꯨꯅ? ꯑꯦ, ꯊꯤꯀꯥꯗꯥꯔ ꯂꯥꯏꯕꯅꯤꯅꯦ꯫ ꯊꯤꯀꯥꯗꯥꯔ ꯂꯥꯏꯕꯒ ꯉꯁꯤꯗꯤ ꯋꯥ ꯆꯞ ꯆꯥꯅ ꯉꯥꯡꯅ ꯇꯥꯔꯦ꯫ ꯑꯦ, ꯉꯥꯏꯈꯣ꯫ ꯅꯪ ꯀꯥꯏ ꯆꯠꯂꯨꯏ? ꯌꯨꯝ ꯄꯥꯜꯂꯕꯤ ꯅꯨꯄꯤ ꯑꯃꯅ ꯑꯍꯤꯡ ꯑꯃ ꯍꯟꯖꯤꯜꯂꯛꯇꯕ ꯍꯥꯏꯕꯁꯤ ꯑꯩꯈꯣꯏꯒꯤ ꯈꯨꯟꯅꯥꯏ ꯑꯁꯤꯒꯤ ꯆꯠꯅꯕꯤꯔꯥ? ꯏꯅꯦ ꯊꯔꯣꯅ ꯊꯕꯛ ꯑꯃ ꯆꯠꯂꯨꯁꯤ ꯍꯥꯏꯗꯨꯅ ꯆꯠꯃꯤꯟꯅꯔꯨꯕꯅꯤ꯫ ꯖꯖ ꯁꯥꯍꯦꯕꯀꯤ ꯃꯆꯥꯅꯨꯄꯤꯗꯣ ꯃꯁꯥ ꯉꯝꯗꯦ, ꯍꯣꯁꯄꯤꯇꯥꯜꯗ ꯄꯨꯈꯠꯇꯨꯅ ꯂꯥꯏꯀꯟꯅꯩ ꯍꯥꯏꯕꯗꯨꯗ ꯆꯠꯂꯨꯕꯅꯤ꯫ ꯑꯗꯨꯒꯤ ꯆꯦꯟꯊꯣꯛ ꯆꯦꯟꯁꯤꯟ ꯇꯧꯕꯗ ꯅꯣꯡ ꯑꯗꯨꯝ ꯉꯥꯟꯈ꯭ꯔ ꯃꯥꯜꯂꯦ꯫ ꯑꯣ, ꯅꯪꯒꯤ ꯄꯤꯕꯨꯛ ꯊꯣꯛꯀꯤ ꯅꯆꯥ ꯄꯤꯁꯛ ꯄꯤꯛꯄꯁꯤ ꯍꯨꯟꯗꯣꯛꯂꯝꯂꯒ ꯃꯤꯒꯤ ꯃꯆꯥ ꯑꯗꯨꯒꯤꯗꯃꯛꯇ ꯅꯪ ꯃꯃꯥ ꯁꯥꯔꯨꯔꯤꯕꯅꯤꯅꯦ꯫ ꯇꯥꯃꯣ! ꯑꯗꯨꯒ ꯅꯪꯅ ꯐꯣꯟ ꯁ꯭ꯋꯤꯆ ꯑꯣꯐ ꯊꯝꯃꯤꯕꯁꯤꯅ ꯀꯔꯤꯒꯤ? ꯕꯦꯇ꯭ꯔꯤ ꯂꯣ ꯑꯣꯏꯈꯤꯗꯨꯅ ꯁ꯭ꯋꯤꯆ ꯑꯣꯐ ꯇꯥꯈꯤꯕꯅꯤ꯫ ꯂꯤꯛꯂꯥ, ꯑꯩꯅ ꯄꯪꯂꯩ ꯃꯔꯩꯕꯁꯤꯗ ꯅꯪꯅ ꯑꯩꯁꯤ ꯀꯔꯤꯃꯠꯇ ꯈꯪꯗ ꯎꯗꯕ ꯃꯤꯁꯛ ꯑꯃ ꯑꯣꯏꯅ ꯈꯜꯂ ꯃꯥꯜꯂꯦꯅꯦ꯫ ꯇꯥꯃꯣꯅ ꯈꯜꯂꯤꯕꯗꯣ ꯌꯥꯝꯅ ꯑꯣꯟꯅꯔꯦ꯫ ꯑꯩꯗꯤ ꯑꯗꯨꯃꯥꯏꯅ ꯀꯔꯤꯝꯇ ꯈꯟꯖꯗꯦ꯫ ꯊꯥꯖꯗ꯭ꯔꯒ ꯏꯅꯦ ꯊꯔꯣꯗꯁꯨ ꯍꯪꯕꯤꯌꯨ꯫ ꯊꯔꯣ, ꯊꯔꯣ, ꯊꯔꯣ! ꯅꯪ ꯑꯩꯒꯤ ꯌꯨꯝꯕꯥꯟ ꯃꯔꯝ ꯑꯁꯤꯗ ꯍꯧꯖꯤꯛꯇꯤ ꯏꯅꯦ ꯊꯔꯣ ꯄꯨꯁꯤꯜꯂꯛꯀꯅꯨꯀꯣ꯫ ꯀꯩꯅꯣ ꯇꯥꯃꯣꯅ ꯍꯥꯏꯕꯤꯔꯤꯕꯗꯨꯕꯣ? ꯑꯩꯈꯣꯏꯅꯤꯅ ꯉꯁꯤ ꯃꯤꯌꯥꯝ ꯃꯔꯛꯁꯤꯗ ꯈꯔꯇꯪ ꯃꯔꯦꯛ ꯃꯍꯥꯎ ꯊꯣꯛꯅ ꯍꯤꯡꯕ ꯉꯝꯖꯔꯤꯕꯁꯦ ꯏꯅꯦ ꯊꯔꯣꯒꯤ ꯃꯄꯥꯜꯗꯒꯤꯅꯦ꯫ ꯀꯩꯅꯣ ꯈꯪꯗꯦꯕ꯫ ꯐꯔꯦ, ꯁꯥꯎꯔꯅꯨ꯫ ꯑꯩꯅ ꯃꯔꯨꯞ ꯑꯃ ꯌꯥꯎꯔꯤ ꯍꯥꯏꯕꯗꯣ, ꯑꯗꯨꯒꯤ ꯃꯔꯨꯞꯇꯣ ꯉꯔꯥꯡ ꯑꯩꯉꯣꯟꯗ ꯐꯥꯎꯋꯦ꯫ ꯃꯔꯨꯞ? ꯑꯗꯨꯒꯤ ꯁꯦꯜꯅꯤꯁꯦ꯫ ꯑꯃꯨꯛꯇ ꯄꯥꯏꯁꯤꯟꯕꯤꯌꯣ꯫ ꯃꯔꯨꯞ! ꯑꯍꯤꯡ ꯌꯥꯔꯦꯛꯂꯨꯔꯒ ꯐꯪꯂꯛꯄ ꯁꯦꯜ ꯑꯗꯣ ꯑꯩ ꯄꯥꯝꯂꯝꯒꯅꯤ ꯍꯥꯏꯅ ꯈꯟꯕ꯭ꯔꯥ? ꯅꯣꯡꯂꯤꯛꯅ ꯆꯣꯠꯂꯕ ꯅꯁꯥ ꯑꯗꯨ ꯉꯔꯥꯡ ꯑꯍꯤꯡꯒꯤ ꯃꯩꯁꯥ ꯍꯟꯗ꯭ꯔꯤ ꯅꯠꯇ꯭ꯔꯥ? ꯅꯣꯡꯌꯥꯏ! ꯀꯔꯤꯅꯣ ꯅꯪꯅ ꯑꯩꯒꯤ ꯏꯃꯧ ꯐꯨꯔꯤꯕꯗꯤ? ꯏꯅꯦ, ꯃꯥꯒꯤ ꯃꯄꯨꯔꯣꯏꯕꯅ ꯃꯥꯒꯤ ꯅꯨꯄꯤ ꯋꯥꯔꯛꯄ ꯃꯇꯝꯗ ꯏꯅꯦ ꯈꯣꯏ ꯌꯥꯎꯕꯤꯔꯛꯀꯅꯨ꯫ ꯀꯔꯤ? ꯂꯧꯕꯨꯛꯀꯤ ꯊꯔꯣꯏ ꯑꯍꯥꯟꯕ ꯅꯪ ꯃꯔꯨꯁꯨ ꯑꯩꯒꯤ ꯏꯃꯧ ꯐꯨꯕ ꯅꯠꯇꯦꯀ꯭ꯂꯥ? ꯅꯪꯗꯤ ꯑꯩꯒꯤ ꯏꯃꯧꯒ ꯊꯥꯛ ꯌꯥꯝꯅ ꯈꯦꯠꯅꯩ ꯈꯪꯉꯦꯗꯅ? ꯏꯅꯦ, ꯏꯅꯦꯅ ꯃꯤꯠꯅ ꯎꯔꯣꯏꯗꯕ ꯐꯛꯂꯥꯡ ꯃꯔꯨꯝꯗ ꯆꯠꯂꯤꯕ ꯂꯤꯆꯠ ꯁꯥꯖꯠꯁꯤꯡ ꯑꯗꯣ ꯑꯩ ꯈꯪꯂꯝꯃꯣꯏ ꯍꯥꯏꯅ ꯈꯟꯕ꯭ꯔꯥ? ꯆꯠꯈꯣ, ꯆꯠꯂꯣ! ꯆꯠꯀꯅꯤ꯫ ꯏꯅꯦꯅ ꯇꯥꯟꯗ꯭ꯔꯕꯁꯨ ꯑꯩ ꯁꯣꯏꯗꯅ ꯆꯠꯀꯅꯤ ꯃꯐꯝ ꯑꯁꯤꯗ ꯊꯥꯗꯣꯛꯇꯨꯅ꯫ ꯑꯩ ꯅꯈꯣꯏꯒꯤ ꯑꯔꯪ ꯑꯔꯥꯛ ꯑꯁꯤꯗ ꯑꯩ ꯍꯤꯡꯕ ꯄꯥꯝꯗ꯭ꯔꯦ꯫ ꯑꯩꯒꯤ ꯍꯧꯔꯛꯐꯝ ꯑꯣꯏꯔꯤꯕ ꯈꯨꯡꯒꯪ ꯑꯗꯨꯗ ꯑꯩ ꯁꯣꯏꯗꯅ ꯆꯠꯀꯅꯤ꯫ ꯑꯗꯨꯕꯨ ꯏꯅꯦ, ꯅꯪꯒꯤ ꯊꯃꯣꯏꯗꯤ ꯑꯩ ꯉꯛꯇꯕ ꯉꯝꯗꯦ꯫ ꯀꯔꯤ? ꯍꯦꯛ ꯅꯪꯅ ꯇꯧꯕ ꯉꯝꯕ ꯍꯥꯏꯕꯕꯨ ꯊꯤꯀꯥꯗꯥꯔ ꯂꯥꯏꯕꯒ ꯃꯋꯥ ꯃꯄꯨꯔꯣꯏꯕ ꯂꯩꯔꯕꯤ ꯅꯨꯄꯤ ꯑꯃꯒ ꯑꯍꯤꯡ ꯑꯃ ꯄꯥꯈꯣꯟ ꯊꯥꯕ ꯉꯝꯕꯅꯤꯀꯣ ꯏꯅꯦ ꯅꯪ꯫ ꯑꯩ ꯆꯠꯀꯅꯤ꯫ ꯑꯩꯒꯤ ꯄꯤꯛꯂꯤꯕ ꯏꯆꯥꯅꯨꯄꯥ ꯑꯁꯤ ꯄꯨꯗꯨꯅ ꯑꯩ ꯆꯠꯀꯅꯤ꯫ ꯆꯠꯈꯣ, ꯆꯠꯂꯣ! ꯍꯦ! ꯃꯊꯣꯡ ꯃꯔꯝ ꯈꯪꯗꯕ ꯅꯪꯒꯨꯝꯕꯅꯁꯨ ꯏꯆꯦ ꯊꯔꯣꯗ ꯍꯪꯒꯠꯅ ꯈꯨꯝꯕ ꯁꯥꯔꯤ꯫ ꯍꯦ! ꯅꯪ ꯑꯩꯈꯣꯏꯁꯤ ꯀꯅꯥ ꯀꯅꯥꯅꯣ ꯈꯪꯕ꯭ꯔꯥ? ꯍꯥ? ꯈꯪꯗ꯭ꯔꯒ ꯇꯥꯎꯔꯥ? ꯑꯩ ꯈꯪꯖꯩ꯫ ꯑꯗꯣꯝꯕꯨ ꯌꯥꯝ ꯃꯨꯟꯅ ꯈꯪꯖꯩ꯫ ꯏꯅꯦ ꯊꯔꯣꯒꯤ ꯐꯥꯁ ꯐꯨꯗ ꯑꯁꯤꯗ ꯂꯣꯏꯕ ꯍꯨꯏ ꯑꯃꯅꯤ ꯍꯥꯏꯕꯁꯤ ꯌꯥꯝ ꯃꯨꯟꯅ ꯈꯪꯖꯩ꯫ ꯑꯩꯕꯨ ꯍꯨꯏ? ꯍꯥ? ꯑꯩꯕꯨ ꯍꯨꯏ? ꯑꯩꯕꯨ ꯍꯨꯏ? ꯆꯠꯂꯣ! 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 ꯃꯁꯤ ꯌꯦꯡꯉꯨꯅꯦ, ꯃꯁꯤ꯫ ꯀꯌꯥ? ꯊꯥꯗꯣꯛ! ꯊꯥꯗꯣꯛ! ꯉꯥꯛꯄꯤꯌꯨ ꯇꯥꯃꯣ꯫ ꯃꯥꯗꯤ ꯀꯔꯤꯁꯨ ꯈꯪꯖꯗꯕꯅꯤ ꯇꯥꯃꯣ꯫ ꯂꯤꯛꯂꯥ, ꯃꯐꯝ ꯑꯁꯤ ꯊꯥꯗꯣꯛꯇꯨꯅ ꯆꯠꯂꯁꯤ꯫ ꯑꯩ ꯃꯐꯝ ꯑꯁꯤꯗꯅꯦ ꯃꯤꯀꯨꯞ ꯑꯃ ꯐꯥꯎꯕ ꯂꯩꯅꯤꯡꯗ꯭ꯔꯦ꯫ ꯑꯁ, ꯑꯁ꯫ ꯂꯤꯛꯂꯥ, ꯂꯥꯎ, ꯁꯦ, ꯁꯦ, ꯂꯥꯎ꯫ ꯁ꯭ꯋꯥꯏ ꯆꯠꯂꯣ꯫ ꯆꯠꯈꯤꯕ ꯌꯥꯔꯣꯏꯌꯦ꯫ ꯏꯅꯦ, ꯏꯅꯦ, ꯃꯗꯨꯒꯨꯝꯕ ꯃꯤꯑꯣꯏꯕꯅ ꯆꯠꯂꯣꯏꯗꯕ ꯂꯤꯆꯠ ꯁꯥꯖꯠ ꯑꯗꯣ ꯃꯗꯨꯗꯗꯤ ꯇꯧꯕꯤꯒꯅꯨ꯫ ꯏꯕꯥꯅꯤ ꯌꯥꯝ ꯅꯨꯡꯁꯤ ꯆꯥꯟꯅꯅ ꯂꯩꯖꯕꯅꯤ꯫ ꯑꯩ ꯏꯃꯥꯕꯨ ꯄꯨꯗꯨꯅ ꯆꯠꯈ꯭ꯔꯒꯦ꯫ ꯂꯥꯎ, ꯂꯤꯛꯂꯥ, ꯂꯥꯎ, ꯆꯠꯁꯤ ꯂꯥꯎ, ꯆꯠꯁꯤ ꯂꯥꯎ, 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 ꯆꯠꯁꯤ ꯂꯥꯎ꯫ ꯑꯣ, ꯅꯪꯁꯨ ꯄꯨꯛꯆꯦꯜ ꯑꯣꯜꯂꯕ? ꯃꯐꯝ ꯑꯁꯤꯗ ꯅꯪꯕꯨ ꯂꯨꯅ ꯇꯧꯕꯅꯦ ꯍꯥꯏꯅ, ꯅꯨꯡꯁꯤꯕꯅꯦ ꯍꯥꯏꯅ ꯈꯜꯂꯤꯕ ꯃꯤꯁꯛꯁꯤꯡ ꯑꯁꯦ ꯅꯪꯕꯨ ꯅꯨꯡꯁꯤꯕ ꯅꯠꯇꯦ, ꯂꯤꯛꯂꯥ꯫ ꯅꯪꯕꯨ ꯍꯛꯆꯥꯡ ꯑꯗꯣ ꯃꯆꯦꯠ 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 ꯆꯥꯒꯗꯕꯒꯤ ꯆꯔꯥꯝꯅꯔꯕ ꯂꯪꯖꯥ ꯉꯥꯛꯇꯅꯤ꯫ ꯂꯥꯎ, ꯑꯩꯅ ꯍꯥꯏꯔꯤꯁꯦ ꯌꯥꯎ꯫ ꯆꯠꯁꯤ ꯂꯥꯎ, ꯈꯨꯡꯒꯪꯁꯤꯗ ꯆꯠꯁꯤ ꯂꯥꯎ꯫ ꯅꯦ, ꯐꯔꯦ꯫ ꯅꯪꯅ ꯆꯠꯁꯤ ꯌꯥꯗ꯭ꯔꯕꯅꯤꯅ ꯑꯩꯗꯤ ꯄꯤꯛꯂꯤꯕ ꯏꯆꯥꯅꯨꯄꯥ ꯑꯁꯤꯒ ꯑꯩꯒꯤ ꯇꯥꯝꯍꯧꯔꯕ ꯈꯨꯡꯒꯪ ꯑꯗꯨꯗ ꯆꯠꯀꯅꯤ꯫ ꯅꯈꯣꯏꯒꯤ ꯑꯔꯪ ꯑꯔꯥꯛ ꯑꯁꯤꯗ ꯑꯩ ꯂꯩꯕ ꯄꯥꯝꯗ꯭ꯔꯦ꯫ ꯏꯅꯦ, ꯅꯪꯒꯤ ꯊꯃꯣꯏ꯫ ꯀꯥꯏꯗꯅꯣ ꯅꯪꯕꯣ? ꯆꯠꯀꯦ, ꯆꯠꯆꯖꯔꯣ꯫ ꯋꯥ ꯌꯥꯝ ꯁꯪꯂꯕꯅꯦ꯫ ꯅꯪ ꯍꯧꯖꯤꯛꯇꯤꯅꯦ ꯃꯍꯥꯔꯥꯅꯤ ꯑꯣꯏꯔꯗꯧꯔꯕꯅꯦ, ꯈꯪꯉꯦꯗꯅ꯫ ꯅꯈꯣꯏꯅ ꯇꯧꯕ ꯊꯕꯛ ꯈꯨꯗꯤꯡꯃꯛ ꯑꯩꯅ ꯉꯔꯥꯡꯅ ꯗꯗꯥ ꯅꯣꯡꯌꯥꯏꯗ ꯂꯣꯏꯅ ꯍꯥꯏꯈ꯭ꯔꯕꯅꯦ꯫ ꯀꯔꯤ? ꯅꯪ ꯃꯐꯝ ꯑꯁꯤꯗ? ꯅꯪ ꯋꯥ ꯉꯥꯡꯀꯅꯨ꯫ ꯀꯔꯤꯒꯤꯔꯥ? ꯑꯩꯅ ꯐꯣꯟ ꯍꯟꯅ ꯍꯟꯅ ꯇꯧꯔ ꯐꯥꯎ ꯅꯪꯅ ꯑꯩꯒꯤ ꯅꯥꯛꯇ ꯀꯔꯤꯒꯤ ꯂꯥꯛꯇꯕ꯭ꯔꯥ? ꯂꯤꯂꯤ꯫ ꯅꯪꯗꯤ ꯅꯨꯄꯤꯒꯤ ꯄꯨꯟꯁꯤꯕꯨ ꯂꯨꯛꯃꯥꯏꯗ ꯍꯥꯞꯇꯨꯅ ꯌꯣꯟꯕ ꯅꯪ ꯁꯥꯗꯒꯤꯁꯨ ꯍꯦꯟꯅ ꯇꯨꯀꯠꯆꯩ꯫ ꯂꯤꯂꯤ! ꯐꯨꯋꯣ! ꯅꯈꯨꯠꯁꯤꯅ ꯐꯨꯗꯨꯅ ꯑꯩꯕꯨ ꯍꯥꯠꯂꯣ꯫ ꯀꯔꯤꯒꯤꯔꯥ? ꯑꯩꯅ ꯍꯟꯅ ꯍꯟꯅ ꯀꯧꯔ ꯐꯥꯎꯕ ꯅꯪꯅ ꯑꯩꯒꯤ ꯅꯥꯛꯇ ꯀꯔꯤꯒꯤ ꯂꯥꯛꯇꯕ꯭ꯔꯥ? ꯂꯤꯂꯤ, ꯁꯦ, ꯅꯪ ꯁꯥꯎꯔꯅꯨꯕ꯫ ꯑꯩꯁꯦ ꯊꯕꯛ ꯌꯥꯝ ꯆꯤꯟꯕꯅ ꯇꯧꯕꯅꯦ꯫ ꯁꯦ, ꯑꯩ ꯅꯪꯕꯨ ꯊꯃꯣꯏ ꯁꯦꯡꯅ ꯅꯨꯡꯁꯤꯕ꯫ ꯁꯦ, ꯑꯩ ꯉꯁꯤ ꯔꯤꯌꯦꯜ꯫ ꯌꯨꯝꯗ ꯍꯜꯂꯣꯏ꯫ ꯀꯩꯅꯣ? ꯁꯤꯔꯕꯁꯨ ꯃꯐꯝ ꯑꯁꯤꯗ ꯁꯤꯒꯅꯤꯌꯦ꯫ ꯂꯤꯂꯤ, ꯁꯦ, ꯅꯪ ꯁꯥꯎꯒꯅꯨ꯫ ꯅꯪꯒꯤ ꯐꯠꯇꯕ ꯄꯨꯝꯅꯃꯛ ꯃꯤꯄꯨꯝ ꯈꯨꯗꯤꯡꯃꯛꯇ ꯂꯣꯏꯅ ꯍꯥꯏꯒꯅꯤ꯫ ꯂꯤꯂꯤ, ꯇꯧꯒꯅꯨ꯫ ꯇꯧꯒꯅꯨ꯫ ꯂꯤꯂꯤ, ꯇꯧꯒꯅꯨ꯫ ꯁꯦ, ꯅꯪ ꯁꯥꯎꯔꯅꯨ꯫ ꯑꯣ, ꯐꯥꯁ ꯐꯨꯗ ꯑꯁꯤꯗ ꯂꯩꯕꯤ ꯅꯨꯄꯤꯁꯤꯅ ꯃꯔꯝ ꯑꯣꯏꯗꯨꯅ ꯅꯪ ꯑꯩꯅ ꯀꯧꯕꯗ ꯂꯥꯛꯇꯕ ꯅꯠꯇ꯭ꯔꯣ? ꯃꯍꯥꯛꯁꯨ ꯅꯨꯄꯤꯅꯦ, ꯑꯩꯁꯨ ꯅꯨꯄꯤꯅꯦ꯫ ꯌꯥꯔꯦ, ꯌꯥꯔꯦ꯫ ꯅꯪ ꯅꯨꯄꯥ ꯑꯅꯤ ꯃꯁꯤꯡ ꯊꯤꯔꯦ꯫ ꯂꯥꯏꯕ, ꯊꯔꯣ꯫ ꯁꯥꯍꯦꯕ꯫ ꯀꯩꯗꯧꯅꯔꯦ? ꯍꯥ? ꯍꯩ, ꯀꯩꯗꯧꯅꯔꯒꯦ ꯋꯥꯅꯤ? ꯖꯖ ꯁꯥꯍꯦꯕ, ꯁꯣꯏꯕꯗꯒꯤ ꯏꯟꯅ ꯂꯥꯛꯅꯕꯗ ꯃꯍꯥꯛ ꯂꯩꯈꯤꯗ꯭ꯔꯦ꯫ ꯂꯥꯏꯕ, ꯂꯩꯔꯤꯕ ꯐꯤꯕꯝ ꯑꯁꯤ ꯌꯥꯝ ꯂꯨꯔꯤꯀꯣ꯫ ꯖꯖ ꯁꯥꯍꯦꯕ꯫ ꯖꯖ ꯁꯥꯍꯦꯕ, ꯑꯩꯒꯤ ꯐꯥꯁ ꯐꯨꯗ ꯑꯁꯤ ꯈꯜꯂꯒ ꯖꯖ ꯁꯥꯍꯦꯕꯅꯅꯦ ꯋꯥꯈꯜ ꯑꯃꯇ ꯄꯨꯊꯣꯛꯄꯤꯌꯨ꯫ ꯅꯠꯇ꯭ꯔꯕꯗꯤ ꯑꯩꯈꯣꯏ ꯑꯍꯜ ꯊꯛ ꯑꯁꯤꯗ ꯖꯦꯜ ꯌꯧꯕ ꯇꯥꯔꯦ, ꯖꯖ ꯁꯥꯍꯦꯕ꯫ ꯃꯁꯤꯗꯤ ꯀꯦꯁꯀꯤ ꯑꯣꯏꯕ ꯋꯥꯐꯝꯅꯤ꯫ ꯄꯥꯛ ꯍꯦꯛ ꯂꯣꯏꯁꯤꯟꯕ ꯌꯥꯒꯗꯧꯕ ꯅꯠꯇꯦ꯫ ꯀꯔꯤꯒꯨꯝꯕ ꯆꯦꯟꯅꯔꯕꯗꯤ ꯑꯩꯈꯣꯏ ꯄꯨꯝꯅꯃꯛ ꯅꯣꯡꯃꯗꯤ ꯁꯣꯏꯗꯅ ꯑꯩꯈꯣꯏ ꯈꯨꯗꯣꯡꯊꯤꯕ ꯇꯥꯒꯅꯤꯅꯦ꯫ ꯆꯨꯝꯃꯤ, ꯖꯖ ꯁꯥꯍꯦꯕ꯫ ꯑꯗꯨꯗꯤ ꯐꯔꯦ, ꯑꯩ ꯄꯨꯝꯅꯃꯛ ꯐꯅꯕ ꯁꯤꯜꯂꯒꯦꯀꯣ꯫ ꯇꯧꯕꯇꯕꯨ ꯑꯁꯤꯕ ꯍꯛꯆꯥꯡ ꯑꯁꯦ ꯃꯤ ꯀꯅꯥꯝꯇ ꯎꯍꯟꯗꯅ ꯀꯗꯥꯏꯗꯅꯣ ꯂꯪꯁꯤꯈ꯭ꯔꯣ ꯀꯣ꯫ ꯅꯈꯣꯏ ꯃꯌꯥꯝꯗꯤ ꯑꯩꯒꯤ ꯆꯦꯝꯕꯔꯗ ꯂꯥꯛꯄꯤꯌꯨꯀꯣ꯫ ꯍꯣꯏ, ꯍꯣꯏ, ꯖꯖ ꯁꯥꯍꯦꯕ꯫ ꯇꯉꯥꯏ ꯐꯗꯅ ꯂꯤꯛꯂꯥꯁꯨ ꯌꯥꯎꯍꯟꯕꯤꯔꯛꯎꯀꯣ꯫ ꯌꯥꯎꯍꯟꯖꯔꯒꯦ꯫ ꯂꯥꯏꯕ, ꯑꯗꯨꯗꯤ ꯑꯩꯈꯣꯏ ꯍꯧꯖꯤꯛ ꯀꯃꯥꯏ ꯇꯧꯁꯤꯒꯦ? ꯍꯥ? ꯀꯃꯥꯏ ꯇꯧꯁꯤꯒꯦ? ꯍꯦ, ꯅꯨꯡꯉꯥꯏ! ꯅꯨꯡꯉꯥꯏ, ꯅꯪ ꯀꯥꯏ ꯂꯩ? ꯅꯨꯡꯉꯥꯏ, ꯀꯥꯏ ꯂꯩ? ꯀꯔꯤꯅꯣ ꯃꯥꯅ ꯇꯨꯃꯤꯟꯅ ꯃꯥꯁꯨ ꯋꯥꯐꯝꯁꯤ ꯃꯥꯁꯨ ꯈꯪꯗꯅ ꯂꯣꯠꯈ꯭ꯔꯕ ꯖꯥꯠꯂꯥ? ꯈꯕꯔꯗ ꯌꯥꯎꯔꯤꯗꯨ ꯆꯨꯝꯃꯤꯕ꯭ꯔꯥ ꯁꯤꯕꯨ? ꯅꯣꯡꯌꯥꯏꯅ ꯂꯤꯛꯂꯥꯕꯨ ꯍꯥꯠꯂꯦꯅ ꯈꯕꯔꯗ ꯌꯥꯎꯔꯤ꯫ ꯂꯩꯀꯥꯏ ꯃꯌꯥꯝꯅ ꯉꯥꯡꯅꯔꯤ ꯃꯌꯥꯝꯗꯨ ꯃꯥꯗꯤ ꯀꯔꯤꯝꯇ ꯇꯥꯗꯕ ꯖꯥꯠꯂꯥ ꯇꯧꯔꯤꯁꯤꯕꯣ? ꯅꯣꯡꯌꯥꯏ, ꯍꯦ ꯅꯣꯡꯌꯥꯏ, ꯅꯪ ꯂꯣꯠꯂꯁꯨ ꯑꯩ ꯂꯩꯔꯤꯉꯩꯗ ꯊꯣꯛꯂꯛꯎ ꯂꯥꯎꯅꯦ, ꯅꯪ ꯁꯣꯏꯗꯕꯤ ꯁꯤꯕ ꯇꯥꯔꯦꯅꯦ, ꯂꯣꯠꯀꯅꯨꯅꯦ꯫ ꯅꯣꯡꯌꯥꯏ, ꯅꯣꯡꯌꯥꯏ, ꯅꯣꯡꯌꯥꯏ ꯀꯥꯏ ꯂꯩ? ꯅꯪ ꯀꯥꯏ ꯂꯩ? ꯀꯔꯤꯅꯣꯅꯦ ꯍꯥꯏ ꯋꯥꯁꯤꯕꯣ? ꯅꯣꯡꯌꯥꯏꯃꯛꯅ ꯉꯔꯥꯡꯁꯨ ꯑꯉꯥꯡ ꯃꯁꯥ ꯉꯝꯗꯦꯗꯅ ꯏꯕꯥꯅꯤ ꯆꯕꯣꯟ ꯊꯤꯗꯅ ꯆꯕꯣꯟ ꯄꯤꯊꯛꯃꯤꯟꯅꯔꯤ꯫ ꯁꯪꯒꯣꯝ ꯑꯝꯇ ꯂꯩꯒꯦ ꯇꯧꯕꯗ ꯗꯨꯀꯥꯟ ꯈꯨꯗꯤꯡꯃꯛ ꯊꯣꯡ ꯂꯣꯟꯈ꯭ꯔꯦ꯫ ꯑꯗꯨꯅ ꯁꯨꯛ ꯋꯥꯅ ꯂꯩꯔꯤꯁꯤꯕꯨ ꯃꯥꯅ ꯀꯔꯝꯕ ꯃꯇꯝꯗ ꯆꯠꯂꯒ ꯃꯥꯅ ꯂꯤꯛꯂꯥ ꯍꯥꯠꯂꯨꯔꯤꯅꯣꯅꯦ? ꯏꯝꯐꯥꯜꯗ ꯐꯥꯁ ꯐꯨꯗꯇ ꯂꯩꯔꯤꯕ ꯅꯨꯄꯤꯗꯨ ꯃꯥꯅ ꯍꯥꯠꯂꯦ ꯍꯥꯏꯅ ꯍꯥꯏꯁꯤꯕꯣ? ꯑꯁ, ꯃꯤꯔꯤꯛ ꯄꯤꯗꯤ ꯃꯩꯖꯥꯎꯕꯤ ꯁꯣꯏꯅ ꯍꯧꯗꯣꯔꯤ ꯇꯧꯔꯤꯁꯤꯗꯤ꯫ ꯑꯁ, ꯃꯈꯥꯔꯣꯝꯒꯤ ꯀ꯭ꯂꯕꯇꯁꯨ, ꯑꯋꯥꯡꯂꯣꯝꯒꯤ ꯀ꯭ꯂꯕꯇꯁꯨ, ꯃꯩꯔꯥ ꯄꯥꯏꯕꯤꯗꯁꯨ ꯃꯥꯕꯨ ꯍꯥꯠꯀꯅꯤ ꯍꯥꯏꯅ ꯄꯔꯥ ꯂꯥꯎꯅ ꯍꯧꯔꯦ꯫ ꯄꯨꯂꯤꯁꯇ ꯊꯥꯅꯥꯗ ꯑꯃꯨꯛꯇꯪ ꯄꯤꯍꯧꯕꯅ ꯐꯗꯣꯔꯤꯕ꯭ꯔꯥ? ꯍꯦ! ꯃꯌꯥꯝ ꯄꯨꯝꯅꯃꯛ! ꯑꯗꯨ ꯂꯩꯌꯨ, ꯇꯨꯃꯤꯟ ꯂꯩꯌꯨ! ꯃꯁꯤ ꯅꯨꯄꯤ ꯍꯥꯠꯄ ꯅꯨꯄꯥꯁꯦ ꯑꯩ ꯅꯥꯛꯇ ꯄꯨꯂꯤꯁ ꯂꯥꯛꯇ꯭ꯔꯀꯥꯟꯗ ꯍꯥꯠꯇꯣꯛꯑꯝ ꯌꯥꯗ꯭ꯔꯣ? ꯍꯥ? ꯅꯣꯏ ꯃꯌꯥꯝ ꯊꯣꯛꯄ ꯂꯣꯏꯁꯤꯜꯂꯝ ꯌꯥꯗ꯭ꯔꯣ? ꯑꯩ ꯂꯥꯛꯑꯗꯤ ꯇꯨꯃꯤꯟ ꯂꯩꯔꯣ꯫ ꯄꯨꯂꯤꯁ ꯂꯥꯛꯑꯗꯤ ꯀꯜꯂꯤ ꯅꯣꯏ ꯈꯪꯉꯦꯅꯦ꯫ ꯚꯥꯞ ꯇꯥꯏꯅꯦꯀꯣ? ꯍꯦ, ꯏꯕꯨꯡꯉꯣ ꯇꯣꯝꯕ, ꯐꯔꯁꯨ ꯐꯠꯇ꯭ꯔꯁꯨꯅꯦ, ꯅꯌꯥꯝꯕꯅꯤꯀꯣ꯫ ꯅꯣꯏ ꯂꯩꯀꯥꯏꯒꯤ ꯃꯤ ꯉꯥꯛꯇꯅꯦ, ꯑꯝꯇ ꯉꯥꯏꯈꯣ, ꯋꯥꯔꯤꯁꯦ꯫ ꯍꯦ, ꯇꯨꯃꯤꯟ ꯂꯩ! ꯍꯦ! ꯀꯩꯒꯤꯅꯣ ꯅꯪꯒꯤ ꯅꯨꯄꯤꯕꯨ ꯅꯁꯥꯃꯛꯅ ꯍꯥꯠꯂꯤꯁꯤ ꯀꯔꯤꯒꯤꯅꯣ? ꯍꯥ? ꯀꯩꯅꯣ ꯍꯥꯏꯁꯦ? ꯀꯩꯅꯣ ꯍꯥꯏꯁꯦ? ꯃꯥꯒꯤ ꯅꯨꯄꯤ ꯂꯤꯛꯂꯥꯕꯨ ꯃꯥ ꯃꯁꯥꯃꯛꯅ ꯍꯥꯠꯂꯦꯅ ꯂꯩꯕꯥꯛ ꯃꯤꯌꯥꯝ ꯍꯧꯔꯤꯁꯤ ꯇꯥꯗ꯭ꯔꯣ? ꯅꯠꯇꯦ꯫ ꯈꯕꯔꯁꯤ ꯌꯥꯎꯔꯤꯁꯤ ꯎꯗ꯭ꯔꯣ? ꯅꯠꯇꯦ꯫ ꯃꯥꯅ ꯍꯥꯠꯀꯗꯧꯔꯤꯁꯦ ꯀꯔꯝꯕ ꯃꯇꯝꯗ ꯍꯥꯠꯂꯤꯅꯣ? ꯃꯥꯗꯤ ꯅꯨꯡꯗꯥꯡ ꯆꯨꯞꯄ ꯂꯩꯔꯤꯅꯤ꯫ ꯑꯗꯨ ꯀꯔꯝꯕ ꯃꯇꯝꯗ ꯍꯥꯠꯂꯤꯅꯣ? ꯃꯁꯤ ꯍꯥꯏꯕ ꯈꯪꯗ꯭ꯔꯦ꯫ ꯐꯥꯕꯤꯅꯕ ꯊꯔꯣꯒꯤ ꯔꯦꯁꯇꯨꯔꯦꯟꯠꯇꯒꯤ ꯅꯨꯄꯤꯗꯣ ꯄꯨꯊꯣꯛꯈ꯭ꯔꯒ ꯃꯄꯥꯟꯗ ꯍꯥꯠꯂꯦ ꯍꯥꯏꯔꯤꯁꯤꯗꯤ꯫ ꯍꯥ? ꯁꯦ, ꯁꯦ, ꯁꯦ꯫ ꯃꯥꯅ ꯍꯥꯏꯕꯗꯗꯤ ꯊꯔꯣꯒꯤ ꯔꯦꯁꯇꯨꯔꯦꯟꯠꯇꯒꯤ ꯊꯣꯔꯛꯄꯗꯤ ꯃꯥꯗꯤ ꯅꯤꯅꯤ ꯍꯨꯝꯅꯤ ꯁꯨꯔꯦ꯫ ꯑꯗꯨ ꯀꯔꯝꯕ ꯃꯇꯝꯗ ꯃꯥꯅ ꯍꯥꯠꯂꯨꯗꯣꯏꯅꯣ? ꯃꯥꯗꯤ ꯃꯆꯥ ꯉꯝꯗꯦꯗꯅ ꯉꯔꯥꯡ ꯅꯍꯥꯟꯗꯒꯤ ꯑꯉꯥꯡ ꯁꯦꯟꯅꯗꯅ ꯂꯩꯖꯔꯤꯕꯅꯤ ꯁꯥꯔ꯫ ꯑꯦ, ꯑꯣꯏꯒꯦ ꯑꯣꯏꯔꯣꯏ ꯇꯣ꯫ ꯃꯤꯗꯤꯌꯥꯁꯦ ꯁꯥꯈꯤꯅꯤ꯫ ꯍꯧꯖꯤꯛ ꯃꯤꯅꯝ ꯌꯥꯕ꯭ꯔꯣ ꯁꯦ? ꯍꯥ? ꯃꯤꯅꯝ ꯌꯥꯕ꯭ꯔꯣ? ꯑꯗꯣ ꯁꯥꯕꯅꯅꯦ, ꯃꯌꯥꯝꯁꯤꯗꯒꯤ ꯈꯔ ꯀꯟꯇ꯭ꯔꯣꯜ ꯇꯧꯕꯤꯔꯣ꯫ ꯈꯨꯡꯒꯪꯁꯤꯒꯤ ꯅꯥꯇꯩ ꯆꯥꯗꯕ ꯄꯥꯈꯪ ꯃꯌꯥꯝ, ꯑꯍꯜ ꯃꯌꯥꯝꯁꯤꯗꯒꯤꯅꯦ, ꯑꯃꯨꯛꯇ ꯀꯟꯕꯤꯔꯣ꯫ ꯌꯥꯔꯒꯅ ꯑꯃꯨꯛꯇ ꯄꯨꯕꯤꯔꯣ꯫ ꯅꯠꯇꯦ, ꯁꯥꯔ꯫ ꯀꯔꯤꯒꯤꯅꯣ ꯅꯣꯏꯅ ꯂꯩꯕꯥꯛꯁꯦ ꯑꯁꯨꯝ ꯏꯔꯥꯡ ꯍꯧꯍꯜꯂꯤꯁꯤ ꯀꯔꯤꯒꯤꯅꯣ, ꯍꯥ? ꯅꯁꯥꯒꯤ ꯅꯨꯄꯤꯃꯛꯄꯨ ꯅꯠꯇꯦ꯫ ꯇꯁꯦꯡꯅ ꯈꯪꯗꯦ꯫ ꯃꯥꯁꯦ ꯍꯥꯠꯂꯤ ꯅꯠꯇ꯭ꯔꯒ ꯍꯥꯠꯇꯦꯁꯦ ꯐꯖꯅ ꯋꯥꯌꯦꯜꯂ ꯃꯇꯨꯡꯗꯅꯦ ꯃꯥ ꯐꯥꯕ ꯅꯠꯇ꯭ꯔ ꯐꯨꯕꯤꯕ ꯃꯔꯥꯜ ꯂꯩꯕ ꯊꯝꯕꯤꯌꯨ꯫ ꯃꯁꯦ ꯁꯥꯈꯤ ꯌꯥꯎꯗꯕ ꯊꯕꯛꯇꯅꯦ꯫ ꯍꯦ, ꯁꯥꯈꯤꯕꯨ ꯃꯁꯤ ꯁꯥꯈꯤꯅꯤ꯫ ꯃꯁꯤ ꯁꯥꯈꯤ ꯃꯌꯥꯝ ꯆꯣꯡꯊꯣꯔꯛꯑꯕꯅꯤꯅ꯫ ꯁꯥꯈꯤ, ꯁꯥꯈꯤ꯫ ꯁꯥꯈꯤ ꯑꯩ ꯂꯩ꯫ ꯑꯩ ꯂꯩꯌꯦ꯫ ꯊꯔꯣ꯫ ꯁꯥꯈꯤ ꯑꯩ ꯂꯩꯌꯦ꯫ ꯊꯔꯣ꯫ ꯑꯩꯒꯤ ꯏꯃꯥꯃꯛꯇꯗꯅꯦ ꯃꯥꯅ ꯑꯩꯒꯤ ꯏꯃꯧ ꯅꯨꯄꯤꯗꯨ ꯐꯨꯔ ꯐꯨꯔ ꯄꯨꯈꯤꯕꯗꯣ꯫ ꯑꯩꯒꯤ ꯏꯃꯧꯗꯨꯅꯅꯦ ꯆꯠꯅꯤꯡꯗ ꯆꯠꯅꯤꯡ ꯆꯠꯈꯤꯕꯗꯣ꯫ ꯏꯃꯤꯠꯁꯤꯗ ꯁꯪꯖꯥꯡ ꯎꯗꯅ ꯂꯩꯔꯤꯕꯅꯦ ꯑꯩ꯫ ꯑꯗꯨꯒ ꯑꯩꯒꯤ ꯏꯃꯧ ꯅꯨꯄꯤꯗꯣ ꯃꯥꯅ ꯂꯝꯍꯥꯡꯗ ꯃꯈꯧꯔꯤ ꯃꯦꯠꯈꯥꯏꯔꯒ ꯃꯃꯥꯏꯗ ꯕꯨ ꯂꯩ ꯀꯥꯞꯁꯤꯜꯂꯒ ꯍꯥꯠꯇꯣꯛꯈꯤꯕꯅꯦ꯫ ꯀꯔꯤ? ꯃꯁꯦ ꯃꯤ ꯌꯥꯝ ꯐꯠꯇꯕꯅꯦ, ꯃꯁꯦ ꯃꯤ ꯌꯥꯝ ꯐꯠꯇꯕꯅꯦ꯫ ꯏꯅꯦꯒꯤ ꯏꯕꯦꯝꯃ! ꯏꯅꯦꯅ ꯅꯪꯕꯨ ꯈꯥꯝꯕ ꯉꯝꯍꯧꯗ꯭ꯔꯦꯗ ꯀꯣ ꯏꯅꯦꯒꯤ ꯏꯕꯦꯝꯃ! ꯊꯅ ꯕꯥꯕꯨ, ꯃꯤ ꯍꯥꯠꯄꯁꯦ ꯃꯄꯨꯟꯁꯤ ꯆꯨꯞꯄ ꯀꯩꯁꯨꯝꯗ ꯅꯝꯁꯤꯜꯂ ꯊꯝꯃꯣ꯫ ꯅꯠꯇ꯭ꯔꯒ ꯃꯁꯦ ꯐꯥꯁꯤ ꯇꯧꯗ ꯍꯥꯠꯀꯗꯕꯅꯦ ꯃꯁꯦ꯫ ꯃꯔꯥꯜꯒꯤ ꯃꯇꯨꯡ ꯏꯟꯅ ꯃꯇꯤꯛ ꯆꯥꯕ ꯗꯟꯗꯤ ꯄꯤꯕ ꯇꯥꯕꯅꯤ꯫ ꯍꯥꯠꯀꯗꯕꯅꯦ ꯃꯁꯦ꯫ ꯆꯠꯂꯣ, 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 ꯆꯠꯂꯣ꯫ ꯆꯠꯂꯣ, ꯆꯠꯂꯣ꯫ ꯑꯩ ꯀꯔꯤꯝ ꯅꯪꯁꯨꯅꯦ ꯂꯩꯀꯥꯏ ꯆꯠꯂꯣ, ꯆꯠꯂꯣ, ꯑꯩ ꯃꯥꯡ ꯊꯥꯎ, ꯑꯩꯅ ꯐꯖꯅ ꯍꯥꯏꯔꯒꯦ, ꯆꯠꯂꯣ꯫ ꯍꯥ, ꯆꯠꯂꯣ꯫ ꯆꯠꯂꯣ ꯍꯥꯏꯕꯅꯤ꯫ ꯆꯠꯂꯣ ꯍꯥꯏꯕꯅꯤ꯫ ꯃꯤ ꯌꯥꯝ ꯎꯁꯤꯠꯇꯕꯅꯦ ꯃꯁꯦ꯫ ꯃꯛꯆꯥꯎ, ꯑꯩ ꯃꯣꯏ ꯅꯝꯗꯅ ꯐꯥꯗꯨꯅ ꯄꯨꯕꯤꯗꯣꯔꯦ꯫ ꯑꯩ ꯆꯠꯇꯕꯁꯨ ꯌꯥꯔꯔꯣꯏ꯫ ꯑꯩꯒꯤ ꯏꯆꯥꯅꯨꯄꯥꯗꯣ ꯑꯩꯒꯤ ꯀꯥꯗ ꯁꯨꯝꯃꯝꯕꯅꯤ ꯉꯔꯥꯡ ꯅꯨꯡꯗꯥꯡꯗꯒꯤꯅꯦ꯫ ꯀꯔꯤꯝꯇ ꯆꯥꯗ ꯊꯛꯇꯅ ꯂꯩꯕꯅꯦ꯫ ꯑꯉꯥꯡꯗꯣ ꯃꯃꯥꯁꯨ ꯌꯥꯎꯗꯕꯅꯤꯅ ꯁꯦ ꯁꯪꯒꯣꯝꯁꯦ ꯑꯝꯇ ꯄꯤꯖꯕꯤꯌꯨ ꯇꯥꯗ ꯃꯛꯆꯥꯎ꯫ ꯅꯨꯄꯤ ꯍꯥꯠꯂꯒ ꯃꯥꯒꯤ ꯃꯆꯥꯁꯨ ꯅꯨꯡꯁꯤꯕ꯫ ꯃꯁꯦ ꯌꯥꯝ ꯐꯠꯇꯕꯅꯦ, ꯃꯥꯏ ꯃꯇꯨ ꯍꯥꯠꯄꯅꯦ ꯃꯁꯦ꯫ ꯆꯠꯂꯣ, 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 ꯆꯠꯂꯣ꯫ ꯄꯨꯟꯁꯤꯜꯂꯣ ꯃꯁꯦ꯫ ꯄꯨꯟꯁꯤꯜꯂꯣ꯫ ꯃꯌꯥꯝ ꯄꯨꯝꯅꯃꯛ! ꯇꯧꯔꯣ, ꯇꯧꯔꯣ꯫ ꯁꯥꯒꯤ ꯌꯨꯝ ꯑꯁꯦ ꯃꯩ ꯊꯥꯗꯣꯛꯀꯗꯕꯅꯦ! ꯅꯠꯇꯦ, ꯇꯧꯔꯣ, ꯇꯧꯔꯣ, ꯇꯧꯔꯣ꯫ ꯑꯗꯨꯒ ꯃꯥꯒꯤ ꯁꯨꯃꯥꯡꯗ ꯑꯩꯒꯤ ꯏꯃꯧꯒꯤ ꯑꯁꯤꯕ ꯍꯛꯆꯥꯡꯗꯨ ꯐꯨꯝꯒꯗꯕꯅꯦ! ꯃꯥꯒꯤ ꯌꯨꯝ ꯑꯁꯦ ꯃꯐꯝ ꯑꯣꯏꯍꯟꯒꯗꯕꯅꯦ! ꯃꯐꯝ ꯑꯣꯏꯍꯟꯁꯤꯀꯣ! ꯇꯥꯕꯤꯌꯨ! ꯑꯁꯤꯕ ꯍꯛꯆꯥꯡꯁꯦ ꯃꯐꯝ ꯆꯥꯅꯅꯦ ꯑꯩꯈꯣꯏ ꯇꯨꯔꯦꯟ ꯇꯣꯔꯕꯥꯟꯗꯅꯦ ꯄꯣꯠꯂꯣꯏꯁꯦ ꯑꯩꯈꯣꯏ ꯃꯌꯥꯝ ꯌꯥꯎꯒꯦ꯫ ꯁꯨꯃꯥꯡꯁꯤꯗ ꯄꯣꯠꯂꯣꯏꯕꯗꯤ ꯇꯧꯕꯤꯒꯅꯨ꯫ ꯅꯠꯇꯦ, ꯌꯨꯝꯗ ꯃꯩ ꯊꯥꯕꯤꯒꯅꯨ꯫ ꯅꯠꯇꯦ, ꯑꯩꯈꯣꯏꯒꯤ ꯂꯩꯀꯥꯏꯁꯦ ꯃꯤꯅ ꯐꯠꯇꯅ ꯉꯥꯡꯅꯈꯤꯅꯦꯕ꯫ ꯑꯆꯧꯕ ꯊꯧꯗꯣꯛꯀꯤꯗꯃꯛꯇ ꯀꯔꯤꯒꯤ ꯃꯩ ꯊꯥꯗꯣꯏꯅꯣ? ꯃꯁꯦ ꯃꯃꯨꯠ ꯇꯥꯅ ꯋꯥꯌꯦꯜ ꯕꯤꯆꯥꯔ ꯕꯤꯆꯥꯔ ꯇꯧꯈꯤꯁꯦꯕ꯫ ꯍꯦ! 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 ꯅꯠꯇꯦ! ꯃꯌꯥꯝ ꯄꯨꯝꯅꯃꯛꯇ ꯇꯥꯕꯤꯌꯣ! ꯌꯨꯝꯗ ꯑꯉꯥꯡ ꯑꯃ ꯌꯥꯎꯔꯤꯕꯅ ꯂꯩꯔꯤꯕꯅꯤ! ꯃꯆꯥ ꯆꯥꯎꯅ ꯃꯩ ꯊꯥꯗꯣꯛꯈ꯭ꯔꯦ! ꯑꯉꯥꯡꯗꯣ ꯑꯝꯇ! ꯑꯉꯥꯡꯗꯣ ꯑꯝꯇ ꯀꯩꯗꯧꯔꯦꯁꯦ? ꯑꯣ, ꯌꯥꯔꯦ! ꯅꯣꯏ ꯃꯌꯥꯝꯅ ꯀꯟꯕ ꯉꯝꯗ꯭ꯔꯁꯨ ꯑꯩꯅ ꯑꯉꯥꯡꯗꯣ ꯃꯅꯨꯡꯗꯒꯤ ꯀꯟꯒꯦ! ꯍꯦ! ꯌꯦꯡꯉꯨ ꯂꯪꯃꯥꯟꯕ, ꯁꯤ ꯕꯥꯔꯗꯁꯤꯡ ꯑꯁꯤꯅ ꯁꯃꯨꯗ꯭ꯔꯒꯤ ꯏꯃꯥꯏꯗ ꯆꯥꯛꯇꯥꯔꯤꯕ, ꯗꯣꯜꯐꯤꯟꯁꯤꯡ ꯑꯁꯤꯅ ꯁꯃꯨꯗ꯭ꯔꯒꯤ ꯏꯃꯥꯏꯁꯤꯗ ꯆꯣꯡ ꯆꯣꯡꯗꯨꯅ ꯁꯥꯟꯅꯔꯤꯕ꯫ ꯏꯊꯛ ꯏꯄꯣꯝ ꯍꯧꯔꯛꯂꯤꯕ ꯏꯁꯤꯡꯒꯤ ꯏꯄꯣꯝꯗ ꯆꯥꯎꯔꯕ ꯅꯨꯡꯖꯥꯎꯁꯤꯡ ꯑꯁꯤꯗ ꯌꯩꯔꯤꯕ ꯄꯨꯝꯅꯃꯛꯁꯤꯡ ꯑꯁꯦ ꯌꯦꯡꯕ ꯍꯩꯇꯕ ꯃꯤꯗꯤ ꯅꯨꯡꯁꯤꯕ ꯃꯁꯛ ꯈꯪꯂꯝꯃꯣꯏ꯫ ꯀꯌꯥꯒꯤ ꯃꯇꯤꯛ ꯅꯨꯡꯉꯥꯏꯖꯔꯝꯒꯅꯤ꯫ ꯅꯠꯇꯦ, ꯅꯪꯅ ꯏꯁꯤꯡꯒꯤ ꯏꯄꯣꯝꯁꯤꯒ ꯆꯥꯡꯗꯝꯅꯔꯤꯕꯁꯤ ꯑꯩꯕꯨꯅꯤꯅꯦ꯫ ꯑꯩꯁꯤꯕꯨ ꯅꯨꯡꯁꯤꯕ ꯀꯔꯤꯅꯣ ꯃꯁꯛ ꯈꯪꯗꯦ ꯍꯥꯏꯕꯒꯤ ꯋꯥꯔꯤꯅꯦ, ꯅꯠꯇ꯭ꯔꯣ? ꯆꯨꯝꯕꯨ ꯆꯨꯝꯗ꯭ꯔꯣ? ꯑꯁꯨꯛ ꯀꯨꯏꯅ ꯃꯤꯔꯝꯁꯤꯗ ꯂꯥꯏꯔꯤꯛ ꯇꯝꯃꯤꯟꯅꯔꯛꯄꯗꯒꯤ ꯍꯦꯟꯗꯣꯔꯛꯇꯅ ꯅꯪ ꯑꯩ ꯏꯁꯥ ꯏꯁꯥꯒꯤ ꯄ꯭ꯔꯣꯐꯦꯁꯅꯦꯜ ꯑꯣꯏꯕ ꯊꯕꯛ ꯑꯃꯃꯝ ꯄꯥꯏꯅꯔ ꯐꯥꯎꯕꯗ ꯑꯩꯅ ꯍꯧꯔꯒꯗ ꯎꯅꯕ ꯅꯠꯇ꯭ꯔꯣ? ꯃꯤꯒꯤ ꯅꯨꯡꯁꯤꯅꯕꯗꯤ ꯅꯨꯄꯥꯁꯤꯡꯅ ꯍꯧꯔꯒ ꯎꯅꯩ, ꯑꯩꯈꯣꯏꯒꯤꯗꯤ ꯑꯣꯟꯅ ꯇꯩꯅꯔꯦ꯫ ꯑꯁꯨꯛ ꯀꯨꯏꯕꯁꯦ ꯑꯩꯅ ꯅꯪꯒꯤ ꯅꯐꯝꯗ ꯅꯨꯄꯤ ꯑꯃ ꯑꯣꯏꯕꯒꯤ ꯑꯣꯏꯅꯖꯕ ꯌꯥꯎꯈ꯭ꯔꯕ꯭ꯔꯣ? ꯑꯩꯅꯇ ꯍꯧꯔꯒ ꯎꯅꯕꯁꯤꯕꯨ꯫ ꯉꯥꯟꯊꯣꯏ, ꯏꯕꯦꯝꯃ, ꯑꯩꯅ ꯅꯪꯕꯨ ꯅꯨꯡꯁꯤꯕꯗꯤ ꯃꯄꯥꯜ ꯊꯣꯡꯗ ꯅꯠꯇꯦ, ꯊꯃꯣꯏꯅꯨꯡꯒꯤ ꯑꯁꯦꯡꯕ ꯅꯨꯡꯁꯤꯕꯗꯨꯅꯤ꯫ ꯖ꯭ꯋꯥꯔ ꯍꯥꯟꯅ ꯀꯥꯔꯛꯂꯤꯕ ꯏꯁꯤꯡꯒꯤ ꯄꯣꯝꯁꯤꯡ ꯑꯁꯤꯅ ꯅꯨꯡꯖꯥꯎꯁꯤꯡ ꯑꯁꯤꯗ ꯌꯩꯕ ꯃꯇꯝꯗ ꯊꯣꯛꯂꯤꯕ ꯈꯣꯟꯖꯦꯜ ꯑꯁꯤꯗꯒꯤ ꯅꯪꯒꯤ ꯅꯨꯡꯁꯤꯕꯅ ꯑꯩꯒꯤ ꯊꯃꯣꯏꯅꯨꯡꯗ ꯌꯩꯕ ꯃꯇꯝꯗ ꯊꯣꯛꯂꯤꯕ ꯈꯣꯟꯖꯦꯜ ꯑꯗꯨꯅ ꯍꯦꯟꯅ ꯀꯟꯃꯟꯈꯤꯕꯒꯤ ꯏꯁꯤꯡ ꯏꯄꯣꯝꯒꯤ ꯈꯣꯟꯖꯦꯜꯁꯦ ꯇꯥꯗꯕ ꯑꯣꯏꯔꯝꯒꯅꯤ꯫ ꯑꯗꯨꯕꯨ ꯉꯥꯟꯊꯣꯏ, ꯑꯩꯅ ꯉꯁꯤ ꯐꯥꯎꯕ ꯃꯤꯃꯥꯟꯅꯕ ꯉꯝꯗꯅ ꯅꯤꯡꯉꯝꯗꯕ ꯑꯃ ꯂꯩꯔꯤꯕꯁꯦ ꯅꯍꯥꯛꯇꯤ ꯈꯪꯂꯝꯒꯅꯤ꯫ ꯑꯩꯗꯤ ꯀꯃꯥꯏꯅ ꯈꯪꯗꯣꯏꯕ? ꯅꯪꯅ ꯍꯥꯏꯗꯤ ꯍꯥꯏꯗꯅ꯫ ꯉꯥꯟꯊꯣꯏ, ꯅꯪꯗꯤ ꯃꯣꯏꯔꯥꯡ ꯊꯣꯏꯕꯤꯒꯨꯝ ꯅꯥꯏꯇꯣꯝ ꯄꯣꯛꯆꯕꯤ ꯃꯆꯥꯅꯤ꯫ ꯑꯗꯨꯒ ꯑꯩꯅ ꯑꯁ, ꯌꯥꯔꯦ, ꯇꯣꯛꯑꯣ꯫ ꯑꯁꯤꯒꯨꯝꯕ ꯋꯥꯁꯦ ꯁꯨꯝ ꯉꯥꯡꯗꯅ ꯂꯩ꯫ ꯅꯍꯥꯛ ꯀꯥꯎꯔ ꯃꯥꯜꯂꯦ꯫ ꯑꯆꯨꯝꯕ ꯋꯥꯌꯦꯜꯒꯤꯗꯃꯛ ꯑꯦꯗꯚꯣꯀꯦꯠ ꯑꯃ ꯑꯣꯏꯔꯒꯗꯕ ꯅꯍꯥꯛꯅ ꯑꯗꯨꯛ ꯄꯤꯛꯄ ꯋꯥꯈꯜ꯫ ꯈꯜꯂꯔꯣꯏ ꯍꯥꯏꯅ ꯀꯌꯥꯔꯛ ꯈꯜꯂꯤ, ꯍꯦꯛꯇ ꯉꯝꯗꯦ꯫ ꯌꯦꯡꯉꯨ ꯉꯥꯟꯊꯣꯏ, ꯑꯩꯒꯤ ꯏꯄꯥꯗꯣ ꯈꯨꯡꯒꯪ ꯑꯗꯨꯒꯤ ꯏꯆꯝ ꯆꯝꯕ ꯄ꯭ꯔꯥꯏꯃꯥꯔꯤ ꯁ꯭ꯀꯨꯜ ꯑꯃꯒꯤ ꯑꯣꯖꯥꯅꯤ꯫ ꯃꯍꯥꯛꯅ ꯂꯩꯇ ꯂꯩꯇ ꯇꯨꯡꯁꯤꯟꯖꯗꯨꯅ ꯑꯩꯕꯨ ꯃꯐꯝ ꯑꯁꯤꯗ ꯂꯣ ꯇꯝꯕ ꯊꯥꯔꯛꯂꯦ꯫ ꯍꯧꯖꯤꯛꯇꯤ ꯂꯣ ꯇꯝꯕꯁꯨ ꯂꯣꯏꯔꯦ, ꯄ꯭ꯔꯦꯛꯇꯤꯁꯁꯨ ꯂꯣꯏꯔꯦ, ꯖꯣꯕꯁꯨ ꯐꯪꯂꯦ꯫ ꯑꯩꯒꯤ ꯏꯄꯥꯅ ꯑꯩꯕꯨ ꯃꯐꯝ ꯑꯁꯤꯗ ꯂꯣ ꯇꯝꯕ ꯊꯥꯔꯛꯂꯤꯕꯁꯤꯒꯤ ꯆꯞ ꯆꯥꯕ ꯑꯩ ꯏꯄꯥꯒꯤ ꯑꯄꯥꯝꯕꯗꯨ ꯎꯠꯇ꯭ꯔꯕꯗꯤ ꯑꯩ ꯍꯤꯡꯂꯨꯕꯒꯤ ꯀꯔꯤ ꯀꯥꯟꯅꯅꯤ? ꯅꯣꯡꯉꯥꯟꯕ, ꯅꯪ ꯋꯥꯈꯜ ꯌꯥꯝꯅ ꯈꯜꯂ ꯃꯥꯜꯂꯦ꯫ ꯅꯪꯒꯤ ꯋꯥꯔꯤꯗꯣ ꯑꯩꯉꯣꯟꯗꯁꯨ ꯈꯔ ꯁꯤꯌꯔ ꯇꯧ꯫ ꯑꯩꯅ ꯄꯥꯡꯕ ꯉꯝꯕ ꯃꯇꯦꯡ ꯑꯣꯏꯔꯕꯗꯤ ꯑꯩ ꯁꯣꯏꯗꯅ ꯄꯥꯡꯒꯦ꯫ ꯉꯥꯟꯊꯣꯏ, ꯑꯩꯈꯣꯏꯒꯤ ꯈꯨꯡꯒꯪ ꯑꯗꯨꯗ ꯉꯁꯤꯗꯒꯤꯅ ꯆꯍꯤ 25ꯒꯤ ꯃꯃꯥꯡꯗ ꯊꯧꯗꯣꯛ ꯑꯃ ꯊꯣꯛꯈꯤ꯫ ꯊꯧꯗꯣꯛ ꯑꯗꯨꯗ ꯑꯩꯒꯤ ꯕꯕꯥꯒ ꯌꯥꯝꯅ ꯂꯨꯅ ꯇꯤꯟꯅꯖꯕ ꯑꯩꯒꯤ ꯀꯀꯥ ꯑꯃꯈꯛ ꯃꯌꯥꯝꯅ ꯃꯔꯥꯜ ꯄꯤꯁꯟꯗꯨꯅ ꯊꯧꯗꯣꯛ ꯑꯗꯨꯗ ꯃꯍꯥꯛꯄꯨ ꯆꯍꯤ 25 ꯃꯤꯌꯥꯠ ꯇꯥꯍꯟꯈꯤ ꯍꯥꯏ꯫ ꯊꯧꯗꯣꯛ ꯑꯗꯨꯗ ꯃꯍꯥꯛꯄꯨ ꯃꯔꯥꯜ ꯄꯤꯔꯤꯕ ꯃꯤꯑꯣꯏꯁꯤꯡ ꯑꯗꯣ ꯃꯔꯥꯜꯒꯤ ꯐꯪꯐꯝ ꯊꯣꯛꯄ ꯆꯩꯔꯥꯛ ꯄꯤꯕ ꯑꯃꯗꯤ ꯑꯩꯒꯤ ꯀꯀꯥ ꯂꯥꯟꯗꯦ ꯍꯥꯏꯕꯁꯤꯅꯤ ꯑꯩꯅ ꯑꯉꯥꯡ ꯑꯣꯏꯔꯤꯉꯩ ꯃꯇꯝꯗꯒꯤ ꯑꯩꯒꯤ ꯕꯕꯥꯅ ꯑꯩꯒꯤ ꯏꯐꯝꯗ ꯇꯠꯇꯅ ꯍꯥꯏꯔꯛꯂꯤꯕ꯫ ꯃꯁꯤꯅꯅꯤ ꯑꯩꯒꯤ ꯕꯕꯥꯅ ꯑꯩꯕꯨ ꯃꯐꯝ ꯑꯁꯤꯗ ꯂꯣ ꯇꯝꯕ ꯊꯥꯔꯛꯈꯤꯕꯁꯤ꯫ ꯑꯗꯨꯒꯤ ꯑꯣꯏꯔꯦ ꯅꯪꯅ ꯑꯗꯨ ꯌꯥꯝꯅ ꯋꯥꯔꯤꯕꯗꯤ꯫ ꯉꯥꯟꯊꯣꯏ꯫ ꯃꯗꯨꯒꯤꯗꯃꯛꯇ ꯅꯠꯇ꯭ꯔꯣ ꯅꯪꯅ ꯉꯁꯤ ꯑꯦꯗꯚꯣꯀꯦꯠ ꯑꯃ ꯑꯣꯏꯅꯕ ꯍꯣꯠꯅꯔꯤꯕ, ꯑꯗꯨꯒ ꯑꯩꯅ ꯄꯨꯂꯤꯁ ꯑꯣꯐꯤꯁꯥꯔ ꯑꯃ ꯑꯣꯏꯅꯕ ꯍꯣꯠꯅꯔꯤꯕꯁꯦ? ꯏꯕꯥꯅꯤ ꯍꯦꯛ ꯊꯣꯛꯈꯤꯕꯒ ꯀꯦꯁ ꯑꯗꯨ ꯄꯥꯏꯒꯗꯕꯅꯤ꯫ ꯑꯩꯅ ꯅꯪꯒꯤꯗꯃꯛꯇ ꯃꯇꯦꯡ ꯆꯥꯎꯅ ꯄꯥꯡꯒꯅꯤ꯫ ꯉꯥꯟꯊꯣꯏ꯫ ꯑꯁꯦꯡꯕꯅꯤ ꯂꯝꯉꯥꯟꯕ, ꯑꯩꯒꯤꯁꯨ ꯋꯥꯔꯤ꯫ ꯑꯩꯅ ꯑꯉꯥꯡ ꯑꯣꯏꯔꯤꯉꯩꯗ ꯑꯩꯕꯨ ꯄꯣꯛꯄꯤ ꯏꯃꯥꯗꯣ ꯁꯤꯈ꯭ꯔꯦ ꯍꯥꯏ꯫ ꯏꯃꯥ ꯂꯩꯈꯤꯗ꯭ꯔꯕ ꯃꯇꯨꯡ ꯑꯩꯈꯣꯏ ꯄꯥꯕꯨꯡꯅ ꯏꯃꯥꯇꯣꯟ ꯑꯃ ꯄꯨꯁꯤꯜꯂꯛꯈꯤ꯫ ꯄꯥꯕꯨꯡꯒ ꯑꯩꯒ ꯃꯣꯠ ꯆꯥꯅꯔꯛꯇꯕꯗꯒꯤ, ꯏꯃꯥꯇꯣꯟꯒꯁꯨ ꯏꯀꯧ ꯀꯧꯅꯔꯛꯇꯕꯗꯒꯤ, ꯑꯩꯕꯨ ꯄꯣꯛꯄꯤ ꯏꯃꯥꯒꯤ ꯃꯅꯥꯎꯅꯨꯄꯤ ꯏꯟꯗꯣꯝꯆꯥꯒꯤ ꯃꯅꯥꯛꯇ ꯑꯩ ꯉꯁꯤ ꯐꯥꯎꯕ ꯂꯩꯔꯛꯂꯤꯕꯅꯤ꯫ ꯏꯟꯗꯣꯝꯆꯥꯗꯣ ꯄꯣꯛꯆꯗ꯭ꯔꯕꯁꯨ ꯑꯄꯣꯛꯄꯤ ꯏꯃꯥꯃꯛꯅꯤ ꯍꯥꯏꯅ ꯈꯜꯂꯤꯕꯅꯤ꯫ ꯋꯥꯔꯤꯁꯤꯡ ꯑꯁꯤ ꯍꯦꯛ ꯅꯤꯡꯁꯤꯡꯂꯨꯕ ꯃꯤꯀꯨꯞꯇ ꯃꯤꯠꯇꯒꯤ ꯄꯤ ꯇꯥꯈꯤꯕ ꯈꯪꯍꯧꯗꯦ꯫ ꯉꯥꯟꯊꯣꯏ, ꯅꯪ ꯀꯞꯂ ꯃꯥꯜꯂꯦ꯫ ꯑꯁꯦꯡꯕꯅꯤ ꯂꯝꯉꯥꯟꯕ, ꯑꯩꯒꯤ ꯋꯥꯔꯤꯁꯤꯡꯁꯤ ꯇꯥꯔꯒ ꯅꯪ ꯑꯩꯕꯨꯗꯤ ꯊꯃꯣꯏ ꯁꯦꯡꯅ ꯅꯨꯡꯁꯤꯕꯤꯕꯗꯤ ꯉꯝꯒꯗ꯭ꯔꯥ? ꯏꯅꯨꯡꯗ ꯅꯨꯡꯁꯤ, ꯏꯐꯗ ꯐꯖꯩ꯫ ꯏꯅꯨꯡꯗ ꯅꯨꯡꯁꯤ, ꯏꯐꯗ ꯐꯖꯩ꯫ ꯏꯅꯨꯡꯗ ꯅꯨꯡꯁꯤ, ꯏꯐꯗ ꯐꯖꯩ꯫ ꯎꯔꯨꯕ ꯈꯨꯗꯤꯡ, ꯌꯦꯡꯂꯨꯕ ꯈꯨꯗꯤꯡ, ꯎꯔꯨꯕ ꯈꯨꯗꯤꯡ, ꯌꯦꯡꯂꯨꯕ ꯈꯨꯗꯤꯡ, ꯅꯧꯔꯦ ꯄꯨꯛꯅꯤꯡꯁꯦ, ꯏꯅꯧꯗ ꯅꯧꯔꯦ, ꯅꯧꯔꯦ ꯄꯨꯛꯅꯤꯡꯁꯦ, ꯏꯅꯧꯗ ꯅꯧꯔꯦ꯫ ꯁꯛꯇꯥꯔꯤꯕ ꯆꯦꯛꯂꯥꯁꯤꯡ꯫ ꯅꯨꯡꯗꯣꯟꯗ ꯄꯥꯏꯔꯤꯕ ꯆꯦꯛꯂꯥꯁꯤꯡ, ꯏꯌꯥꯏꯗ ꯁꯛꯇꯥꯔꯤꯕ ꯆꯦꯛꯂꯥꯁꯤꯡ, ꯀꯌꯥꯗ ꯃꯅꯤꯡ ꯇꯝꯖꯔꯤꯕ, ꯀꯌꯥꯗ ꯃꯅꯤꯡ ꯇꯝꯖꯔꯤꯕ꯫ ꯊꯃꯣꯏꯗ ꯇꯥꯔꯦ ꯅꯨꯡꯁꯤꯒꯤ ꯁꯛꯇꯝ, ꯊꯃꯣꯏꯗ ꯇꯥꯔꯦ ꯅꯨꯡꯁꯤꯒꯤ ꯁꯛꯇꯝ꯫ ꯂꯥꯏꯖ ꯊꯥꯠꯀꯤ ꯏꯌꯥꯏꯗ, ꯂꯩꯃꯩꯉꯥ ꯀꯌꯥꯅ ꯍꯔꯥꯎꯅ ꯁꯥꯟꯅꯔꯤ, ꯂꯩꯃꯩꯉꯥ ꯀꯌꯥꯅ ꯍꯔꯥꯎꯅ ꯁꯥꯟꯅꯔꯤ꯫ ꯑꯩꯈꯣꯏꯅꯤꯁꯨ ꯌꯥꯎꯔꯤ ꯃꯈꯣꯏ ꯃꯔꯛꯇ꯫ ꯏꯅꯨꯡꯗ ꯅꯨꯡꯁꯤ, ꯏꯐꯗ ꯐꯖꯩ, ꯏꯅꯨꯡꯗ ꯅꯨꯡꯁꯤ, ꯏꯐꯗ ꯐꯖꯩ꯫ ꯊꯃꯣꯏꯗ ꯇꯥꯔꯦ ꯅꯨꯡꯁꯤꯒꯤ ꯁꯛꯇꯝ, ꯊꯃꯣꯏꯗ ꯇꯥꯔꯦ ꯅꯨꯡꯁꯤꯒꯤ ꯁꯛꯇꯝ꯫ ꯄꯨꯔꯥ ꯍꯣꯡꯈ꯭ꯔꯦꯀꯣ꯫ ꯑꯁ, ꯅꯣꯡꯃ ꯅꯣꯡꯃ ꯑꯍꯤꯡ ꯑꯃ ꯅꯨꯡꯗꯥꯡ ꯑꯃ, ꯑꯍꯤꯡ ꯑꯃ ꯅꯨꯡꯗꯥꯡ ꯑꯃ ꯁꯝꯖꯟꯅꯗꯅ ꯆꯍꯤ 25ꯁꯦ ꯈꯪꯍꯧꯗꯦ ꯍꯧꯈꯤꯕ꯫ ꯑꯁ, ꯆꯍꯤ 25ꯁꯦ ꯄꯨꯔꯥ ꯍꯧꯈꯤꯕ ꯃꯇꯝꯁꯤꯗꯗꯤ ꯍꯧꯖꯤꯛꯇꯤ ꯏꯆꯥ ꯆꯥꯎꯈꯠꯂꯦꯗꯣ, ꯏꯆꯥ ꯅꯨꯄꯥꯅꯅꯦ ꯑꯣꯜ ꯏꯟꯗꯤꯌꯥꯒꯤꯅꯦ ꯂꯣꯁꯤꯗ ꯃꯥꯅ ꯄꯨꯔꯥ ꯗꯥꯏꯔꯦꯛ ꯇꯣꯄꯔꯗ ꯂꯥꯛꯄꯩ ꯋꯥꯅꯤ꯫ ꯍꯧꯖꯤꯛꯁꯦ ꯃꯅꯤꯄꯨꯔꯒꯤ ꯎꯀꯤꯜ ꯑꯐꯥꯎ ꯑꯐꯥꯎꯕ ꯃꯌꯥꯝꯁꯦ ꯑꯩꯅꯅꯦ ꯊꯥ ꯊꯥꯗꯅ ꯀꯅꯥꯒꯤ ꯂꯛꯈꯤꯀꯥꯟꯇ, ꯀꯅꯥꯒꯤ ꯈꯥꯏꯗꯦꯝꯃꯅꯤ, ꯃꯣꯏ ꯃꯌꯥꯝꯁꯦ ꯇꯞ ꯇꯞꯇꯅ ꯑꯩꯅ ꯄ꯭ꯔꯦꯛꯇꯤꯁ ꯇꯧꯍꯟꯕꯗꯒꯤ ꯏꯆꯥ ꯅꯨꯄꯥꯁꯦ ꯑꯐꯥꯎꯕ ꯎꯀꯤꯜ ꯑꯣꯏꯔꯦ꯫ ꯑꯗꯣ ꯍꯧꯖꯤꯛꯇꯤ, ꯍꯥ? ꯃꯤꯑꯣꯏꯕꯁꯦ ꯄꯨꯟꯁꯤꯁꯤ ꯍꯤꯡꯒꯦꯅ ꯍꯥꯏ ꯇꯥꯔꯗꯤꯅꯦ, ꯗꯥꯛꯇꯔ ꯑꯃ, ꯄꯨꯂꯤꯁ ꯑꯃ, ꯎꯀꯤꯜ ꯑꯃ, IAS officer ꯑꯃ ꯗꯔꯀꯥꯔ ꯂꯩꯔꯝꯃꯦꯅꯦ꯫ ꯃꯗꯨꯗꯅ ꯑꯇꯩ ꯑꯇꯩꯗꯤ ꯀꯣꯟꯅ ꯁꯦꯝꯒꯠꯂꯒꯦ, ꯑꯩꯅ ꯂꯃꯟ ꯈꯨꯝꯒꯗꯧꯁꯦ ꯍꯥꯟꯅ ꯁꯦꯝꯒꯠꯂꯒꯦꯅ ꯄꯨꯂꯤꯁ ꯑꯣꯐꯤꯁꯥꯔ ꯑꯃ ꯁꯦꯝꯒꯠꯅꯕ ꯌꯥꯝ ꯀꯟꯅ ꯍꯣꯠꯅꯔꯤ꯫ ꯏꯆꯥ ꯅꯨꯄꯥꯅ ꯃꯊꯟꯇ ꯑꯗꯨꯝ ꯄꯨꯖꯔꯛꯇꯧ ꯃꯥꯜꯂꯦ꯫ ꯑꯗꯨꯃ ꯎꯀꯤꯜ ꯑꯐꯥꯎꯕ ꯑꯃꯗꯤ ꯑꯩ ꯏꯆꯥ ꯅꯨꯄꯥꯅ ꯍꯧꯖꯤꯛ ꯑꯣꯏꯔꯦ꯫ ꯄ꯭ꯔꯤꯊꯤꯕꯤꯗꯕ ꯑꯩ ꯏꯆꯥ ꯅꯨꯄꯥꯅꯕꯨ ꯂꯦꯞꯄꯗꯤꯕ ꯃꯥꯅ ꯑꯗꯨꯝ ꯉꯝꯃꯗꯧꯅꯤ꯫ ꯑꯗꯨꯕꯨꯅꯦ, ꯑꯩ ꯏꯆꯥ ꯅꯨꯄꯥꯅ ꯉꯝꯍꯟꯗꯣꯏꯁꯦ, ꯃꯔꯥꯜ ꯂꯩꯇꯕ ꯃꯤꯗ ꯃꯔꯥꯜ ꯄꯤꯕ ꯎꯀꯤꯜꯗꯤ ꯑꯣꯏꯍꯜꯂꯣꯏꯀꯣ꯫ ꯃꯔꯥꯜ ꯂꯩꯕ ꯃꯤꯗ ꯄꯤꯕ ꯎꯀꯤꯜꯗꯣ, ꯃꯔꯥꯜ ꯄꯤꯕ ꯎꯀꯤꯜꯗꯣ ꯑꯣꯏꯍꯟꯒꯗꯣꯏꯅꯤ꯫ ꯉꯁꯤꯗꯤ ꯆꯍꯤ 25 ꯃꯄꯨꯡ ꯐꯥꯔꯛꯑꯃꯤꯅ ꯅꯣꯡꯌꯥꯏꯁꯦ ꯉꯁꯤꯗꯤ ꯖꯦꯜꯗꯒꯤ ꯂꯧꯊꯣꯛꯄꯤꯔꯒꯦ꯫ ꯑꯗꯨꯒꯅꯦ, ꯃꯥꯒꯤ ꯃꯊꯛꯇ ꯁꯤꯈꯤꯕ ꯃꯔꯥꯜꯗꯣ ꯑꯃꯨꯛꯇꯪ ꯂꯃꯟ ꯈꯨꯝꯕ ꯉꯝꯗ꯭ꯔꯕ ꯑꯩꯁꯦ ꯂꯨ ꯀꯣꯛꯊꯣꯛꯑꯒ ꯕ꯭ꯔꯤꯟꯗꯥꯕꯣꯟ ꯆꯠꯈ꯭ꯔꯒꯦꯀꯣ꯫ ꯑꯩ ꯇꯧꯔꯒꯦꯀꯣ, ꯊꯕꯛꯁꯦ ꯍꯧꯖꯤꯛ ꯍꯧꯔꯒꯦꯀꯣ꯫ ꯍꯧꯖꯤꯛꯄꯨ ꯁꯨ ꯌꯧꯅ ꯆꯥꯎꯈꯠꯂ ꯃꯇꯝꯁꯤꯗꯕꯨ ꯀꯔꯤ ꯃꯤꯑꯣꯏꯕ ꯁꯃꯥꯖ ꯑꯁꯤꯗꯩꯗ ꯑꯔꯥꯟꯕꯅ ꯁꯨꯝ ꯆꯨꯝꯗꯅ ꯂꯩꯍꯟꯕ ꯌꯥꯗꯣꯔꯤꯕ꯭ꯔꯣ ꯍꯧꯖꯤꯛꯄꯣ? ꯍꯧꯖꯤꯛ ꯂꯩꯕꯥꯛꯇ ꯔꯦꯜ ꯒꯥꯔꯤ ꯐꯥꯎꯔꯦ, ꯑꯦꯔꯣꯄ꯭ꯂꯦꯟ ꯒꯥꯔꯤ, ꯑꯦꯔꯣꯄ꯭ꯂꯦꯟꯒꯥꯁꯤꯅ ꯃꯤꯅꯤꯠ 5 ꯈꯨꯗꯤꯡꯒꯤ ꯄꯥꯏꯈꯠꯂꯤꯕꯅꯤ, ꯄꯥꯏꯊꯔꯤꯕꯅꯤ ꯍꯧꯖꯤꯛ꯫ ꯂꯩꯕꯥꯛꯁꯤ ꯌꯧꯁꯤꯜꯂꯀꯥꯟꯗ ꯑꯔꯥꯟꯕꯕꯨ ꯁꯨꯝ ꯌꯣꯛꯈꯠꯇꯅ ꯂꯩꯕ ꯌꯥꯒꯗ꯭ꯔꯣ? ꯅꯣꯡꯌꯥꯏꯗꯨꯕꯨ꯫ ꯑꯦ, ꯅꯣꯡꯌꯥꯏ ꯁꯣꯏ ꯇꯧꯔꯝꯃꯕꯣ? ꯍꯩ, ꯅꯣꯡꯌꯥꯏ꯫ ꯁꯣꯏ ꯀꯅꯥꯅ ꯇꯧꯕꯤꯔꯖꯥꯠꯅꯣ? ꯀꯨꯏꯃꯟꯗꯅ ꯁꯣꯏ ꯇꯧꯍꯟꯗꯅ꯫ ꯃꯁꯤꯕꯨ ꯑꯩ ꯃꯁꯛ ꯈꯪꯗ꯭ꯔꯖꯥꯠꯂꯣ? ꯅꯣꯡꯌꯥꯏ꯫ ꯇꯥ ꯇꯝꯄꯥꯛꯆꯥ꯫ ꯍꯩ, ꯑꯩ ꯑꯗꯨꯅꯤꯗꯅ, ꯅꯪ ꯑꯩ ꯃꯁꯛ ꯈꯪꯉꯝꯕꯗꯨꯗꯤ ꯐꯩꯍꯦ꯫ ꯑꯩꯗꯤ ꯅꯪ ꯌꯥꯝꯅ ꯑꯣꯜꯂꯝꯃꯦ, ꯇꯥ ꯇꯝꯄꯥꯛꯆꯥ꯫ ꯑꯣꯟꯈ꯭ꯔꯦ꯫ ꯏꯝꯐꯥꯜ ꯃꯅꯨꯡꯗꯅꯦ, ꯕꯤꯜꯗꯤꯡꯁꯦ ꯃꯊꯣꯟ 50ꯒꯤ ꯕꯤꯜꯗꯤꯡ ꯁꯥꯈ꯭ꯔꯦ꯫ ꯃꯁꯤꯅ ꯇꯨꯔꯛꯄ ꯅꯨꯃꯤꯠꯇꯅꯦ ꯑꯩꯈꯣꯏ ꯃꯌꯥꯝ ꯇꯦꯛꯃꯤꯟꯅꯗꯣꯔꯤꯁꯤꯀꯣ꯫ ꯒꯥꯔꯤꯁꯦ, ꯕꯁ ꯑꯃꯅ ꯀꯌꯥꯝ ꯁꯥꯡꯒꯦꯁꯦ? ꯂꯤꯂꯣꯡꯗꯩꯅ ꯁꯤꯡꯖꯃꯩꯐꯥꯎ ꯀꯣꯏꯕꯗ ꯃꯃꯥꯏ ꯂꯩꯈꯣꯝꯗ ꯃꯑꯣꯡ ꯑꯃ ꯇꯧꯈ꯭ꯔꯕꯅꯤ꯫ ꯆꯍꯤ 25ꯁꯤ ꯃꯅꯨꯡꯗ ꯍꯣꯡꯈꯤꯕ ꯃꯌꯥꯝ ꯄꯨꯝꯅꯃꯛꯁꯦ ꯍꯧꯖꯤꯛꯅꯦ ꯃꯑꯣꯡ ꯖꯥꯠ ꯖꯥꯠ ꯍꯣꯡꯈ꯭ꯔꯦ꯫ ꯏꯕꯨꯡꯉꯣ, ꯅꯨꯄꯤꯁꯦ ꯅꯨꯄꯥ ꯃꯌꯨꯝꯗꯒꯤ ꯄꯪꯆꯦꯟꯗ ꯆꯦꯟꯅꯔꯦꯅꯦ꯫ ꯌꯥꯝ ꯆꯥꯎꯈꯠꯈ꯭ꯔꯦꯅꯦ ꯍꯧꯖꯤꯛꯁꯦ꯫ ꯇꯥ ꯇꯝꯄꯥꯛꯆꯥ꯫ ꯑꯗꯨꯅꯅꯦ, ꯅꯪꯁꯨ ꯀꯔꯤꯝꯇ ꯋꯥꯔꯣꯅꯨ ꯉꯁꯤꯗꯤ꯫ ꯅꯪꯒꯤ ꯑꯃꯝꯕꯒꯤ ꯃꯇꯝꯗꯨ ꯂꯣꯏꯗꯅ ꯉꯁꯤꯗꯤ ꯅꯪ ꯑꯉꯥꯟꯕꯒꯤ ꯃꯤꯀꯨꯞꯇꯨ ꯑꯣꯏꯔꯦꯗꯅ꯫ ꯆꯠꯁꯤ, ꯀꯥꯟꯅꯗꯦ ꯍꯧꯖꯤꯛꯇꯤ꯫ ꯌꯨꯝꯗ ꯆꯠꯁꯤ, ꯌꯨꯝꯗ ꯆꯠꯁꯤ꯫ ꯌꯨꯝ꯫ ꯀꯩꯅꯣ ꯅꯪꯁꯤꯕꯨ? ꯑꯩꯅꯗꯤ ꯃꯥ ꯖꯦꯜꯗꯩ ꯊꯣꯛꯂꯛꯇꯣꯔꯦꯅ ꯍꯔꯥꯎꯔꯤ, ꯃꯁꯤ ꯉꯥꯎꯔꯕ ꯍꯥꯏꯗꯨꯔꯣ? ꯇꯥ ꯇꯝꯕꯥꯛꯆꯥꯎ꯫ ꯅꯪ ꯌꯨꯝꯗ ꯆꯠꯇ꯭ꯔꯗꯤ ꯍꯧꯖꯤꯛ ꯀꯗꯥꯏ ꯆꯠꯀꯅꯤ ꯅꯪ? ꯑꯩꯒꯤ ꯌꯨꯝꯁꯨ ꯂꯩꯇꯅ ꯑꯩꯗꯤ ꯌꯨꯝ ꯀꯗꯥꯏꯗ ꯆꯠꯇꯣꯔꯤꯕ? ꯀꯔꯤꯅꯣ ꯍꯥꯏꯁꯤꯕꯣ? ꯃꯇꯝ ꯑꯗꯨꯒꯤ, ꯅꯨꯃꯤꯠ ꯑꯗꯨꯒꯤ ꯌꯥꯝꯅ ꯇꯝꯊꯤꯔꯕ ꯊꯧꯗꯣꯛ ꯑꯗꯨꯗ ꯈꯣꯏꯁꯥꯎꯅꯔꯕ ꯃꯌꯥꯝꯅ ꯍꯧꯔꯛꯇꯨꯅ ꯑꯩꯒꯤ ꯌꯨꯝꯗ ꯁꯨꯝꯖꯔꯤꯕ ꯏꯆꯥꯅꯨꯄꯥ ꯂꯝꯉꯥꯟꯕꯗꯣ ꯃꯈꯣꯏꯅ ꯃꯩ ꯊꯥꯔꯛꯄꯗꯒꯤ ꯁꯤꯈ꯭ꯔꯕꯗꯨꯗꯤ꯫ ꯍꯦ, ꯅꯪꯒꯤ ꯌꯨꯝ ꯃꯩ ꯊꯥꯈ꯭ꯔꯕꯁꯨ ꯅꯪꯒꯤ ꯅꯆꯥꯅꯨꯄꯥꯗꯨꯗꯤ ꯑꯩꯅ ꯀꯜꯍꯧꯔꯦꯗꯅ꯫ ꯏꯃꯥ, ꯅꯆꯥꯅꯨꯄꯥꯗꯣ ꯑꯩꯅ ꯀꯜꯍꯧꯕꯗꯒꯤ ꯉꯁꯤꯗꯤ ꯑꯩ ꯃꯥꯕꯨ ꯃꯤ ꯑꯣꯏꯅꯕ ꯁꯦꯝꯃꯒꯦꯗꯅ ꯃꯄꯥꯟꯗ ꯂꯥꯏꯔꯤꯛ ꯇꯝꯕ ꯊꯥꯔꯦ꯫ ꯂꯣ ꯄꯥꯁ ꯇꯧꯗꯅ ꯍꯧꯖꯤꯛꯇꯤ ꯂꯩꯄꯥꯛ ꯑꯁꯤꯒꯤ ꯁꯛꯅꯥꯏꯔꯕ ꯎꯀꯤꯜ ꯑꯃ ꯃꯥ ꯍꯧꯖꯤꯛ ꯑꯣꯏꯔꯦꯗꯅ꯫ ꯅꯪꯒꯤ ꯅꯊꯛꯇ ꯁꯤꯈꯤꯕ ꯃꯔꯥꯟ ꯃꯌꯥꯝꯗꯣ ꯉꯁꯤ ꯅꯪꯉꯣꯟꯗꯒꯤꯅꯦ ꯃꯔꯥꯟ ꯄꯤꯅꯅꯕꯒꯤꯗꯃꯛꯇ ꯍꯧꯖꯤꯛꯁꯦ ꯑꯩ ꯊꯧꯔꯥꯡ ꯇꯧꯗꯨꯅ ꯂꯩꯔꯕꯅꯤꯀꯣ꯫ ꯇꯥ ꯇꯝꯕꯥꯛꯆꯥꯎ, ꯅꯪꯗꯤ ꯃꯤ ꯅꯠꯂꯝꯗ꯭ꯔꯦ꯫ ꯅꯪꯗꯤ ꯇꯥꯏꯕꯪꯄꯥꯟ ꯑꯁꯤ ꯁꯦꯝꯕꯤꯕ ꯇꯥꯏꯕꯪ ꯃꯄꯨ ꯑꯣꯏꯔꯝꯃꯦ꯫ ꯇꯥ ꯇꯝꯕꯥꯛꯆꯥꯎ꯫ ꯀꯩꯅꯣ? ꯀꯩꯗꯧꯔꯦ ꯅꯪ? ꯀꯩꯗꯧꯔꯦ ꯅꯪ? ꯀꯩꯗꯧꯔꯦ? ꯍꯧꯈꯤꯕ ꯇꯝꯊꯤꯔꯕ ꯊꯧꯗꯣꯛ ꯑꯗꯣ ꯉꯁꯤꯁꯨ ꯑꯩꯒꯤ ꯀꯣꯛꯇ ꯂꯩꯔꯤ꯫ ꯇꯥ ꯇꯝꯕꯥꯛꯆꯥꯎ꯫ ꯀꯩꯅꯣ? ꯅꯪꯗꯤ ꯇꯥꯏꯕꯪ ꯃꯄꯨ ꯑꯣꯏꯔꯝꯃꯦ꯫ ꯇꯥ ꯇꯝꯕꯥꯛꯆꯥꯎ, ꯅꯅꯥꯎ꯫ ꯅꯪꯅ ꯄꯥꯈꯠꯂꯤꯗꯣ ꯑꯩ ꯈꯪꯉꯦ꯫ ꯍꯧꯖꯤꯛꯀꯤ ꯃꯈꯣꯟꯗꯣ ꯅꯪꯒꯤ ꯃꯍꯧꯁꯥꯒꯤ ꯊꯧꯗꯣꯛꯇꯨ ꯅꯤꯡꯁꯤꯡꯕ ꯅꯠꯇꯦꯅꯦ꯫ ꯀꯔꯤꯅꯣ? ꯔꯦꯜ ꯒꯥꯔꯤꯒꯤ ꯃꯈꯣꯟꯅꯤꯅꯦ꯫ ꯑꯣ꯫ ꯀꯩꯅꯣ ꯁꯦꯔꯥꯟꯅꯅ ꯈꯜꯂꯤꯗꯦ? ꯌꯦꯡꯉꯣ, ꯅꯪꯅ ꯂꯩꯔꯝꯕ ꯈꯨꯡꯒꯪꯗꯣ, ꯑꯩꯈꯣꯏꯅ ꯍꯧꯖꯤꯛ ꯂꯩꯔꯤꯕ ꯈꯨꯡꯒꯪꯁꯤꯒꯤꯅꯦ ꯃꯌꯥꯏ ꯆꯕꯨꯛ ꯐꯥꯅꯅꯦ ꯔꯦꯜ ꯂꯝꯕꯤ ꯆꯦꯜꯂꯦꯗꯣ꯫ ꯔꯦꯜꯁꯤꯅ ꯈꯣꯡꯗꯅ ꯂꯥꯎꯗꯅ ꯅꯨꯡꯇꯤꯒꯤ ꯅꯤꯛꯇꯅ ꯂꯥꯛꯄꯁꯤꯗꯅꯦ, ꯅꯪꯅ ꯊꯥꯔꯝꯕ ꯍꯩꯅꯧ ꯄꯥꯝꯕꯤꯗꯣ, ꯍꯩꯅꯧ ꯄꯥꯝꯕꯤꯗꯣ ꯀꯩꯗꯧꯔꯕ? ꯍꯩꯅꯧꯁꯦ ꯁꯨꯗꯨꯛ ꯆꯥꯎ ꯆꯥꯎ ꯄꯥꯜꯂꯤ꯫ ꯔꯦꯜꯁꯤꯅ ꯑꯃꯨꯛ ꯂꯥꯛꯄ ꯃꯇꯝꯗ ꯄꯨꯗꯨꯞ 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 ꯀꯦꯜꯂꯤ꯫ ꯑꯉꯥꯡ ꯃꯌꯥꯝꯁꯤꯅ ꯈꯨꯜꯂ ꯈꯨꯜꯂꯒ ꯆꯥꯅꯔꯤꯕꯅꯤ꯫ ꯂꯩꯁꯥ ꯄꯥꯈꯪꯁꯤꯡꯗꯤꯅꯦ, ꯂꯤꯛꯂꯥ ꯑꯃꯁꯨ ꯅꯪꯒꯤ ꯋꯥꯔꯤꯗꯨ ꯇꯥꯔꯨꯔꯒ ꯅꯨꯡꯁꯤꯗꯅꯅꯦ, ꯍꯩꯅꯧ ꯃꯈꯣꯡꯗ ꯐꯝ ꯐꯝꯗꯅꯅꯦ, ꯔꯣꯃꯥꯟꯇꯤꯛ ꯇꯣꯀꯤꯡ ꯇꯧꯅꯔꯤꯃꯤ꯫ ꯑꯗꯣ ꯇꯥ ꯇꯝꯕꯥꯛꯆꯥꯎ, ꯑꯩꯅ ꯇꯥ ꯇꯝꯕꯥꯛꯆꯥꯎꯗ ꯍꯥꯏꯖꯒꯗꯕ ꯋꯥꯐꯝ ꯑꯃꯈꯛꯇꯪꯗꯤ ꯂꯩ꯫ ꯅꯪꯒꯤ ꯅꯆꯥꯗꯣ, ꯅꯪꯒꯤ ꯅꯆꯥꯗꯣ ꯑꯩꯅ ꯀꯜꯍꯧꯔꯦ꯫ ꯉꯁꯤꯗꯤ ꯃꯍꯥꯛꯅ ꯑꯩꯕꯨꯅꯦ ꯍꯦꯛ ꯄꯣꯛꯄ ꯃꯄꯥꯅꯦꯗꯅꯅꯦ, ꯑꯩꯉꯣꯟꯗꯅꯦ ꯃꯥꯅ ꯊꯥꯖꯕ ꯊꯝꯃꯤ꯫ ꯑꯩꯅꯦ ꯀꯨꯏꯅ ꯊꯝꯕ ꯉꯝꯃꯣꯏ, ꯅꯪꯒꯤ ꯅꯆꯥꯅꯦꯁꯦ ꯑꯩ ꯈꯪꯍꯜꯂꯛꯀꯅꯤꯀꯣ꯫ ꯅꯠꯇꯦ, ꯅꯠꯇꯦ꯫ ꯃꯔꯝꯗꯤ ꯃꯥꯅ ꯑꯩꯁꯤ ꯃꯥꯒꯤ ꯃꯄꯥꯅꯦꯅ ꯍꯥꯏꯔꯀꯥꯟꯗ ꯏꯃꯥꯗꯤ ꯀꯅꯥꯅꯣ ꯍꯥꯏ ꯃꯇꯝꯗ ꯑꯩ ꯄꯥꯎꯈꯨꯝ ꯄꯤ ꯉꯝꯃꯣꯏ꯫ ꯃꯔꯝ ꯑꯗꯨꯅ ꯑꯩꯅ ꯍꯧꯖꯤꯛ ꯊꯤꯡꯉꯤꯁꯦ, ꯅꯪꯅꯦ ꯅꯃꯥꯒꯤ ꯋꯥꯐꯝ ꯍꯦꯛ ꯄꯜꯂꯛꯄ ꯃꯇꯝꯗ ꯎꯠꯀꯤ ꯃꯄꯩ ꯑꯣꯏꯅ ꯇꯨꯝꯃꯨꯅ ꯁꯥꯞ ꯇꯧꯔ ꯊꯝꯃꯤꯅꯦ꯫ ꯑꯗꯨꯅ ꯃꯥ ꯃꯃꯥꯒꯤ ꯋꯥꯐꯝꯁꯤ ꯁꯨꯄꯟ ꯄꯟꯗꯦꯀꯣ꯫ ꯑꯗꯨꯅꯅꯦ, ꯅꯪꯒꯤ ꯅꯆꯥꯅꯤ ꯍꯥꯏꯔꯒ ꯃꯃꯥꯗꯨꯁꯨ ꯃꯁꯛ ꯇꯥꯛꯄꯤꯒꯦꯅ ꯑꯩꯅ ꯈꯜꯂꯤ꯫ ꯅꯠꯇꯦ, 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 ꯇꯥ ꯇꯝꯕꯥꯛꯆꯥꯎ, ꯅꯅꯥꯎꯅ ꯍꯥꯏꯖꯕꯁꯦ ꯑꯃꯨꯛꯇꯗꯤ ꯌꯥꯕꯤꯌꯨ꯫ ꯑꯩ ꯏꯌꯥꯝꯕꯗ ꯋꯥ ꯑꯃꯈꯛꯇ ꯍꯥꯏꯖꯒꯦ꯫ ꯀꯩꯅꯣ ꯍꯥꯏꯌꯨ, ꯅꯪ ꯍꯥꯏꯅꯤꯡꯕ ꯍꯥꯏꯌꯨ꯫ ꯑꯩꯅ ꯄꯣꯛꯆꯕꯒꯤ ꯋꯥ ꯈꯛꯇꯅꯤ꯫ ꯄꯤꯁꯛ ꯄꯤꯛꯂꯤꯉꯩꯗꯒꯤ ꯆꯥꯎꯅꯕ ꯉꯁꯤ ꯐꯥꯎꯕꯗ ꯃꯤ ꯑꯃ ꯑꯣꯏꯅꯕ ꯍꯣꯠꯅꯔꯛꯄꯗꯤ ꯇꯥ ꯇꯝꯄꯥꯛꯆꯥꯎꯅꯅꯤꯅꯦ꯫ ꯇꯥ ꯇꯝꯄꯥꯛꯆꯥꯎ, ꯑꯩꯅ ꯇꯥ ꯇꯝꯄꯥꯛꯆꯥꯎꯗ ꯍꯥꯏꯖꯕꯁꯦ ꯃꯁꯤ ꯈꯛꯇꯪꯗꯤ ꯌꯥꯕꯤꯌꯨ꯫ ꯏꯆꯥ ꯂꯝꯂꯥꯡꯗꯨꯅꯦ, ꯏꯆꯥꯒꯤ ꯃꯄꯥꯅꯦ ꯍꯥꯏꯕꯁꯦ ꯂꯝꯉꯥꯟꯕꯗ ꯃꯁꯤꯃꯛꯇꯗꯤ ꯈꯪꯍꯟꯕꯤꯒꯅꯨ꯫ ꯑꯩꯅ ꯍꯧꯖꯤꯛ ꯍꯥꯏꯗ꯭ꯔꯁꯨꯅꯦ, ꯅꯣꯡꯃꯗꯤ ꯁꯨꯡꯁꯣꯏ ꯁꯣꯏꯗꯕꯒꯤ ꯍꯥꯏꯒꯅꯤꯀꯣ꯫ ꯇꯥ ꯇꯝꯄꯥꯛꯆꯥꯎ꯫ ꯅꯪꯒꯤ ꯅꯆꯥꯁꯦ ꯑꯩꯅ ꯌꯣꯛꯆꯔꯨꯕꯒꯤ ꯋꯥꯐꯝ ꯈꯛꯇꯅꯤ꯫ ꯖꯦꯂꯔ ꯁꯥꯔ, ꯃꯤ ꯀꯌꯥ ꯊꯥꯗꯣꯛꯄꯤꯒꯗꯕꯅꯣ ꯉꯁꯤꯁꯤꯕꯣ? ꯉꯁꯤꯁꯤ ꯃꯤ ꯃꯉꯥꯅꯤ ꯊꯥꯗꯣꯛꯀꯗꯧꯔꯤꯁꯤ, ꯃꯗꯨꯒꯤ ꯃꯅꯨꯡꯗ ꯃꯥꯁꯨ ꯌꯥꯎꯔꯤ꯫ ꯅꯪꯒꯤ ꯃꯤꯍꯥꯠꯂꯣꯏꯗꯨꯅ ꯉꯁꯤꯗꯤ ꯌꯨꯝ ꯍꯟꯕ ꯇꯥꯔꯦꯅꯦꯀꯣ꯫ ꯑꯗꯣ ꯅꯣꯡꯌꯥꯏ, ꯋꯥ ꯍꯥꯏꯒꯦ꯫ ꯍꯥꯏꯕꯤꯌꯨ, ꯁꯥꯔ꯫ ꯖꯦꯜ ꯃꯅꯨꯡꯗ ꯂꯩꯔꯤꯉꯩꯗ ꯅꯪ ꯑꯩ ꯉꯥꯡꯅꯈꯤꯕ, ꯁꯛꯅꯈꯤꯕ ꯃꯌꯥꯝꯁꯤꯡ ꯑꯗꯨ ꯄꯨꯈꯥ ꯂꯦꯡꯈꯥ ꯊꯥꯕ ꯌꯥꯗꯦꯀꯣ꯫ ꯊꯥꯖꯗꯦ꯫ ꯅꯪ ꯅꯨꯡꯉꯥꯏꯅ ꯌꯨꯝꯗ ꯍꯜꯂꯣ, ꯅꯪꯒꯤ ꯃꯤꯍꯥꯠ ꯂꯣꯏꯔꯕꯅꯤ ꯀꯣ꯫ ꯅꯪ ꯁꯣꯏ ꯁꯥꯡ ꯂꯣꯏ ꯇꯧꯔꯝꯃꯦꯀꯣ꯫ ꯇꯧꯖꯔꯝꯃꯦ꯫ ꯐꯔꯦ, ꯐꯔꯦ, ꯐꯔꯦ꯫ ꯑꯩꯁꯨ ꯊꯥ 2 ꯂꯩꯔꯒ ꯄꯦꯟꯁꯤꯟ ꯆꯠꯂꯒꯗꯕꯅꯤ꯫ ꯄꯦꯟꯁꯤꯟ ꯀꯨꯏꯕꯤꯗ꯭ꯔꯕ꯭ꯔꯥ? ꯀꯨꯏꯗ꯭ꯔꯦꯅꯦ, ꯄꯦꯟꯁꯤꯟ ꯀꯨꯏꯗ꯭ꯔꯦꯅꯦ꯫ ꯑꯁ, ꯐꯅꯕꯨ ꯀꯨꯏꯅ ꯆꯠꯂꯤꯅꯦ꯫ ꯄꯦꯟꯁꯤꯟ ꯂꯣꯏꯔꯀꯥꯟꯗ ꯑꯅꯧꯕ ꯈꯣꯡꯊꯥꯡ ꯀꯌꯥ ꯂꯥꯛꯄ ꯌꯥꯏ, ꯃꯗꯨ ꯃꯥꯌꯣꯛꯅꯕꯤꯒꯗꯕꯅꯤꯀꯣ꯫ ꯀꯔꯤꯅꯣ ꯑꯅꯧꯕ ꯈꯣꯡꯊꯥꯡ ꯍꯥꯏꯔꯤꯁꯤꯕꯨ? ꯃꯥꯒꯤꯗꯤ ꯃꯔꯥꯜ ꯁꯨꯡꯂꯩ ꯂꯩꯇꯅ ꯃꯤꯍꯥꯠ ꯇꯥꯈ꯭ꯔꯦꯗꯣꯀꯣ꯫ ꯃꯔꯥꯜ ꯁꯨꯡꯂꯩ ꯂꯩꯇꯅ ꯃꯤꯍꯥꯠ ꯇꯥꯈ꯭ꯔꯕꯅꯤꯅ ꯃꯥꯅ ꯊꯣꯛꯑꯒ ꯑꯃꯨꯛ ꯁꯨꯝ ꯀꯣꯔꯠꯇ ꯀꯩꯗ ꯆꯦ ꯊꯥꯖꯤꯜꯂꯛꯇ꯭ꯔ ꯈꯣꯠꯆꯜꯂꯛꯇ꯭ꯔ ꯇꯧꯔꯗꯤ ꯃꯍꯧꯁꯥ ꯆꯦꯟꯅꯈꯤ ꯃꯌꯥꯝꯗꯨ ꯀꯣꯔꯠꯇ ꯑꯃꯨꯛ ꯑꯩꯈꯣꯏ ꯄꯨꯟꯅ ꯀꯥꯃꯤꯟꯅꯒꯗꯧꯅꯤ꯫ ꯀꯩꯅꯣꯅꯦ? ꯅꯠꯇꯦ, ꯍꯥꯏꯔꯤꯕ ꯋꯥꯁꯤꯕꯣ? ꯍꯣꯏ꯫ ꯃꯇꯝꯗꯨꯗ ꯈꯨꯡꯒꯪꯗꯨꯗ ꯑꯩ SI ꯑꯣꯏꯅ ꯄꯣꯁꯇꯤꯡ ꯇꯥꯔꯝꯃꯤ꯫ ꯑꯩ ꯑꯣꯖꯥ ꯍꯣꯏ ꯃꯥ, ꯑꯣꯖꯥꯅ ꯐꯥ ꯐꯥ ꯐꯨ ꯐꯨ ꯄꯨꯈꯤꯀꯣ꯫ ꯑꯩ ꯄꯨꯂꯤꯁꯅꯤꯅ ꯄꯨꯂꯤꯁꯀꯤ ꯃꯊꯧ ꯈꯔꯗꯤ ꯇꯧꯕ ꯇꯥꯕꯅꯤꯗꯅ꯫ ꯍꯣꯏ, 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 ꯑꯣꯖꯥ꯫ ꯑꯗꯨꯗ ꯃꯥꯒꯤ ꯃꯔꯥꯜ ꯍꯥꯏꯕꯕꯨ, ꯃꯥꯒꯤ ꯅꯨꯄꯤ ꯂꯤꯛꯂꯥ꯫ ꯂꯤꯛꯂꯥ, ꯂꯤꯛꯂꯥ꯫ ꯃꯥꯅ ꯃꯈꯨꯠ ꯃꯅ ꯍꯥꯠꯇꯣꯛꯇꯅ ꯃꯥꯒꯤ ꯁꯨꯃꯥꯡꯗꯨꯗ ꯃꯌꯥꯝ ꯆꯪꯗꯅ ꯄꯣꯠꯂꯣꯏꯈ꯭ꯔꯦ, ꯃꯣꯕ ꯊꯣꯛꯈ꯭ꯔꯦ꯫ ꯌꯨꯝ ꯃꯩ ꯊꯥꯗꯣꯛꯈ꯭ꯔꯦ꯫ ꯃꯔꯥꯜꯒꯤ ꯃꯇꯨꯡ ꯏꯟꯅ ꯖꯦꯜꯗ ꯂꯩꯔꯦ, ꯀꯣꯔꯠꯅ ꯔꯥꯏ ꯇꯥꯈ꯭ꯔꯦ꯫ ꯑꯗꯨ ꯍꯧꯖꯤꯛꯇꯤ ꯃꯥ ꯃꯤꯍꯥꯠ ꯂꯣꯏꯔꯦ꯫ ꯍꯧꯖꯤꯛ ꯃꯌꯨꯝꯗ ꯆꯠꯄ ꯇꯥꯔꯦꯗꯅ꯫ ꯁꯤꯗꯒꯤ ꯀꯔꯝꯕ ꯑꯅꯧꯕ ꯀꯦꯁ ꯑꯃꯨꯛ ꯂꯥꯛꯀꯗꯣꯔꯤꯒꯦ? ꯑꯗꯨꯋꯥꯏꯗꯨꯗꯅꯤ ꯀꯦꯁ ꯑꯃ ꯃꯆꯥ ꯀꯣꯛꯅꯕ ꯊꯧꯔꯥꯡ ꯇꯧꯔꯛꯏꯁꯦ꯫ ꯃꯥꯕꯨ ꯃꯥꯒꯤ ꯅꯨꯄꯤ ꯍꯥꯠꯂꯦ ꯍꯥꯏꯗꯅ ꯃꯔꯥꯟ ꯄꯤꯈꯤꯕꯗꯣ, ꯃꯥꯏ ꯅꯨꯄꯤ ꯂꯤꯛꯂꯥꯗꯨꯔꯥ ꯂꯤꯛꯂꯤꯔꯥ ꯒ꯭ꯌꯥꯟ ꯑꯃ ꯇꯥꯗꯕ ꯍꯧꯖꯤꯛꯁꯦ꯫ ꯑꯗꯨꯅꯅꯦ, ꯊꯦꯡꯅ ꯇꯥꯔꯦ ꯃꯊꯪ ꯃꯊꯪ ꯀꯣ꯫ ꯁꯤ ꯃꯥꯅ ꯊꯣꯛꯈ꯭ꯔꯀꯥꯟꯗ ꯑꯃꯨꯛ ꯊꯦꯡꯅꯔꯛꯄ ꯃꯇꯝꯗ ꯑꯩꯈꯣꯏ ꯃꯁꯦꯟ ꯎꯅꯕꯗ ꯁꯥꯎꯅꯒꯨꯝꯁꯤꯀꯣ꯫ ꯃꯇꯝꯗꯨꯗꯗꯤ ꯁꯥꯔꯚꯤꯁ ꯄꯣꯊꯥꯔꯅꯤꯗꯅ꯫ ꯍꯣꯏ, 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 ꯁꯥꯔꯚꯤꯁ ꯄꯣꯊꯥꯔꯅꯤꯅ ꯖꯦꯜꯗ ꯁꯨꯝ ꯂꯩꯔꯝꯕꯗꯒꯤꯀꯣ꯫ ꯍꯣꯏ, ꯍꯣꯏ꯫ ꯍꯩꯅꯗꯗꯅ ꯖꯦꯜꯗ ꯑꯃꯨꯛ ꯂꯥꯛꯄꯤꯕ ꯇꯥꯔꯦꯕ꯫ ꯅꯨꯡꯉꯥꯏꯅꯦ꯫ ꯏꯇꯥꯎꯒꯤ ꯋꯥꯇꯥꯁꯤ ꯑꯣꯟꯊꯣꯛꯅ ꯅꯨꯡꯉꯥꯏꯈ꯭ꯔꯦ꯫ ꯍꯣꯏ꯫ ꯅꯣꯡꯌꯥꯏ, ꯅꯪ ꯅꯨꯡꯉꯥꯏꯅ ꯌꯨꯝꯗ ꯍꯜꯂꯣꯀꯣ꯫ ꯅꯨꯡꯉꯥꯏꯅ ꯌꯨꯝꯗ ꯍꯜꯂꯣꯀꯣ꯫ ꯄꯨꯈꯥ ꯂꯤꯇꯥ ꯊꯥꯅꯕ ꯌꯥꯗꯦꯀꯣ꯫ ꯀꯩꯅꯣꯅꯦ, ꯑꯃꯨꯛ ꯈꯠꯅꯔ ꯃꯥꯅꯤꯅꯦ꯫ ꯃꯣꯗꯤꯁꯦ ꯅꯥꯇꯩ ꯑꯝꯇ ꯆꯥꯄꯣꯟꯇꯦ ꯇꯧꯔꯤꯁꯦ꯫ ꯑꯃꯒ ꯑꯃꯨꯛ ꯈꯠꯅꯒꯅꯤ, ꯑꯃꯒ ꯇꯧꯒꯅꯤ꯫ ꯍꯥꯏ, ꯍꯥꯏ, ꯍꯥꯏ꯫ ꯊꯣꯏꯕ! ꯍꯥꯏ, ꯕꯣꯟꯗꯤꯁꯤꯅ ꯃꯇꯝ ꯆꯥꯅ ꯆꯥꯛ ꯄꯤꯖꯅꯕ ꯇꯧ꯫ ꯈꯪꯉꯕ꯭ꯔꯥ? ꯍꯦ, ꯐꯣꯂꯤꯗ ꯂꯦꯡꯒꯅꯨ꯫ ꯍꯦ, ꯈꯠꯅꯔꯤꯗꯣ ꯈꯥꯝꯃꯨꯅꯦ! ꯃꯊꯪ ꯃꯊꯪ ꯊꯥꯗꯣꯛꯅꯈꯤꯕꯁꯦ ꯃꯣꯏꯁꯨ ꯊꯣꯛꯅꯤꯡꯅ ꯀꯞꯄꯤꯅꯤ꯫ ꯃꯥꯅꯤ, ꯃꯥꯅꯤ꯫ ꯃꯔꯥꯜꯒꯤ ꯃꯇꯨꯡ ꯏꯟꯅ ꯖꯦꯜꯗ ꯂꯩꯔꯦꯗꯣ꯫ ꯍꯣꯏ꯫ ꯃꯣꯏꯁꯨ ꯊꯣꯛꯅꯤꯡꯗꯅ ꯃꯍꯩ ꯃꯍꯩ ꯈꯠꯅꯔꯤꯕꯅꯤꯅꯦ꯫ ꯑꯩ ꯃꯌꯥꯝꯁꯦ ꯑꯝꯇ ꯈꯥꯝꯃꯨꯒꯦ, ꯂꯣꯏꯁꯤꯜꯂꯨꯒꯦꯀꯣ꯫ ꯈꯥꯝꯕꯤꯌꯨ, ꯈꯥꯝꯕꯤꯌꯨ, ꯖꯦꯂꯔ ꯁꯥꯍꯦꯕ꯫ ꯃꯔꯥꯜ ꯂꯩꯔꯗꯤ ꯖꯦꯜꯗ ꯍꯦꯛꯇ ꯂꯩ ꯍꯥꯏꯕꯁꯦ ꯀꯥꯎꯕꯤꯅꯨꯀꯣ꯫ ꯍꯣꯏ, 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 ꯍꯣꯏ꯫ ꯅꯣꯡꯌꯥꯏ, ꯅꯨꯡꯉꯥꯏꯅ ꯌꯨꯝꯗ ꯍꯜꯂꯣꯀꯣ꯫ ꯐꯔꯦ, ꯐꯔꯦ, ꯐꯔꯦ꯫ ꯖꯦꯂꯔ ꯑꯁꯤꯅ ꯊꯣꯛꯏꯉꯩ ꯃꯇꯝꯗ ꯑꯩ ꯏꯆꯥꯅꯨꯄꯥꯗꯨꯅ ꯃꯥꯏ ꯎꯀꯤꯜꯒꯤ ꯗ꯭ꯔꯦꯁꯇꯨ ꯁꯦꯠꯂꯒ ꯀꯥꯔꯗꯣ ꯑꯝꯇꯪ ꯐꯦꯠ ꯊꯧꯖꯤꯜꯂꯝꯃꯒ ꯑꯩꯈꯣꯏꯅ ꯐꯠ ꯀꯥꯈꯠꯈꯤꯕ ꯑꯣꯏꯔꯗꯤ ꯀꯤꯕꯁꯦ ꯈꯔ ꯍꯦꯟꯒꯗꯕꯅꯤ꯫ ꯑꯩ ꯏꯆꯥꯅꯨꯄꯥꯗꯨ ꯂꯥꯛꯑꯣ, ꯂꯥꯛꯑꯣ ꯍꯥꯏꯔꯝꯃꯒ ꯃꯥꯅ ꯂꯥꯛꯇ꯭ꯔꯤꯁꯦ ꯀꯩꯅꯣ? ꯐꯣꯟꯁꯨ ꯌꯥꯎꯔꯛꯇꯦ꯫ ꯑꯃꯨꯛꯇꯪ ꯀꯥꯞꯁꯤꯟꯒꯦꯕꯨ꯫ ꯇꯥ ꯇꯝꯕꯥꯛꯆꯥꯎ꯫ ꯀꯔꯤꯅꯣ ꯇꯧꯔꯤꯁꯦ? ꯏꯕꯨꯡꯉꯣ, ꯀꯃꯥꯏꯅ ꯇꯧꯁꯦ? ꯀꯔꯝꯕ ꯈꯣꯡꯆꯠꯇ ꯆꯠꯁꯤꯒꯦ? ꯏꯕꯥꯅꯤ ꯈꯣꯡꯅ ꯆꯠꯁꯤꯔꯥ ꯂꯦꯟꯅꯔꯒ? ꯅꯠꯇ꯭ꯔꯒꯅ ꯑꯣꯇꯣ ꯔꯤꯛꯁꯣ ꯑꯃ ꯐꯥꯔꯨꯁꯣ ꯍꯥꯏꯕ꯭ꯔꯥ? ꯇꯥ ꯇꯝꯕꯥꯛꯆꯥꯎꯅ ꯐꯒꯗꯕꯗꯣ ꯑꯗꯨꯝ ꯁꯤꯟꯕꯤꯌꯨ ꯌꯥꯏ ꯅꯅꯥꯎꯒꯤꯗꯤ꯫ ꯑꯣ, ꯍꯥ? ꯀꯔꯤꯕ? ꯀꯔꯤ? ꯃꯥꯒꯤ? ꯑꯣ, ꯑꯩꯗ ꯁꯣꯏ ꯇꯧꯒꯗꯕ꯭ꯔꯥ? ꯑꯣ, ꯅꯣꯏꯗꯤ ꯃꯥꯁꯦ ꯑꯆꯨꯝꯕꯅꯦꯅ ꯈꯪꯅ ꯊꯥꯗꯣꯛꯅꯤꯡꯕꯅ ꯉꯥꯎꯅ ꯁꯣꯏ ꯇꯧꯗꯅ ꯊꯥꯗꯣꯔꯛꯑꯕꯣꯔꯦ? ꯌꯥꯅꯤ, ꯌꯥꯅꯤ꯫ ꯑꯩ ꯃꯣꯏ ꯁꯣꯏꯁꯨ ꯅꯪꯒꯤ ꯁꯣꯏ ꯇꯧꯗ꯭ꯔꯤ, ꯑꯝꯇ ꯇꯧꯕꯤꯔꯨꯒꯦ꯫ ꯑꯦ, ꯑꯉꯥꯡꯗꯨ ꯂꯥꯛꯑꯒ ꯊꯧꯈ꯭ꯔꯁꯤ꯫ ꯌꯥꯅꯤ, ꯌꯥꯅꯤ, ꯌꯥꯅꯤ꯫ ꯑꯩꯒꯤ ꯏꯆꯥꯅꯨꯄꯥ ꯂꯝꯉꯥꯟꯕ ꯉꯁꯤꯗꯤ ꯆꯥꯎꯕ ꯃꯄꯨꯡ ꯐꯥꯔꯕ꯫ ꯑꯣ, ꯌꯦꯡꯅꯤꯡꯈ꯭ꯔꯦꯗ ꯏꯆꯥꯗꯣ꯫ ꯑꯗꯨꯕꯨ ꯑꯩꯈꯣꯏ ꯕꯕꯥꯗꯨꯅ ꯀꯀꯥ ꯂꯧꯅ ꯆꯠꯀꯦꯅ ꯍꯥꯏꯔꯒ ꯀꯗꯣꯝꯗ ꯑꯃꯨꯛ ꯆꯠꯈ꯭ꯔꯦ? ꯑꯦ, ꯏꯕꯨꯡꯉꯣ, ꯅꯪ ꯀꯅꯥ ꯊꯤꯔꯛꯄꯅꯣ? ꯀꯩꯒꯨꯝꯕ ꯑꯝꯇ ꯍꯪꯖꯒꯦꯕ꯫ ꯍꯪꯉꯣ, ꯍꯪꯉꯣ꯫ ꯁꯣꯝꯗ ꯑꯍꯜ ꯑꯃꯒ ꯂꯥꯛꯄꯤꯔꯝꯕ꯭ꯔꯥ? ꯂꯥꯛꯑꯝꯃꯤꯅꯦ꯫ ꯇꯝꯄꯥꯛꯆꯥꯎ ꯀꯧꯕ꯭ꯔꯥ? ꯃꯥꯅꯦ꯫ ꯑꯣ, ꯇꯝꯄꯥꯛꯆꯥꯎꯁꯦ ꯅꯪꯕꯨ ꯍꯦꯛ ꯄꯣꯛꯄ ꯕꯕꯥꯔꯥ? ꯑꯣ, ꯑꯩ ꯇꯝꯄꯥꯛꯆꯥꯎꯒꯤ ꯃꯆꯥꯅꯦ, ꯏꯊꯟꯇ꯫ ꯏꯄꯥꯅ ꯃꯥꯡꯗ ꯆꯠꯂꯒ ꯏꯆꯥꯅ ꯌꯥꯏꯗ ꯊꯪꯒꯅꯤ꯫ ꯑꯩꯈꯣꯏ ꯕꯕꯥꯗꯣ ꯑꯩꯈꯣꯏ ꯀꯀꯥ ꯑꯃ ꯖꯦꯜꯗꯒꯤ ꯂꯧꯊꯣꯛꯀꯅꯤ ꯍꯥꯏꯅ ꯆꯠꯈꯤꯕꯅꯦ꯫ ꯏꯕꯨꯡꯉꯣ, ꯅꯪꯒꯤ ꯀꯀꯥꯗꯨꯒꯤ ꯃꯃꯤꯡꯗꯤ ꯀꯔꯤ ꯀꯧꯏ? ꯑꯩꯈꯣꯏ ꯀꯀꯥꯗꯨꯒꯤ ꯃꯃꯤꯡ ꯅꯣꯡꯌꯥꯏ, ꯀꯀꯥ ꯅꯣꯡꯌꯥꯏ ꯀꯧꯕꯅꯦ꯫ ꯅꯣꯡꯌꯥꯏ? ꯍꯣꯏ꯫ ꯅꯪꯒꯤ ꯀꯀꯥ ꯅꯣꯡꯌꯥꯏꯗꯣ ꯑꯩꯅꯤꯅꯦ, ꯏꯕꯨꯡꯉꯣ꯫ ꯍꯥ? ꯀꯀꯥ, ꯅꯁꯥ ꯈꯨꯔꯨꯝꯖꯔꯤ꯫ ꯀꯀꯥ, ꯍꯧꯖꯤꯛꯇꯤꯅꯦ, ꯌꯨꯝꯗ ꯍꯜꯂꯗꯝꯅꯦ꯫ ꯀꯩꯝꯇ ꯅꯨꯡꯁꯥ ꯊꯤꯔꯨꯅꯨ꯫ ꯑꯩ ꯕꯕꯥꯗꯣ ꯑꯝꯇ ꯌꯦꯡꯒꯦ꯫ ꯕꯕꯥ! ꯑꯩ ꯂꯥꯛꯑꯦ! ꯑꯩ ꯀꯀꯥꯁꯦ ꯄꯨꯔ ꯊꯣꯛꯂꯛꯑꯒꯦ꯫ ꯀꯀꯥ, ꯕꯕꯥꯅꯦ ꯑꯥꯗ ꯂꯩꯔꯦ꯫ ꯊꯣꯛꯑꯁꯤ ꯂꯥꯛꯑꯣ꯫ ꯏꯟꯒꯅꯤ ꯆꯠꯀꯅꯤ ꯄꯟꯊꯨꯡ ꯌꯧꯅꯕ꯫ ꯍꯜꯂꯣ, ꯀꯔꯤꯒꯨꯝꯕ ꯑꯝꯇ ꯅꯤꯡꯁꯤꯡꯖꯒꯦ꯫ ꯉꯁꯤꯒꯤ ꯅꯨꯃꯤꯠ 5ꯅꯤ ꯆꯨꯞꯅ ꯆꯠꯊꯖꯔꯛꯂꯤꯕ ꯏꯕꯨꯙꯧ ꯏꯕꯦꯟꯗꯧ ꯍꯔꯥꯎꯕꯒꯤ ꯊꯧꯔꯝ ꯑꯁꯤꯗ ꯖꯒꯣꯏꯒꯤ ꯈꯨꯠꯊꯦꯛ ꯇꯝꯕꯤꯒꯅꯤ ꯍꯥꯏꯗꯨꯅ ꯊꯧꯔꯥꯡ ꯇꯧꯕꯤꯔꯤꯕ ꯑꯍꯜ ꯂꯃꯟ ꯑꯃꯗꯤ ꯃꯔꯨꯞ ꯃꯄꯥꯡ ꯈ꯭ꯋꯥꯏ ꯄꯨꯝꯅꯃꯛꯅ ꯃꯇꯝ ꯆꯥꯅ ꯆꯥꯅ ꯂꯦꯡꯊꯣꯛꯄꯤꯔꯛꯇꯨꯅ ꯂꯥꯏꯕꯨꯡ ꯆꯣꯡꯕꯒꯤ ꯊꯧꯔꯝ ꯑꯁꯤ ꯃꯄꯨꯡ ꯐꯥꯍꯟꯕꯤꯌꯨ ꯍꯥꯏꯗꯨꯅ ꯂꯥꯏ ꯍꯔꯥꯎꯕ ꯀꯃꯤꯇꯤꯒꯤ ꯃꯥꯏꯀꯩꯗꯒꯤ ꯅꯧꯍꯧꯅ ꯈꯪꯍꯟꯖꯔꯤ꯫ ꯍꯜꯂꯣ, ꯅꯤꯡꯁꯤꯡꯖꯔꯦ꯫ ꯏꯁ! ꯅꯨꯃꯤꯠꯂꯩ, ꯌꯦꯡꯉꯨꯅꯦ ꯏꯕꯥꯅꯤ ꯁꯦꯠꯂꯤꯕ ꯗ꯭ꯔꯦꯁ ꯑꯁꯤꯕꯨ꯫ ꯅꯣꯡ ꯐꯨꯡ ꯉꯥꯝꯗꯤ ꯀꯣꯠ ꯁꯨꯠ ꯇꯥꯏ ꯇꯧ ꯂꯩꯖꯔꯝꯕꯁꯦ ꯉꯁꯤꯗꯤꯅꯦ꯫ ꯌꯦꯡꯉꯨꯅꯦ ꯑꯩ ꯁꯦꯠꯂꯤꯕꯁꯦ ꯑꯝꯇ ꯌꯦꯡꯉꯣꯕ꯫ ꯑꯁ! ꯅꯨꯃꯤꯠꯂꯩ, ꯅꯪꯒꯤ ꯐꯖꯕꯁꯤꯗꯤ ꯂꯣꯏꯔꯦ ꯏꯕꯦꯝꯃ꯫ ꯀꯨꯏꯔ ꯀꯨꯏꯔꯒ ꯐꯖꯜꯂꯛꯄꯁꯦ ꯅꯪ ꯃꯉꯥꯏꯔꯦ꯫ ꯄꯣꯛꯀꯁꯦ ꯂꯟꯇꯛ ꯂꯟꯇꯛ, ꯏꯁ, ꯌꯦꯡꯕꯒꯤ ꯄꯦꯟꯕ ꯅꯥꯏꯗ꯭ꯔꯦ ꯏꯕꯦꯝꯃ꯫ ꯑꯣꯟꯊꯣꯛꯅ ꯐꯖꯈ꯭ꯔꯦꯗꯀꯣ꯫ ꯂꯤꯔ ꯂꯤꯔ ꯐꯖꯔꯛꯄꯁꯦ꯫ ꯏꯕꯦꯝꯃ ꯅꯨꯃꯤꯠꯂꯩ, ꯅꯪ ꯃꯉꯥꯏꯔꯦꯍꯦ꯫ ꯌꯦꯡꯉꯣꯏ, ꯉꯁꯤꯁꯤ ꯌꯦꯡꯉꯨ꯫ ꯍꯥ? ꯅꯪꯅ ꯑꯩꯈꯣꯏ ꯂꯩꯀꯥꯏꯒꯤ ꯄꯥꯂꯤ ꯇꯥꯔꯤ ꯉꯁꯤ ꯂꯥꯏ ꯍꯔꯥꯎꯕꯒꯤ ꯅꯪꯅ ꯃꯀꯣꯛ ꯆꯤꯡꯗꯣꯔꯤ ꯖꯒꯣꯏꯗꯣ꯫ ꯑꯩꯅ ꯂꯩꯀꯥꯏ ꯑꯁꯤ ꯌꯥꯏꯇꯣꯡ ꯈꯝꯗꯣꯡꯕꯅꯤ ꯍꯥꯏꯗꯅ ꯐꯝꯃꯦꯟꯗ ꯐꯝꯃꯨꯗꯅ ꯃꯌꯥꯝ ꯁꯤꯟꯕꯤꯔꯤꯅꯤ ꯇꯧꯔꯤꯁꯦ꯫ ꯍꯥ? ꯁꯦ, ꯌꯦꯡꯉꯨꯅꯦꯍꯦ꯫ ꯑꯃꯨꯛꯇꯕꯨ ꯃꯨꯛꯆꯜꯂꯣꯅꯦ꯫ ꯇꯥꯃꯣ, ꯇꯥꯃꯣꯅ ꯀꯣꯌꯦꯠꯀ ꯌꯦꯠꯄꯁꯤꯗꯤ ꯑꯣꯟꯊꯣꯛꯅ ꯐꯖꯈ꯭ꯔꯦ꯫ ꯃꯃꯥꯡꯉꯩ ꯂꯨꯍꯣꯡꯉꯛꯄ ꯃꯇꯝꯗꯗꯤ ꯌꯥꯝꯅ ꯐꯖꯔꯝꯒꯅꯤꯀꯣ꯫ ꯏꯁ, ꯊꯥꯒꯠꯂꯛꯏ ꯌꯦꯡꯉꯨ, ꯊꯥꯒꯠꯂꯛꯏ ꯌꯦꯡꯉꯨ꯫ ꯊꯥꯒꯠꯂꯛꯏ ꯌꯦꯡꯉꯨ꯫ ꯅꯪꯒꯤ ꯐꯖꯕꯁꯤꯗꯤꯅꯦ, ꯁꯨꯡꯃꯥꯡ ꯃꯥꯡꯗꯤꯌꯦ꯫ ꯑꯩꯅ ꯉꯁꯤ ꯀꯣꯌꯦꯠ ꯌꯦꯠꯄꯁꯨ ꯐꯖꯕ꯭ꯔꯅꯦ? ꯌꯥꯝꯅ ꯐꯖꯩꯌꯦ, ꯇꯥꯃꯣ꯫ ꯑꯗꯣ ꯑꯃꯨꯛ ꯅꯧꯅ ꯂꯨꯍꯣꯡꯁꯦ ꯍꯥꯏꯔꯤꯕ ꯇꯧꯔꯤꯁꯤꯕꯨ꯫ ꯍꯩꯃꯥ꯫ ꯍꯩ, ꯌꯦꯡꯉꯣ, ꯉꯁꯤꯁꯦ ꯑꯩꯈꯣꯏꯒꯤ ꯂꯩꯀꯥꯏꯒꯤ ꯄꯥꯂꯤ ꯇꯥꯔꯤꯕꯅꯤ꯫ ꯅꯪꯅ ꯖꯒꯣꯏ ꯃꯀꯣꯛ ꯆꯤꯡꯗꯣꯔꯤꯕꯅꯤ, ꯍꯥ? ꯍꯣꯏ꯫ ꯑꯩꯁꯤꯅ ꯂꯩꯀꯥꯏꯒꯤ ꯌꯥꯏꯇꯣꯡ ꯈꯝꯗꯣꯡꯕꯅꯤ ꯍꯥꯏꯗꯅ ꯑꯍꯜ ꯂꯃꯟ ꯃꯌꯥꯝꯁꯤꯡ ꯑꯗꯨꯅ ꯑꯩ ꯐꯝꯃꯦꯟꯗ ꯐꯝꯗꯣꯔꯤꯅꯦ꯫ ꯍꯣꯔꯦꯟ ꯅꯪꯅ ꯖꯒꯣꯏ ꯁꯥꯒꯗꯧꯗꯣ ꯑꯩ ꯑꯝꯇ ꯌꯦꯡꯍꯧꯒꯦꯗꯅ꯫ ꯑꯩꯕꯨ ꯁꯥꯔꯗ꯭ꯔꯣ ꯍꯥꯏꯁꯤꯕꯣ? ꯑꯃꯨꯛꯇ ꯁꯥꯒꯠꯂꯨꯗ ꯌꯦꯡꯍꯧꯒꯦ꯫ ꯑꯗꯨꯗꯤ ꯃꯇꯦꯛ ꯑꯝꯇꯪ ꯁꯥꯒꯦꯀꯣ꯫ ꯃꯇꯦꯛ ꯅꯠꯇꯦ, ꯑꯝꯇ ꯁꯥꯗꯣꯔꯛꯀꯗꯧꯔꯤ ꯃꯄꯨꯝꯗꯣ꯫ ꯏꯕꯦꯝꯃ, ꯅꯪꯅꯗꯤ ꯂꯥꯟꯅ ꯂꯧꯔꯝꯃꯅꯤ꯫ ꯉꯁꯤꯁꯦ ꯑꯩꯈꯣꯏ ꯂꯩꯀꯥꯏꯒꯤ ꯂꯥꯏ ꯍꯔꯥꯎꯕꯒꯤ ꯉꯁꯥꯏ ꯅꯃꯥꯅꯅꯦ ꯖꯒꯣꯏ ꯃꯀꯣꯛ ꯆꯤꯡꯗꯣꯔꯤꯕꯅꯤ, ꯏꯄꯥꯅ ꯐꯝꯃꯦꯟꯗ ꯐꯝꯗꯣꯔꯤꯕꯅꯤ꯫ ꯍꯥ? ꯅꯪ ꯂꯥꯟꯅ ꯈꯟꯒꯅꯨꯀꯣ꯫ ꯁꯦ, ꯏꯄꯥ ꯏꯆꯥ ꯑꯩꯈꯣꯏ ꯉꯁꯤ ꯖꯒꯣꯏ ꯁꯥꯕ ꯌꯦꯡꯉꯨꯁꯤꯗꯅ, ꯂꯥꯏ ꯍꯔꯥꯎꯕ ꯌꯦꯡꯉꯨꯁꯤꯗꯅ꯫ ꯄꯥꯕꯨꯡ ꯂꯥꯏ ꯍꯔꯥꯎꯕ ꯆꯠꯄꯤꯒꯗꯣꯔꯤꯕ꯭ꯔꯣ? ꯍꯣꯏꯅꯦ, ꯑꯩꯈꯣꯏ ꯑꯃꯨꯛꯇ ꯆꯠꯂꯨꯁꯤ ꯍꯥꯏ ꯋꯥꯅꯤ꯫ ꯄꯥꯕꯨꯡ, ꯑꯩꯁꯦ ꯇꯉꯥꯏ ꯐꯗꯅ ꯅꯨꯃꯤꯠ 5ꯅꯤꯒꯤ ꯀꯦꯖꯨꯋꯦꯜ ꯂꯤꯚ ꯂꯧꯔꯛꯄꯅꯦ꯫ ꯑꯗꯨꯅ ꯂꯥꯏ ꯍꯔꯥꯎꯕꯗ ꯅꯆꯥ ꯌꯥꯎꯖꯔꯔꯣꯏ꯫ ꯅꯆꯥ ꯋꯥꯔꯧꯕꯤꯒꯅꯨ꯫ ꯑꯥꯏ, ꯑꯃꯨꯛꯇ ꯉꯥꯏꯈꯣ꯫ ꯏꯄꯥ ꯋꯥ ꯍꯥꯏꯒꯦ꯫ ꯌꯦꯡꯉꯣꯏ, ꯅꯪꯒꯤ ꯅꯃꯥ ꯑꯗꯨꯅ ꯅꯪꯕꯨ ꯄꯤꯁꯛ ꯄꯤꯛꯅ ꯍꯨꯟꯗꯣꯛꯂꯝꯕꯗꯒꯤ ꯉꯁꯤ ꯐꯥꯎꯕꯗ ꯅꯪꯒꯤ ꯏꯃꯥ ꯅꯨꯃꯤꯠꯂꯩꯅ ꯅꯪꯕꯨ ꯅꯥꯀꯣꯟꯕꯤꯗꯅ ꯉꯁꯤ ꯐꯥꯎꯕ ꯀꯗꯥꯏꯗ ꯁꯣꯏꯈꯤꯒꯗꯒꯦ ꯍꯥꯏꯅ ꯆꯥꯎꯅꯕ ꯌꯣꯛꯂꯛꯂꯤ꯫ ꯑꯗꯨꯒ ꯑꯁꯨꯛ ꯀꯨꯏꯔꯕ ꯆꯍꯤ ꯂꯤꯁꯥꯡ ꯁꯤꯠꯄꯁꯦ ꯅꯪꯒꯤ ꯅꯆꯤꯟꯗꯒꯤ ꯏꯃꯥ ꯍꯥꯏꯅ ꯀꯧꯗꯕꯁꯦ ꯏꯄꯥꯒꯤ ꯊꯃꯣꯏꯁꯤ ꯀꯥꯏ꯫ ꯅꯪ ꯉꯁꯤꯗꯤ ꯃꯁꯤꯒꯤ ꯃꯔꯝꯁꯦ ꯅꯪ ꯁꯦꯡꯗꯣꯛꯇꯕ ꯌꯥꯔꯣꯏ꯫ ꯄꯥꯕꯨꯡ, ꯃꯗꯨꯒꯤꯁꯨ ꯃꯇꯝ ꯂꯥꯛꯈꯤꯅꯤ꯫ ꯄꯥꯕꯨꯡ ꯀꯥꯎꯕꯤꯔꯕ꯭ꯔꯣ? ꯍꯪꯆꯤꯠꯁꯤ ꯏꯃꯥꯒꯤ ꯂꯩꯈꯤꯗꯕꯒꯤ ꯗꯦꯠ ꯑꯦꯅꯤꯚꯔꯁꯔꯤ꯫ ꯑꯗꯨꯅ ꯂꯥꯏꯗ ꯂꯨꯛ ꯈꯔ ꯀꯠꯅꯕꯅ ꯊꯧꯔꯥꯡ ꯇꯧꯔꯤ꯫ ꯃꯤ 300 ꯑꯃ 400 ꯑꯃꯗꯤ ꯑꯣꯏꯒꯗ꯭ꯔꯥ ꯈꯜꯂꯦ꯫ ꯑꯗꯣ ꯄꯥꯕꯨꯡꯁꯨ ꯁꯪꯒ ꯂꯩꯕꯅꯤꯅ ꯀꯌꯥꯅꯣ ꯅꯆꯥꯗ ꯍꯥꯏꯕꯤꯌꯨ꯫ ꯑꯩ ꯄꯣꯠ ꯆꯩ ꯂꯩꯊꯣꯛ ꯂꯩꯁꯤꯟ ꯇꯧꯒꯗꯕꯗꯣ ꯏꯟꯗꯣꯝꯆꯥꯒ ꯑꯃꯨꯛꯇ ꯇꯥꯟꯅꯖꯔꯨꯈꯤꯒꯦ꯫ ꯉꯥꯏꯈꯣ ꯉꯥꯟꯊꯣꯏ꯫ ꯉꯥꯟꯊꯣꯏ, ꯅꯪꯅ ꯑꯩꯉꯣꯟꯗ ꯏꯃꯥ ꯀꯧꯅꯤꯡꯗ꯭ꯔꯕꯁꯨ ꯑꯩ ꯀꯔꯤꯁꯨ ꯀꯥꯏꯗꯦ꯫ ꯅꯪꯕꯨ ꯊꯥꯎꯕꯨꯝ ꯇꯔꯥ ꯅꯥꯎꯄꯨꯗꯨꯅ ꯄꯣꯛꯆꯗ꯭ꯔꯕꯤ ꯑꯣꯏꯖꯔꯕꯁꯨ, ꯑꯩ ꯑꯁꯦ ꯅꯪꯒꯤ ꯄꯥꯕꯨꯡꯅ ꯍꯦꯛ ꯂꯧꯔꯤꯕꯤ ꯅꯪꯒꯤ ꯅꯃꯥꯅꯦ꯫ ꯂꯥꯏꯗ ꯀꯠꯀꯗꯕꯗꯣ ꯏꯃꯥ ꯏꯆꯥ ꯇꯥꯟꯅꯕꯗ ꯀꯌꯥꯃꯨꯛ ꯌꯥꯝꯅ ꯀꯥꯏꯔꯕꯒꯦ? ꯀꯥꯏꯕꯕꯨꯗꯤ ꯀꯥꯏꯗꯦꯕꯣ꯫ ꯑꯗꯨꯗ ꯏꯟꯗꯣꯝꯆꯥꯒ ꯍꯥꯟꯅ ꯇꯥꯟꯅꯔꯨꯔꯕꯅꯤꯅ ꯑꯩ ꯏꯟꯗꯣꯝꯆꯥꯒꯤ ꯃꯅꯥꯛꯇ ꯑꯝꯇ ꯆꯠꯂꯨꯒꯦ ꯇꯧꯕ꯫ ꯀꯔꯤ? ꯂꯣꯡꯉꯥꯟꯕ, ꯆꯪꯉꯣ꯫ ꯀꯩꯝꯇ ꯀꯣꯏꯒꯅꯨ, ꯆꯪꯉꯣꯕ꯫ ꯀꯩꯅꯣ ꯇꯧꯕꯅꯦ꯫ ꯅꯍꯥꯟꯒꯤꯗꯣ ꯀꯃꯥꯏꯅ ꯇꯧꯔꯕ? ꯅꯍꯥꯟꯒꯤ ꯋꯥꯔꯤꯗꯨꯒꯤ ꯃꯇꯥꯡꯗ ꯑꯩ ꯀ꯭ꯂꯨ ꯈꯔ ꯐꯪꯕ꯫ ꯑꯣ꯫ ꯏꯕꯨꯡꯉꯣ, ꯁꯤꯅ ꯀꯅꯥ? ꯄꯥꯕꯨꯡ, ꯑꯩꯅ ꯄꯥꯕꯨꯡꯗ ꯍꯥꯏꯖꯕꯗꯣ, ꯑꯩꯒꯤ ꯃꯄꯥꯟꯂꯝꯗ ꯁ꯭ꯇꯗꯤ ꯇꯧꯃꯤꯟꯅꯔꯛꯑꯦ ꯍꯥꯏꯕ ꯂꯝꯉꯥꯟꯕ꯫ ꯑꯣ, ꯑꯦꯗꯚꯣꯀꯦꯠ ꯂꯝꯉꯥꯟꯕ꯫ ꯃꯥꯅꯦ, ꯄꯥꯕꯨꯡ꯫ ꯏꯄꯥ ꯅꯪꯒꯤ ꯅꯃꯤꯡꯁꯦ ꯈꯕꯔꯗ ꯇꯥꯔꯦ꯫ ꯍꯥ, ꯈꯕꯔꯗ ꯅꯪꯒꯤ ꯁꯛꯇꯝ ꯎꯔꯦ ꯀꯣ꯫ ꯏꯆꯥ ꯀꯩꯗꯧꯕ ꯂꯥꯛꯄ? ꯕꯕꯥ, ꯉꯁꯤꯗꯒꯤꯅ ꯆꯍꯤ ꯈꯔꯒꯤ ꯃꯃꯥꯡꯒꯤ ꯀꯦꯁ ꯑꯃꯈꯛ ꯑꯩꯅ ꯄꯥꯏꯈꯠꯆꯕꯅꯦ꯫ ꯑꯗꯨꯗ ꯉꯥꯟꯊꯣꯏꯗꯒꯤ ꯍꯦꯜꯞ ꯈꯔ ꯂꯧꯖꯒꯦꯗꯅ ꯑꯩ ꯂꯥꯛꯆꯕ꯫ ꯑꯦ, ꯌꯥꯏ, ꯌꯥꯏ ꯀꯣ, ꯍꯣꯠꯅꯒꯗꯕꯅꯤ꯫ ꯏꯄꯥꯁꯨ ꯃꯇꯝ ꯑꯃꯒꯤ ꯖꯖ ꯊꯣꯏꯕ, ꯅꯈꯣꯏ ꯃꯃꯤꯡ ꯇꯥꯔꯝꯃꯅꯤꯀꯣ꯫ ꯇꯥꯖꯔꯦ, ꯕꯕꯥ꯫ ꯏꯄꯥꯅꯁꯨ ꯃꯇꯦꯡ ꯄꯥꯡꯉ ꯂꯣꯏꯔꯦ, ꯀꯩꯗꯧꯔꯒꯦ? ꯍꯣꯠꯅꯒꯗꯕꯅꯤ, ꯍꯣꯠꯅꯕ ꯍꯥꯏꯕꯁꯦ ꯂꯦꯞꯄ ꯌꯥꯗꯦꯀꯣ꯫ ꯍꯣꯏ, ꯑꯗꯨꯗꯤ ꯕꯕꯥ꯫ ꯉꯁꯤꯁꯦ ꯑꯩꯈꯣꯏꯒꯤ ꯈꯨꯜ ꯑꯁꯤꯒꯤ ꯂꯥꯏ ꯍꯔꯥꯎꯕꯒꯤ ꯑꯩꯈꯣꯏꯒꯤ ꯄꯥꯂꯤ ꯇꯥꯔꯤ, ꯑꯩꯈꯣꯏ ꯂꯩꯀꯥꯏꯒꯤ꯫ ꯑꯗ ꯏꯄꯥꯁꯨ ꯐꯝꯃꯦꯟꯗ ꯐꯝꯗꯣꯔꯤꯕ꯫ ꯁꯦ, ꯉꯥꯟꯊꯣꯏꯒꯤ ꯃꯃꯥ ꯅꯨꯃꯤꯠꯂꯩꯁꯨ ꯖꯒꯣꯏ ꯃꯀꯣꯛ ꯆꯤꯡꯗꯣꯔꯤꯕ꯫ ꯑꯗꯨꯗꯤ ꯏꯄꯥ ꯏꯆꯥ ꯀꯣ, ꯑꯩ ꯉꯥꯏꯍꯥꯛꯇꯪ ꯅꯪ ꯂꯩꯔꯝꯃꯨ꯫ ꯍꯣꯏ꯫ ꯑꯩ ꯅꯆꯤꯟ ꯅꯅꯥꯎ ꯋꯥꯔꯤ ꯁꯥꯔꯝꯃꯨꯀꯣ꯫ ꯐꯅꯤ꯫ ꯑꯗꯨꯗꯤ ꯏꯄꯥ ꯆꯠꯂꯨꯒꯦꯀꯣ꯫ ꯐꯅꯤ, ꯕꯕꯥ꯫ ꯐꯔꯦ, ꯐꯔꯦ, ꯐꯔꯦ꯫ ꯅꯣꯡꯉꯥꯟꯕ, ꯊꯕꯛꯀꯤ ꯄ꯭ꯔꯣꯁꯦꯁ ꯀꯃꯥꯏꯅ ꯇꯧꯔꯦ? ꯉꯥꯟꯊꯣꯏ, ꯉꯁꯤꯗꯒꯤꯅ ꯆꯍꯤ 25ꯒꯤ ꯃꯃꯥꯡꯗ ꯅꯥꯏꯇꯤꯡꯒꯜ ꯐꯥꯁ ꯐꯨꯗ ꯍꯥꯏꯔꯤꯕ ꯔꯦꯁꯇꯨꯔꯦꯟꯁꯤꯗ ꯂꯤꯂꯤ ꯀꯧꯕꯤ ꯅꯨꯄꯤ ꯑꯃꯒꯤ ꯃꯔꯗꯔꯒꯤ ꯀꯦꯁꯀꯤ ꯃꯇꯥꯡꯗꯅꯤ꯫ ꯃꯁꯤꯗꯒꯤ ꯑꯩꯈꯣꯏ ꯀ꯭ꯂꯨ ꯄꯨꯝꯅꯃꯛ ꯂꯣꯏꯅ ꯐꯪꯕ ꯌꯥꯏ꯫ ꯃꯔꯝ ꯑꯗꯨꯅ ꯑꯩ ꯅꯥꯏꯇꯤꯡꯒꯜ ꯐꯥꯁ ꯐꯨꯗ ꯑꯁꯤ ꯏꯟꯀ꯭ꯋꯥꯏꯔꯤ ꯇꯧꯕ ꯄꯥꯝꯃꯤ꯫ ꯃꯁꯤꯗ ꯑꯗꯣꯝꯒꯤ ꯐꯣꯔꯁ ꯈꯔ ꯁꯤꯖꯤꯟꯅꯗꯨꯅ ꯑꯩ ꯑꯗꯣꯝꯗꯒꯤ ꯃꯇꯦꯡ ꯅꯤꯕ ꯂꯥꯛꯆꯕꯅꯤ꯫ ꯗꯣꯟ ꯃꯥꯏꯟ, ꯑꯩ ꯁꯣꯏꯗꯅ ꯅꯪꯒꯤ ꯃꯇꯦꯡ ꯄꯥꯡꯒꯅꯤ꯫ ꯑꯗꯣ ꯏꯁꯥ ꯏꯁꯥꯒꯤ ꯑꯣꯐꯤꯁꯤꯌꯦꯜꯅ ꯊꯕꯛ ꯑꯣꯏꯅ ꯑꯣꯏꯔꯤꯉꯩ ꯏꯕꯥꯅꯤꯒꯤ ꯋꯥꯔꯤꯗꯤ ꯑꯗꯨꯝ ꯂꯥꯞꯅ ꯊꯝꯈꯤꯕ ꯇꯥꯕꯅꯤꯅꯦ꯫ ꯉꯥꯟꯊꯣꯏ, ꯃꯗꯨꯒꯤꯁꯨ ꯃꯇꯝ ꯂꯥꯛꯈꯤꯅꯤꯌꯦ꯫ ꯌꯦꯡꯉꯨ, ꯏꯕꯥꯅꯤ ꯍꯧꯖꯤꯛ ꯄꯥꯏꯈꯠꯂꯤꯕ ꯀꯦꯁ ꯑꯁꯤ ꯍꯦꯛ ꯃꯥꯏ ꯄꯥꯛꯄꯒ ꯏꯕꯥꯅꯤꯒꯤ ꯄꯟꯊꯨꯡꯗꯤ ꯃꯥꯡꯗ ꯇꯥꯗꯨꯅ ꯂꯩꯔꯕꯅꯦ꯫ ꯏꯃꯥ, ꯑꯩꯗꯤ ꯀꯥꯎ ꯀꯥꯎꯋꯦ꯫ ꯑꯩꯈꯣꯏ ꯏꯟꯗꯣꯝꯆꯥ ꯍꯣꯏꯗ ꯑꯃꯨꯛꯇ ꯆꯠꯃꯤꯟꯅꯔꯨꯁꯤꯕ? ꯅꯪꯒꯤ ꯊꯕꯛ ꯑꯆꯤꯟꯕꯒ ꯂꯩꯍꯧꯕ꯭ꯔꯣ? ꯀꯩꯁꯨ ꯊꯣꯏꯗꯣꯛꯄ ꯂꯩꯇꯦ꯫ ꯑꯗꯨꯗꯤ ꯆꯠꯂꯁꯦ꯫ ꯆꯠꯁꯦ꯫ ꯐꯝꯃꯣ꯫ ꯍꯜꯂꯣ꯫ ꯃꯥꯅꯦ, ꯃꯥꯅꯦ꯫ ꯑꯩ ꯅꯥꯏꯇꯤꯡꯒꯜ ꯊꯔꯣꯅꯦ꯫ ꯀꯩ ꯂꯩꯔꯦ, ꯁꯥꯔ? ꯀꯔꯤ ꯍꯥꯏꯕ? ꯊꯥꯏꯂꯦꯟꯗꯒꯤ ꯕꯤꯖꯤꯅꯦꯁꯃꯦꯟ ꯑꯍꯨꯝ ꯊꯨꯡꯂꯔꯅꯤ ꯍꯥꯏꯕ? ꯑꯣ, ꯍꯣꯏ, ꯍꯣꯏ꯫ ꯃꯈꯣꯏꯒꯤ ꯑꯅꯤꯡꯕ ꯑꯄꯥꯝꯕꯗꯣ ꯑꯩꯅ ꯂꯣꯏꯅ ꯐꯪꯍꯟꯒꯅꯤꯌꯦ꯫ ꯍꯣꯏ, ꯍꯣꯏ, ꯍꯣꯏ꯫ ꯊꯝꯃꯦ, ꯊꯝꯃꯦ꯫ ꯌꯥꯔꯦꯀꯣ? ꯍꯜꯂꯣ꯫ ꯅꯤꯀꯤ, ꯅꯪꯅ ꯅꯍꯥꯟ ꯄꯨꯔꯛꯄ ꯕꯔꯕꯤ ꯑꯍꯨꯝꯗꯣ ꯍꯦꯛ ꯀꯥꯎꯔꯕ ꯅꯪꯕꯣ? ꯁꯥꯏ ꯀꯛꯄꯤ ꯑꯍꯨꯝꯗꯣ ꯑꯗꯨ ꯀꯥꯎꯅꯤꯀꯣ꯫ ꯑꯗꯣ ꯍꯣꯔꯦꯟ ꯀꯤꯡ ꯐꯤꯁꯔ ꯍꯣꯇꯦꯜꯒꯤ ꯔꯨꯝ ꯅꯝꯕꯔ 1, ꯔꯨꯝ ꯅꯝꯕꯔ 2ꯗꯅꯦ ꯅꯪ ꯄꯨꯡ 4ꯗ ꯁꯣꯏꯗꯅꯃꯛꯀꯤ ꯊꯥꯔꯛꯀꯗꯕꯅꯤꯀꯣ꯫ ꯍꯣꯏꯅꯦ, ꯍꯣꯏꯅꯦ꯫ ꯍꯦ, ꯅꯪꯒꯤ ꯁꯤꯌꯥꯔꯗꯨꯗꯤ ꯑꯩꯅ ꯃꯇꯤꯛ ꯆꯥꯅ ꯄꯤꯒꯅꯤ ꯈꯪꯉꯤꯗꯅ꯫ ꯑꯣ, ꯌꯥꯔꯦ, ꯌꯥꯔꯦ꯫ ꯊꯝꯃꯦꯀꯣ, ꯁꯣꯏꯕ ꯌꯥꯗꯦꯀꯣ꯫ ꯏꯆꯦ ꯊꯔꯣ꯫ ꯍꯩꯃꯥ! ꯏꯕꯨꯡꯉꯣ ꯂꯥꯏꯕ꯫ ꯃꯍꯧꯁꯥꯒꯨꯝ ꯄꯣꯠꯁꯤꯠꯇꯤ ꯐꯔꯤꯀꯣ꯫ ꯐꯖꯔꯤꯌꯦ꯫ ꯑꯗꯨꯕꯨꯗꯤ ꯏꯆꯦ ꯑꯩꯁꯨ ꯈꯪꯖꯩꯗ꯫ ꯑꯗꯨꯗ ꯍꯧꯖꯤꯛꯇꯤ ꯏꯟꯇꯔꯅꯦꯁꯅꯦꯜ ꯃꯥꯔꯀꯦꯠ ꯑꯣꯏꯔꯕꯅꯤꯅ ꯁꯨꯝ ꯍꯪꯖꯔꯤꯕ꯫ ꯑꯣ, ꯍꯥꯏꯒꯨꯝꯗꯅ ꯂꯥꯏꯕ꯫ ꯏꯆꯦꯒꯤ ꯍꯥꯏꯗꯤ ꯃꯃꯥꯡꯉꯩꯗꯗꯤ ꯏꯆꯦꯒꯤ ꯐꯥꯁ ꯐꯨꯗ ꯑꯁꯤ ꯀꯥ ꯃꯆꯥꯗ ꯆꯤꯔꯤ ꯆꯤꯔꯤ ꯇꯧꯔꯝꯕꯅꯤ꯫ ꯑꯗꯨꯕꯨ ꯍꯧꯖꯤꯛꯇꯤ ꯃꯐꯝ ꯑꯁꯤꯗ ꯂꯩꯔꯝꯕ ꯗꯨꯀꯥꯟ ꯄ꯭ꯂꯣꯠ ꯃꯌꯥꯝ ꯂꯧꯁꯤꯟꯗꯨꯅ ꯏꯆꯦꯒꯤ ꯂꯣꯏꯅ ꯑꯣꯏꯈ꯭ꯔꯦ꯫ ꯍꯥ? ꯅꯥꯏꯇꯤꯡꯒꯜ ꯍꯥꯏꯕ ꯃꯤꯡꯊꯣꯜ ꯑꯃ ꯍꯥꯞꯆꯤꯟꯗꯨꯅ ꯃꯤꯡꯁꯦꯜꯒꯤ ꯃꯤꯡꯁꯦꯜ, ꯃꯩꯉꯥꯜꯒꯤ ꯃꯩꯉꯥꯜ ꯉꯥꯛꯇ꯫ ꯏꯆꯦ, ꯌꯦꯡꯉꯨꯅꯦ, ꯐꯣꯔꯦꯅꯔ ꯃꯌꯥꯝꯅ ꯆꯥ ꯊꯛꯂꯤꯕ, ꯑꯄꯥꯝꯕ ꯄꯨꯝꯅꯃꯛ ꯐꯪꯍꯜꯂꯤꯕ ꯃꯁꯤꯕꯨ ꯃꯃꯥꯡꯉꯩꯒꯤ ꯄꯥꯎꯅꯥ ꯕꯖꯥꯔ ꯀꯥꯏꯗꯨ ꯍꯥꯏꯕ ꯌꯥꯔꯤꯕ꯭ꯔꯣ? ꯍꯥꯏꯒꯨꯝꯗꯅ ꯂꯥꯏꯕ꯫ ꯌꯦꯡꯉꯨꯅꯦ ꯏꯆꯦ, ꯌꯦꯡꯉꯨ꯫ ꯀꯩꯗꯧꯔꯒꯦ? ꯏꯆꯦ꯫ ꯀꯩꯗꯧꯔꯒꯦ? ꯁꯨꯝ ꯋꯥꯈꯜꯁꯤ ꯅꯨꯡꯉꯥꯏꯈꯠꯂꯛꯏꯕ꯫ ꯍꯥꯏꯗꯤ ꯏꯆꯦ, ꯃꯃꯥꯡꯉꯩꯗꯗꯤ ꯕꯖꯥꯔꯁꯦ ꯊꯣꯠ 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 ꯂꯥꯎꯕ ꯃꯈꯣꯜꯗꯨꯅ ꯅꯥꯒꯥꯁꯦ ꯄꯨꯡꯄꯪ ꯄꯪꯂꯝꯃꯅꯤ꯫ ꯑꯗꯨꯕꯨ ꯍꯧꯖꯤꯛꯇꯤ ꯅꯨꯡꯉꯥꯏ ꯅꯨꯡꯉꯥꯏꯔꯕ ꯏꯁꯩ ꯃꯈꯣꯜ ꯃꯌꯥꯝꯅ ꯃꯍꯨꯠ ꯁꯤꯟꯈ꯭ꯔꯦꯗꯅ꯫ ꯍꯣꯏꯅꯦ, ꯍꯣꯏꯅꯦ꯫ ꯍꯥꯏꯒꯨꯝꯅꯅꯦ ꯏꯕꯨꯡꯉꯣ, ꯃꯥꯜꯂꯦꯅꯦꯍꯦ꯫ ꯏꯆꯦ꯫ ꯑꯌꯨꯛ ꯍꯥꯏꯕ ꯂꯩꯇ꯭ꯔꯤ, ꯅꯨꯃꯤꯗꯥꯡ ꯍꯥꯏꯕ ꯂꯩꯔꯤꯕꯔꯣ? ꯆꯞ ꯃꯥꯟꯅꯈ꯭ꯔꯦ꯫ ꯆꯨꯝꯃꯤ꯫ ꯑꯌꯨꯛ ꯅꯨꯡꯊꯤꯜ ꯈꯥꯏꯗꯅ ꯄꯥꯏꯔꯤꯕ ꯑꯦꯔꯣꯄ꯭ꯂꯦꯟ, ꯆꯦꯜꯂꯤꯕ ꯇ꯭ꯔꯦꯟ, ꯃꯈꯣꯏꯁꯤꯡ ꯑꯁꯤꯒꯤ ꯃꯔꯛꯇꯅꯦ ꯏꯆꯦꯁꯤꯗꯤ ꯁꯤꯕꯨ ꯁꯤꯅꯤꯡꯗꯦꯗ꯫ ꯀꯩꯅꯣꯅꯦ? ꯃꯈꯣꯏꯒꯤ ꯔꯣꯕꯣꯠꯀꯨꯝ ꯕꯦꯇ꯭ꯔꯤ ꯆꯥꯔꯖ ꯇꯧꯔꯒꯅꯤ ꯏꯆꯦꯁꯦ ꯄꯨꯟꯁꯤ ꯀꯨꯏꯅ ꯁꯨꯝ ꯍꯤꯡꯅꯤꯡꯉꯦꯅꯦ ꯏꯕꯨꯡꯉꯣ꯫ ꯌꯥꯏ, ꯌꯥꯏ, ꯏꯆꯦ꯫ ꯑꯗꯨ, ꯏꯆꯦ, ꯀꯩꯗꯧꯔꯒꯦ? ꯅꯧꯄꯥꯅ ꯏꯆꯦꯒꯤ ꯃꯅꯥꯛꯇ ꯂꯥꯛꯆꯔꯤꯕꯁꯤ, ꯏꯆꯦ꯫ ꯀꯩꯅꯣ? ꯍꯥꯏꯌꯣ, ꯀꯩꯗꯧꯔꯒꯦ? ꯍꯥꯏꯌꯣ, ꯍꯥꯏꯌꯣ꯫ ꯀꯩꯗꯧꯔꯒꯦ ꯅꯪꯕꯨ? ꯅꯥꯞꯄꯒꯤ ꯅꯥꯆꯣꯝ ꯑꯃꯇꯪ ꯆꯤꯟꯖꯒꯦ꯫ ꯍꯩꯃꯥ! ꯑꯍꯜ ꯑꯣꯏꯁꯜꯂꯛ ꯐꯥꯎꯕꯗꯅꯦ, ꯅꯥꯆꯣꯝ ꯑꯁꯤ ꯆꯤꯟꯅꯤꯡꯉꯤꯀꯣ ꯅꯪ꯫ ꯑꯁ, ꯑꯗꯨꯕꯨꯗꯤ ꯏꯆꯦ, ꯅꯧꯄꯥ ꯂꯥꯏꯕꯅꯤꯗꯅ꯫ ꯏꯄ꯭ꯋꯥꯅ ꯆꯤꯟꯅꯤꯡꯉꯤꯕ ꯅꯥꯆꯣꯝꯗꯣ ꯑꯩ ꯄꯤꯔꯒꯦ꯫ ꯀꯔꯝꯕ ꯅꯥꯆꯣꯝꯅꯣ? ꯅꯆꯦꯗ ꯍꯦꯛꯇ ꯍꯥꯏꯔꯣꯗꯅ꯫ ꯏꯆꯦ꯫ ꯗꯐꯣꯗꯤꯜꯂꯥ, ꯑꯗꯣ ꯒꯣꯂꯥꯞꯂꯥ, ꯆꯦꯡꯒꯣꯡ ꯂꯩꯔꯥ, ꯌꯦꯔꯨꯝ ꯂꯩꯔꯥ, ꯑꯃꯗꯤ ꯍꯦꯛꯇ ꯍꯥꯏꯔꯣꯗꯅ꯫ ꯏꯆꯦ, ꯄꯤꯛꯇꯛ ꯂꯥꯛꯇꯛ ꯆꯦꯡꯒꯣꯡ ꯂꯩ ꯑꯣꯏꯅ ꯑꯗꯨꯝ ꯆꯤꯟꯅꯤꯡꯉꯦꯗ꯫ ꯍꯩꯃꯥ! ꯏꯄ꯭ꯋꯥꯅꯕꯨ ꯆꯤꯟꯅꯤꯡꯂꯤꯕꯗꯤ ꯅꯆꯦ ꯑꯩꯅ ꯄꯤꯕ ꯇꯥꯔꯦꯗꯅ꯫ ꯌꯥꯏꯌꯦ, ꯏꯆꯦ, ꯌꯥꯏꯌꯦ꯫ ꯀꯅꯥꯅꯣ ꯑꯥꯗ ꯅꯨꯄꯥ ꯑꯃꯒ ꯅꯨꯄꯤ ꯑꯃ ꯆꯪꯉꯛꯏꯁꯤꯅ? ꯂꯥꯛꯑꯣ, ꯂꯥꯛꯑꯣ꯫ ꯀꯔꯤ ꯇꯥꯟꯅꯁꯤꯒꯦ? ꯂꯥꯛꯑꯣ, ꯆꯪꯉꯣ, ꯆꯪꯉꯣ, ꯆꯪꯉꯣ꯫ ꯀꯣꯏꯔꯨꯅꯨ, ꯀꯣꯏꯔꯨꯅꯨ꯫ ꯅꯠꯇꯦ, ꯅꯈꯣꯏ ꯑꯅꯤꯕꯨ ꯅꯇꯩ ꯅꯅꯥꯎꯔꯣ? ꯍꯥꯏꯌꯨ, ꯀꯩꯗꯧꯔꯒꯦ? ꯀꯔꯤꯒꯨꯝꯕ ꯈꯔꯗꯪ ꯍꯪꯖꯒꯦ ꯍꯥꯏꯗꯨꯅ ꯂꯥꯛꯆꯕꯅꯤ꯫ ꯌꯥꯅꯤ, ꯌꯥꯅꯤ, ꯍꯦꯛꯇ ꯍꯥꯏꯕꯤꯌꯨ, ꯀꯩꯗꯧꯔꯒꯦ? ꯍꯥꯏꯕꯤꯌꯨ꯫ ꯁꯣꯝ ꯐꯥꯁ ꯐꯨꯗ ꯑꯁꯤꯒꯤ ꯅꯥꯏꯇꯤꯡꯒꯜ ꯊꯔꯣ ꯑꯣꯏꯕꯤꯔꯕ꯭ꯔꯥ? ꯃꯥꯅꯦ, ꯃꯥꯅꯦ, ꯑꯩ ꯅꯥꯏꯇꯤꯡꯒꯜ ꯊꯔꯣꯅꯦ, ꯊꯔꯣ꯫ ꯑꯣ, ꯑꯗꯨꯒ ꯁꯣꯝꯅ? ꯑꯣ, ꯑꯩ ꯂꯥꯏꯕ, ꯖꯨꯄꯤꯇꯔ ꯁꯤꯃꯦꯟ ꯐꯦꯛꯇꯔꯤꯒꯤ ꯄ꯭ꯔꯣꯄꯥꯏꯇꯔ ꯂꯥꯏꯕ꯫ ꯑꯣ, ꯌꯥꯝ ꯅꯨꯡꯉꯥꯏꯖꯔꯦ ꯄꯨꯟꯅ ꯊꯦꯡꯅꯖꯕ꯫ ꯀꯔꯤꯒꯨꯝꯕ ꯈꯔꯗꯪ ꯍꯪꯖꯒꯦ ꯍꯥꯏꯗꯨꯅ ꯂꯥꯛꯆꯕꯅꯤ꯫ ꯑꯣ, ꯍꯦꯛꯇ ꯍꯥꯏꯕꯤꯌꯨ ꯆꯤꯡꯅꯗꯅ꯫ ꯀꯦꯁ ꯑꯃꯒꯤ ꯏꯟꯀ꯭ꯋꯥꯏꯔꯤ ꯂꯥꯛꯆꯕꯅꯦ꯫ ꯀꯔꯝꯕ ꯀꯦꯁꯀꯤ ꯏꯟꯀ꯭ꯋꯥꯏꯔꯤ ꯑꯣꯏꯕꯤꯔꯕꯅꯣ, ꯏꯕꯦꯝꯃ? ꯉꯁꯤꯗꯒꯤꯅ ꯆꯍꯤ 25ꯒꯤ ꯃꯃꯥꯡꯗ ꯃꯐꯝ ꯑꯁꯤꯗ ꯊꯣꯛꯈꯤꯕ ꯂꯤꯂꯤ ꯀꯧꯕꯤ ꯅꯨꯄꯤ ꯑꯃꯒꯤ ꯃꯔꯗꯔꯒꯤ ꯃꯇꯥꯡꯗꯅꯤ꯫ ꯄꯥꯈꯠꯄꯤꯒꯅꯨ, ꯐꯥꯒꯦ ꯄꯨꯟꯒꯦ ꯍꯥꯏꯗꯨꯅ ꯂꯥꯛꯆꯕ ꯅꯠꯇꯦ꯫ ꯑꯁꯦꯡꯕ ꯑꯆꯨꯝꯕꯗꯣ ꯈꯨꯝꯕꯤꯔꯒ ꯂꯣꯏꯔꯦꯅꯦ, ꯅꯠꯇ꯭ꯔꯥ? ꯑꯩꯗꯤ ꯀꯥꯎꯕꯨ ꯀꯥꯎꯈ꯭ꯔꯦꯅꯦ꯫ ꯊꯧꯗꯣꯛ ꯑꯗꯨ, ꯃꯤꯁꯤꯁꯤ ꯀꯅꯥꯅ ꯃꯇꯧ ꯀꯔꯝꯅ ꯍꯥꯠꯄꯤꯒꯤꯅꯣ ꯍꯥꯏꯗꯣ ꯑꯩ ꯈꯪꯕ ꯄꯥꯝꯖꯩ꯫ ꯏꯕꯨꯡꯉꯣ, ꯑꯩꯒꯤ ꯏꯃꯥꯡꯃꯛꯇꯗꯅꯦ, ꯑꯩꯒꯤ ꯏꯃꯧ ꯅꯨꯄꯤ ꯂꯤꯛꯂꯥꯗꯣ ꯈꯨꯡꯒꯪꯗꯒꯤ ꯅꯣꯡꯌꯥꯏ ꯀꯧꯕ ꯅꯨꯄꯥ ꯑꯃꯅꯅꯦ, ꯃꯈꯣꯡꯗꯨ ꯃꯦꯠꯈꯥꯏꯔꯒꯅꯦ, ꯃꯃꯥꯏꯗ ꯕꯨ ꯂꯩ ꯀꯥꯞꯁꯤꯜꯂꯒ ꯑꯩ ꯏꯃꯧ ꯅꯨꯄꯤꯗꯣ ꯍꯥꯠꯇꯣꯛꯈꯤꯕꯅꯤꯅꯦ, ꯏꯕꯨꯡꯉꯣ꯫ ꯆꯨꯝꯃꯦ, ꯆꯨꯝꯃꯦ, ꯆꯨꯝꯃꯦ꯫ ꯂꯤꯛꯂꯥ ꯍꯥꯏꯕꯗꯤ ꯏꯕꯨꯡꯉꯣ, ꯂꯤꯛꯂꯥ ꯅꯠꯇꯦ, ꯂꯤꯂꯤꯅꯤ꯫ ꯏꯆꯦꯅ ꯂꯤꯛꯂꯥꯕꯨ ꯂꯤꯂꯤ ꯀꯧꯕꯅꯤ꯫ ꯃꯥꯅꯦ, ꯃꯥꯅꯦ, ꯏꯕꯨꯡꯉꯣ꯫ ꯑꯩꯒꯤ ꯏꯃꯧ ꯅꯨꯄꯤꯗꯣ ꯃꯔꯥꯏꯕꯛ ꯊꯣꯛꯅ ꯊꯤꯈ꯭ꯔꯕ꯫ ꯏꯃꯧ ꯅꯨꯄꯤ ꯍꯥꯏꯕꯗꯤ? ꯑꯩꯒꯤ ꯏꯃꯧ ꯅꯨꯄꯤꯁꯦ ꯑꯩꯒꯤ ꯏꯕꯨꯡꯅ ꯄꯣꯛꯆꯕ ꯃꯆꯥꯅꯨꯄꯤ꯫ ꯑꯩꯅꯅꯦ, ꯃꯃꯥ ꯁꯛꯅ ꯆꯥꯎꯅꯕ ꯌꯣꯛꯂꯛꯈꯤꯕ ꯑꯁꯤꯕꯨꯅꯤꯗ ꯍꯥꯏꯖꯔꯤꯕ꯫ ꯏꯕꯨꯡꯉꯣ, ꯀꯦꯁ ꯑꯁꯤ ꯀꯅꯥꯅ ꯇꯧꯔꯛꯄ ꯑꯣꯏꯕꯤꯔꯕꯅꯣ? ꯈꯨꯡꯒꯪꯗꯒꯤ ꯇꯝꯄꯥꯛꯆꯥꯎ ꯀꯧꯕ ꯑꯍꯜ ꯑꯃꯒ ꯖꯦꯜ ꯆꯍꯤ 20 ꯍꯦꯟꯅ ꯃꯤꯌꯥꯠ ꯇꯥꯔꯨꯔꯕ ꯅꯣꯡꯌꯥꯏꯒꯅ ꯄꯥꯏꯈꯠꯂꯛꯄꯅꯤ꯫ ꯑꯦꯅꯤꯋꯦ, ꯉꯁꯤꯗꯤ ꯁꯣꯝ ꯑꯅꯤꯗꯒꯤ ꯀꯔꯤꯒꯨꯝꯕ ꯀ꯭ꯂꯨ ꯈꯔ ꯐꯪꯕ ꯉꯝꯖꯔꯦ꯫ ꯑꯗꯣ ꯀꯣꯔꯠꯇꯒꯤ ꯁꯃꯣꯟ ꯊꯥꯔꯛꯂꯤ꯫ ꯃꯤꯁꯇꯔ ꯂꯥꯏꯕꯁꯨ ꯃꯐꯝ ꯑꯁꯤꯗ ꯂꯩꯕꯤꯔꯝꯕꯗꯒꯤ ꯑꯩꯅ ꯁꯃꯣꯟ ꯑꯗꯨ ꯄꯤꯖꯕꯅꯤ꯫ ꯑꯦꯅꯤꯋꯦ, ꯍꯌꯦꯡꯗꯤ ꯀꯣꯔꯠꯇ ꯂꯥꯛꯇꯨꯅ ꯑꯗꯣꯝ ꯑꯗꯣꯝꯒꯤ ꯑꯆꯨꯝ ꯑꯔꯥꯟ ꯕꯤꯆꯥꯔꯗꯨ ꯄꯤꯕꯤꯅꯕꯒꯤꯗꯃꯛꯇꯗ ꯑꯩ ꯅꯤꯡꯁꯤꯡꯖꯔꯤ꯫ ꯑꯦꯅꯤꯋꯦ, ꯉꯁꯤꯒꯤꯗꯤ ꯑꯩꯈꯣꯏ ꯌꯧꯖꯅ ꯇꯧꯔꯒꯦ꯫ ꯑꯩꯈꯣꯏ ꯑꯃꯨꯛ ꯌꯧꯖꯔꯒꯦ꯫ ꯏꯕꯨꯡ ꯂꯥꯏꯕ, ꯑꯗꯨꯗꯤ ꯑꯩꯈꯣꯏ ꯍꯧꯖꯤꯛ ꯀꯃꯥꯏꯅ ꯇꯧꯁꯤꯒꯦ? ꯍꯥ? ꯀꯩꯗꯧꯅꯤ? ꯉꯥꯏꯈꯣꯅꯦ꯫ ꯑꯗꯣ ꯖꯖ ꯁꯥꯍꯦꯕ ꯆꯠꯂꯒꯅꯦ, ꯑꯩꯈꯣꯏ ꯑꯅꯤꯁꯦ ꯑꯝꯇ ꯈꯟꯅꯔꯨꯁꯦꯃꯤ ꯅꯪꯕꯣ꯫ ꯊꯦꯡꯅꯕ ꯇꯥꯕꯅꯤ꯫ ꯑꯁ, ꯀꯃꯥꯏꯅ ꯇꯧꯅꯤ? ꯀꯦꯁ ꯇꯧꯔꯛꯂꯤꯕ ꯃꯈꯣꯏ ꯑꯅꯤꯕꯨ ꯃꯤ ꯊꯥꯔꯒ ꯂꯣꯏꯁꯤꯟꯈꯤꯕ ꯇꯥꯕꯅꯤ꯫ ꯀꯩꯝ ꯈꯜꯂꯨꯅꯨ꯫ ꯁꯦ, ꯁꯦ, ꯀꯦꯁꯅ ꯀꯦꯁꯀꯤ ꯊꯣꯛꯄ꯫ ꯑꯦꯔꯥ, ꯅꯧꯄꯥ ꯂꯥꯏꯕ ꯂꯩꯔꯤꯁꯤꯗꯤ, ꯍꯥ? ꯑꯩꯅ ꯂꯩꯔꯤꯕ ꯁꯦꯜ ꯃꯌꯥꯝꯁꯤ ꯀꯗꯥꯏꯗ ꯊꯥꯗꯒꯅꯤ? ꯍꯥ? ꯁꯤꯒꯨꯝꯕ ꯀꯦꯁꯁꯤ ꯊꯥꯗꯒꯦ? ꯀꯩꯝ ꯈꯜꯂꯨꯅꯨ꯫ ꯑꯗꯨꯕꯨꯗꯤ꯫ ꯁꯦ, ꯂꯥꯎ꯫ ꯅꯥꯆꯣꯝꯗ ꯑꯃꯇꯪ ꯆꯤꯟꯒꯦ ꯂꯥꯎ꯫ ꯀꯩꯅꯣꯅꯦ? ꯆꯪꯉꯁꯤ ꯂꯥꯎ꯫ ꯊꯦꯡꯉꯅꯤ꯫ ꯋꯥꯈꯜ ꯅꯨꯡꯉꯥꯏꯔꯛꯄꯁꯤꯗꯤꯀꯣ, ꯏꯁꯥꯁꯦ ꯀꯟꯈꯠꯂꯤꯅꯦ꯫ ꯑꯩꯁꯦ ꯋꯥꯈꯜ ꯅꯨꯡꯉꯥꯏꯇ꯭ꯔꯤꯉꯩꯗ ꯗꯥꯛꯇꯔꯅ ꯂꯥꯏꯅꯥ ꯂꯩꯔꯦ ꯍꯥꯏꯔꯝꯃꯝꯅꯦ꯫ ꯋꯥꯈꯜ ꯍꯦꯛ ꯅꯨꯡꯉꯥꯏꯔꯛꯄꯗꯒꯤꯅꯦ ꯑꯩꯁꯦ ꯂꯥꯏꯅꯥ ꯂꯩꯇ꯭ꯔꯦꯅ ꯑꯃꯨꯛ ꯍꯥꯏꯔꯛꯄꯩ ꯋꯥꯅꯤ꯫ ꯏꯆꯥ ꯅꯨꯄꯥꯅ ꯅꯣꯡꯃ ꯅꯣꯡꯃꯒꯤ ꯑꯣꯐꯤꯁ ꯀꯨꯝꯃꯛꯄꯁꯤꯗ, ꯀꯣꯔꯠꯇꯒꯤ ꯍꯜꯂꯛꯄꯁꯤꯗ ꯑꯩꯉꯣꯟꯗ ꯄꯤꯔꯤ ꯄꯥꯎ ꯃꯌꯥꯝꯁꯦ, ꯑꯩꯒꯤ ꯊꯃꯣꯏꯁꯦ ꯊꯣꯛ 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 ꯍꯔꯥꯎꯍꯟꯕ ꯄꯥꯎ ꯉꯥꯛꯇꯅꯤ ꯍꯧꯖꯤꯛꯁꯦ꯫ ꯅꯨꯡꯉꯥꯏꯔꯦ꯫ ꯑꯩꯅꯅꯦ, ꯅꯣꯡꯌꯥꯏꯖꯥꯎꯒꯤ ꯏꯃꯨꯡꯁꯦ ꯃꯣꯡꯐꯝ ꯑꯣꯟꯗꯅ ꯃꯥꯡꯈꯤꯗꯣꯏ ꯁꯔꯨꯛꯄꯨꯗꯤꯅ ꯃꯥꯒꯤ ꯂꯩꯖꯔꯤꯕ ꯏꯪꯈꯣꯜ ꯃꯆꯥꯁꯦ ꯐꯖꯅ ꯈꯥꯖꯤꯜꯂꯦ ꯍꯥꯏꯔꯒ ꯑꯣꯜ ꯑꯦꯖ ꯍꯣꯝ ꯑꯃ ꯂꯤꯡꯈꯠꯆꯕꯅꯦ꯫ ꯃꯁꯤꯗꯅꯦ ꯍꯅꯨꯕ ꯃꯌꯥꯝꯁꯤ ꯂꯩꯁꯜꯂꯔꯤꯕ꯫ ꯃꯣꯏ ꯃꯌꯥꯝꯁꯤꯗꯅꯦ ꯑꯩ ꯐꯣꯡꯗꯣꯛꯄ ꯍꯧꯔꯕꯅꯦꯕ, ꯑꯩꯁꯦ ꯏꯆꯥ ꯂꯩꯖꯕꯩ ꯋꯥꯅꯤ, ꯄꯥꯈꯪꯅꯦꯅ ꯍꯥꯏꯕ ꯍꯧꯔꯕꯅꯦ꯫ ꯃꯔꯩꯗ ꯂꯩꯁꯥꯕꯤꯅꯦ ꯇꯧꯕ ꯍꯅꯨꯕꯤ ꯑꯃ ꯌꯥꯎꯈꯠꯂꯛꯏꯌꯦ꯫ ꯃꯥꯅ ꯐꯣꯟ ꯅꯝꯕꯔ ꯄꯤꯔꯣ ꯍꯥꯏꯔꯛꯄꯩ ꯋꯥꯅꯤ꯫ ꯂꯩꯁꯥ ꯄꯥꯈꯪ ꯑꯁꯦ ꯍꯅꯨꯔꯁꯨ ꯑꯗꯨꯝ ꯀꯣꯛ ꯆꯥꯟꯅꯗꯦꯀꯣ꯫ ꯇꯝꯕꯛꯆꯥꯎ꯫ ꯏꯕꯨꯡꯉꯣ, ꯀꯩꯗꯧꯔꯦ ꯍꯥꯏꯌꯨ꯫ ꯆꯤꯊꯤ ꯑꯃ ꯄꯤꯔꯝꯃꯤ, ꯃꯁꯤ ꯑꯝꯇ꯫ ꯆꯤꯊꯤ ꯀꯔꯤꯒꯤ ꯆꯤꯊꯤꯅꯣ ꯌꯦꯡꯒꯦ꯫ ꯑꯝꯇ ꯌꯦꯡꯉꯨ꯫ ꯄꯤꯔꯛꯑꯣ, ꯆꯤꯊꯤ꯫ ꯁꯤꯅꯤꯅꯦ ꯏꯕꯨꯡꯉꯣ꯫ ꯑꯩꯈꯣꯏꯁꯦ ꯀꯣꯔꯠꯇ ꯑꯃꯨꯛꯇꯪ ꯊꯣꯛꯑꯒ ꯑꯃꯨꯛꯇꯪ ꯄꯦꯔꯦꯡ ꯄꯦꯔꯦꯡ ꯉꯥꯡꯊꯖꯒꯦꯅ ꯉꯥꯏꯔꯤꯕꯁꯦ꯫ ꯁꯤ ꯑꯩꯒꯤ ꯃꯤꯡꯗ ꯊꯥꯔꯛꯏꯁꯤ ꯎꯕ꯭ꯔꯣ, ꯇꯝꯄꯥꯛꯆꯥꯎ ꯑꯗꯨꯅ? ꯑꯩꯁꯨꯅꯦ, ꯅꯨꯃꯤꯠꯇꯨꯗ ꯅꯈꯣꯏꯅ ꯊꯣꯛꯈꯤꯕ ꯂꯥꯏꯕꯛ ꯊꯤꯕ ꯊꯧꯗꯣꯛ ꯃꯌꯥꯝꯗꯣ ꯀꯣꯔꯠꯀꯤ ꯗꯣꯛꯇ ꯑꯃꯨꯛꯇꯪ ꯂꯦꯞꯄꯒ ꯉꯥꯡꯊꯒꯦ꯫ ꯑꯩꯒꯤ ꯃꯤ ꯃꯌꯥꯝ ꯀꯣꯏꯁꯜꯍꯜꯂꯒ ꯑꯩ ꯉꯥꯡꯒꯦꯅ ꯂꯩꯔꯤꯅꯦ ꯑꯩꯁꯨ꯫ ꯇꯥ ꯇꯝꯄꯥꯛꯆꯥꯎ꯫ ꯑꯩꯒꯤ ꯃꯤ ꯌꯥꯎꯗ꯭ꯔꯒꯗꯤ ꯀꯣꯔꯠꯇ ꯋꯥ ꯉꯥꯡꯕꯁꯦ ꯀꯥꯟꯅꯗꯦꯅꯦ꯫ ꯍꯟꯗꯛ ꯃꯄꯣꯛꯁꯤꯃꯒꯤꯗꯤ ꯅꯅꯥꯎꯅꯅꯦ, ꯇꯥ ꯇꯝꯄꯥꯛꯆꯥꯎꯒꯤ ꯂꯃꯟ ꯁꯤꯡꯕ ꯉꯝꯗ꯭ꯔꯦ꯫ ꯃꯊꯪꯒꯤ ꯃꯄꯣꯛꯇꯗꯤ ꯇꯥ ꯇꯝꯄꯥꯛꯆꯥꯎꯒꯤ ꯂꯃꯟꯁꯦ ꯅꯅꯥꯎꯅ ꯌꯥꯔꯦ, ꯇꯣꯛꯑꯣ ꯏꯕꯣ! ꯄꯣꯛꯅꯦꯁꯨ ꯈꯪꯗꯕ, ꯄꯣꯛꯑꯦꯁꯨ ꯈꯪꯗꯕ꯫ ꯏꯕꯣ, ꯑꯩꯒꯤ ꯂꯃꯟ ꯁꯤꯡꯗꯣꯛꯑꯗꯤ ꯍꯟꯗꯛ ꯃꯄꯣꯛꯇ ꯂꯣꯏ ꯁꯤꯡꯉꯝꯃꯣ꯫ ꯍꯌꯦꯡ ꯃꯄꯣꯛꯇ ꯑꯩꯉꯣꯟꯗꯒꯤ ꯂꯃꯟꯒ ꯗ꯭ꯌꯨ ꯇꯧꯕꯤꯅꯨ ꯏꯕꯣ꯫ ꯑꯩꯗꯤꯅꯦ, ꯍꯟꯗꯛꯀꯤ ꯃꯄꯣꯛꯁꯤꯗ ꯂꯣꯏꯅ ꯁꯤꯡꯗꯣꯛꯑꯝꯒꯅꯤ ꯃꯤꯒꯤ ꯂꯃꯟ꯫ ꯕꯕꯥ, ꯏꯕꯨꯡꯉꯣ꯫ ꯑꯩ ꯂꯥꯛꯑꯦ꯫ ꯀꯃꯥꯏꯅ ꯇꯧꯔꯦ? ꯀꯀꯥꯁꯨ ꯂꯩꯕꯤꯔꯝꯂꯦ꯫ ꯅꯪ ꯂꯥꯛꯑꯦ꯫ ꯕꯕꯥ, ꯍꯧꯖꯤꯛꯇꯤ ꯊꯧꯗꯣꯛ ꯑꯁꯤꯗ ꯆꯦꯟꯅꯔꯤꯕ ꯃꯤꯄꯨꯝ ꯈꯨꯗꯤꯡꯃꯛ ꯀꯣꯔꯠꯇꯒꯤ ꯁꯃꯣꯟ ꯊꯥꯖꯈ꯭ꯔꯕꯅꯤ꯫ ꯍꯌꯦꯡꯃꯛ ꯀꯣꯔꯠꯇ ꯂꯥꯛꯇꯨꯅ ꯃꯈꯣꯏ ꯃꯈꯣꯏꯒꯤ ꯖꯕꯥꯟ ꯄꯤꯅꯅꯕ ꯍꯥꯏꯖꯈ꯭ꯔꯦ꯫ ꯏꯆꯥ ꯄꯣꯛꯄꯒꯤ ꯅꯨꯡꯉꯥꯏꯕꯗꯣ ꯑꯩ ꯐꯪꯉꯦꯗꯅ꯫ ꯍꯥ? ꯑꯩ ꯅꯨꯡꯉꯥꯏꯔꯦ, ꯑꯩ ꯅꯨꯡꯉꯥꯏꯔꯦ, ꯑꯩ ꯅꯨꯡꯉꯥꯏꯔꯦ꯫ ꯑꯗꯣ ꯀꯀꯥ, ꯅꯆꯥ ꯉꯁꯤꯗꯤ ꯀꯀꯥꯒꯤ ꯃꯐꯝꯗ ꯋꯥꯍꯪ ꯈꯔ ꯍꯪꯖꯒꯦ꯫ ꯅꯆꯥꯅ ꯍꯪꯒꯗꯧꯕ ꯋꯥꯍꯪꯁꯦ ꯅꯪ ꯂꯣꯠꯁꯤꯟꯒꯦ ꯍꯥꯏꯅ ꯈꯟꯒꯅꯨ꯫ ꯍꯧꯖꯤꯛꯇꯤ ꯊꯣꯛ ꯊꯣꯛ ꯍꯥꯏꯌꯨ꯫ ꯍꯪꯉꯣ, ꯏꯕꯨꯡꯉꯣ꯫ ꯅꯪꯅ ꯈꯨꯝꯕ ꯋꯥꯍꯪꯗꯨꯅꯅꯦ ꯅꯣꯡꯃꯩ ꯃꯔꯨ ꯑꯣꯏꯔꯒ ꯃꯤꯉꯣꯟꯗ ꯗꯣꯡ ꯗꯣꯡ ꯄꯥꯟꯗꯣꯏꯅꯤ꯫ ꯀꯀꯥ꯫ ꯍꯪꯉꯣ, ꯍꯪꯉꯣ, ꯑꯩ ꯂꯤꯂꯤ ꯍꯥꯏꯔꯤꯕꯤ ꯅꯨꯄꯤ ꯑꯁꯤꯒ ꯂꯤꯛꯂꯥ ꯍꯥꯏꯔꯤꯕꯤ ꯅꯨꯄꯤ ꯑꯁꯤꯒ ꯑꯃꯈꯛꯇꯔꯥ, ꯅꯠꯇ꯭ꯔꯒ ꯃꯈꯣꯏ ꯑꯅꯤ ꯇꯣꯉꯥꯟꯕ꯭ꯔꯥ? ꯅꯠꯇꯦ, ꯅꯠꯇꯦ, ꯏꯕꯨꯡꯉꯣ꯫ ꯃꯈꯣꯏ ꯑꯅꯤ ꯇꯣꯉꯥꯟ ꯇꯣꯉꯥꯟꯕ ꯉꯥꯛꯇꯅꯤ, ꯑꯃꯠꯇ ꯅꯠꯇꯦ꯫ ꯑꯩ ꯋꯥꯔꯤꯁꯦ ꯂꯤꯔꯛꯀꯦ, ꯅꯪ ꯇꯥꯎ꯫ ꯂꯤꯂꯤ ꯍꯥꯏꯔꯤꯕ ꯅꯨꯄꯤ ꯑꯁꯦ, ꯃꯍꯥꯛ ꯑꯁꯤ ꯔꯣꯡꯃꯩ ꯅꯤꯉꯣꯜꯅꯤ, ꯇꯥꯃꯩꯗꯒꯤꯅꯤ꯫ ꯃꯍꯥꯛ ꯏꯅꯦ ꯊꯔꯣꯒꯤ ꯐꯥꯁ ꯐꯨꯗ ꯑꯗꯨꯗ ꯊꯕꯛ ꯏꯪꯈꯥꯡ ꯁꯨꯗꯨꯅ ꯌꯥꯎꯖꯕꯅꯤ꯫ ꯃꯍꯥꯛ ꯊꯤꯀꯥꯗꯥꯔ ꯂꯥꯏꯕ ꯍꯥꯏꯔꯤꯕ ꯃꯤꯑꯣꯏꯗꯨꯒ ꯃꯅꯨꯡꯗ ꯑꯔꯣꯟꯕ ꯅꯨꯡꯁꯤ ꯃꯔꯤ ꯂꯩꯅꯕꯅꯤ꯫ ꯌꯦꯡꯉꯣ, ꯅꯨꯃꯤꯠ ꯑꯗꯣ ꯅꯣꯡ ꯌꯥꯝꯅ ꯀꯟꯅ ꯆꯨꯏ꯫ ꯂꯤꯂꯤ ꯀꯧꯕꯤ ꯅꯨꯄꯤ ꯑꯗꯨꯅ ꯐꯥꯁ ꯐꯨꯗ ꯑꯗꯨꯗ ꯆꯠꯊꯔꯤꯕ ꯑꯔꯣꯟꯕ ꯈꯨꯗꯤꯡꯃꯛ ꯑꯩꯉꯣꯟꯗ ꯂꯣꯏꯅ ꯇꯝꯈꯤ꯫ ꯑꯗꯨꯗꯒꯤ ꯑꯩꯒꯤ ꯄꯤꯛꯂꯤꯕ ꯏꯆꯥꯅꯨꯄꯥꯗꯣ ꯐꯥꯁ ꯐꯨꯗ ꯑꯗꯨꯗꯒꯤ ꯄꯨꯔꯒ ꯑꯩ ꯈꯨꯡꯒꯪ ꯑꯁꯤꯗ ꯂꯥꯛꯈꯤꯕꯅꯤ, ꯏꯕꯨꯡꯉꯣ꯫ ꯑꯗꯨꯒꯗꯤ ꯅꯨꯃꯤꯠ ꯅꯤꯅꯤ ꯍꯨꯝꯅꯤ ꯂꯩꯔꯒ ꯑꯩꯕꯨ, ꯑꯩꯒꯤ ꯅꯨꯄꯤ ꯂꯤꯛꯂꯥꯕꯨ ꯍꯥꯠꯂꯦ ꯍꯥꯏꯕꯒꯤ ꯃꯔꯥꯜꯗ ꯈꯕꯔꯗ ꯍꯥꯞꯆꯤꯟꯕꯤꯗꯨꯅ ꯑꯩꯕꯨ ꯄꯨꯂꯤꯁꯅ ꯇꯝꯊꯤꯅ ꯐꯨꯕꯗꯒꯤ ꯀꯩꯁꯨꯝꯁꯪꯗ ꯀꯨꯏꯅ ꯂꯩꯈꯤꯕꯅꯤ, ꯏꯕꯨꯡꯉꯣ꯫ ꯃꯁꯤꯅꯤ ꯑꯩꯅ ꯅꯉꯣꯟꯗ ꯍꯥꯏꯒꯗꯕ꯫ ꯀꯀꯥ, ꯀꯀꯥꯒꯤ ꯄꯤꯛꯂꯤꯕ ꯑꯉꯥꯡꯗꯨꯗꯤ ꯀꯗꯥꯏꯗ ꯂꯩꯒꯦ? ꯑꯦ, ꯄꯤꯛꯏꯕ ꯑꯉꯥꯡꯒꯤ ꯃꯔꯝꯗ ꯋꯥ ꯍꯥꯏꯔꯛꯀꯅꯨ꯫ ꯄꯤꯛꯂꯤꯕ ꯑꯉꯥꯡ ꯑꯗꯣ, ꯄꯤꯛꯂꯤꯕ ꯑꯉꯥꯡ ꯑꯗꯨ ꯁꯤꯈ꯭ꯔꯦ, ꯏꯕꯨꯡꯉꯣ꯫ ꯑꯗꯨꯗꯤ ꯀꯀꯥ, ꯑꯩ ꯀꯀꯥꯒꯤ ꯃꯐꯝꯗ ꯐꯣꯇꯣ ꯈꯔ ꯎꯠꯆꯒꯦ꯫ ꯐꯣꯇꯣꯁꯤꯡꯁꯤ ꯀꯅꯥ ꯀꯅꯥꯅꯣ ꯑꯝꯇ ꯍꯥꯏꯕꯤꯌꯨ꯫ ꯍꯥꯏꯌꯨ, ꯑꯩꯅ ꯈꯪꯕꯃꯛꯇ ꯑꯣꯏꯔꯕꯗꯤ ꯍꯥꯏꯒꯦ꯫ ꯁꯦꯡꯅ, ꯁꯦꯡꯅ꯫ ꯅꯪꯅ ꯃꯁꯤꯗꯤ ꯏꯅꯦ ꯊꯔꯣꯅꯤꯅꯦ꯫ ꯑꯦ, ꯊꯔꯣꯅꯤ, ꯑꯗꯨꯗꯤ ꯑꯩ ꯈꯪꯉꯤ, ꯊꯔꯣꯗꯤ ꯌꯥꯝ ꯈꯪꯉꯤ꯫ ꯃꯁꯤ ꯀꯅꯥꯅꯣ? ꯃꯁꯤ ꯊꯤꯀꯥꯗꯥꯔ ꯂꯥꯏꯕ꯫ ꯊꯤꯀꯥꯗꯥꯔ ꯂꯥꯏꯕ꯫ ꯍꯪꯕ ꯌꯥꯕ ꯍꯪꯉꯣ꯫ ꯀꯔꯤ ꯋꯥꯠꯂꯤ, ꯏꯕꯨꯡꯉꯣ? ꯃꯁꯤꯒꯤ ꯅꯨꯄꯤꯁꯤꯗꯤ ꯀꯅꯥꯅꯣ? ꯃꯁꯤꯗꯤ ꯔꯣꯡꯃꯩ ꯅꯤꯉꯣꯜ ꯂꯤꯂꯤꯅꯤꯅꯦ꯫ ꯏꯕꯨꯡꯉꯣ, ꯅꯣꯡꯉꯥꯟꯕ, ꯂꯤꯂꯤꯁꯦ꯫ ꯌꯦꯡꯉꯣ, ꯑꯩ ꯋꯥ ꯍꯥꯏꯒꯦ꯫ ꯃꯈꯣꯏ ꯈꯔ ꯋꯥꯠꯂꯤꯅꯦ꯫ ꯌꯦꯡꯉꯣ, ꯑꯩ ꯐꯣꯇꯣ꯫ ꯁꯤ, ꯃꯁꯤꯗ ꯂꯩꯔꯤꯕ ꯅꯨꯄꯥ ꯑꯁꯤ, ꯁꯤꯅꯅꯦ, ꯑꯩꯅꯤ꯫ ꯑꯗꯨꯒ ꯑꯉꯥꯡ ꯑꯁꯤꯅꯅꯦ, ꯑꯩꯒꯤ ꯏꯆꯥꯅꯨꯄꯥꯅꯤ꯫ ꯑꯗꯨꯒ ꯅꯨꯄꯤꯁꯤꯅ ꯑꯩꯒꯤ ꯅꯨꯄꯤ ꯂꯤꯛꯂꯥꯅꯤꯅꯦ꯫ ꯅꯨꯄꯤꯁꯤ ꯃꯁꯤꯔꯣ? ꯃꯁꯤ ꯅꯨꯄꯤꯁꯤꯔꯣ? ꯃꯥꯅꯤ, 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 ꯂꯤꯛꯂꯥꯅꯤ꯫ ꯂꯤꯛꯂꯥꯅꯤ, ꯂꯤꯛꯂꯥꯅꯤ꯫ ꯑꯩꯈꯣꯏ ꯏꯃꯥꯗꯣ ꯁꯤꯈ꯭ꯔꯦ ꯍꯥꯏ꯫ ꯏꯃꯥ ꯂꯩꯈꯤꯗ꯭ꯔꯕ ꯃꯇꯨꯡ ꯑꯩꯈꯣꯏ ꯄꯥꯕꯨꯡꯅ ꯏꯃꯥꯇꯣꯟ ꯑꯃ ꯄꯨꯁꯤꯜꯂꯛꯈꯤ꯫ ꯀꯩꯗꯧꯔꯦ? ꯄꯥꯕꯨꯡꯒ ꯑꯩꯒ ꯃꯣꯠ ꯆꯥꯅꯔꯛꯇꯕꯗꯒꯤ, ꯏꯃꯥꯇꯣꯟꯒꯁꯨ ꯏꯀꯧ ꯀꯧꯅꯔꯛꯇꯕꯗꯒꯤ, ꯑꯩꯕꯨ ꯄꯣꯛꯄꯤ ꯏꯃꯥꯒꯤ ꯃꯅꯥꯎꯅꯨꯄꯤ ꯏꯟꯗꯣꯝꯆꯥꯒꯤ ꯃꯅꯥꯛꯇ ꯑꯩ ꯉꯁꯤ ꯐꯥꯎꯕ ꯂꯩꯔꯛꯂꯤꯕꯅꯤ꯫ ꯀꯀꯥ, ꯃꯁꯤꯗꯤ DSP ꯉꯥꯟꯊꯣꯏꯒꯤ ꯃꯃꯥ ꯏꯃꯥ ꯅꯨꯃꯤꯠꯂꯩꯅꯤꯅꯦ ꯀꯀꯥ꯫ ꯅꯨꯃꯤꯠꯂꯩ? ꯍꯣꯏ꯫ ꯅꯠꯇꯦ, ꯂꯤꯛꯂꯥꯅꯤ, ꯅꯨꯃꯤꯠꯂꯩ ꯅꯠꯇꯦ, ꯂꯤꯛꯂꯥꯅꯤ ꯏꯕꯨꯡꯉꯣ꯫ ꯂꯤꯛꯂꯥꯅꯤ, ꯅꯨꯃꯤꯠꯂꯩ ꯅꯠꯇꯦ, ꯀꯅꯥꯅ ꯍꯥꯏꯖꯤꯜꯂꯤꯕꯅꯣ? ꯑꯩꯁꯨ ꯄꯟꯊꯗꯨꯅ ꯂꯩꯕꯒꯤ ꯃꯇꯝ ꯂꯩꯇ꯭ꯔꯦ꯫ ꯄꯟꯊꯔꯅꯨ꯫ ꯑꯩ ꯍꯧꯖꯤꯛ DSP ꯉꯥꯟꯊꯣꯏ ꯎꯅꯗꯨꯅ ꯄꯨꯝꯅꯃꯛ ꯋꯥꯔꯤ ꯁꯥꯗꯕ ꯌꯥꯗꯦ ꯕꯕꯥ꯫ ꯆꯠꯂꯣ ꯏꯕꯨꯡꯉꯣ, ꯆꯠꯂꯣ꯫ ꯑꯩ ꯆꯠꯂꯒꯦ ꯕꯕꯥ꯫ ꯊꯤꯖꯤꯜꯂꯣ, ꯊꯤꯕ ꯂꯦꯞꯀꯅꯨ꯫ ꯑꯩ ꯆꯠꯂꯨꯈꯤꯒꯦ꯫ ꯆꯠꯂꯣ, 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 ꯆꯠꯂꯣ꯫ ꯏꯕꯨꯡꯉꯣ, ꯏꯄꯥꯒꯤ ꯏꯕꯨꯡꯉꯣ, ꯂꯝꯉꯥꯟꯕ, ꯂꯝ ꯉꯥꯜꯍꯜꯂꯨ, ꯂꯝ ꯉꯥꯜꯍꯜꯂꯨ꯫ ꯈꯪꯕ, ꯍꯪꯕ ꯂꯦꯞꯀꯅꯨ, ꯍꯪꯕ ꯂꯦꯞꯀꯅꯨ, ꯈꯪꯕ ꯂꯦꯞꯀꯅꯨ꯫ ꯆꯠꯂꯨ, ꯆꯠꯂꯨ꯫ ꯃꯥꯏ ꯄꯥꯛꯇꯕ ꯌꯥꯗꯕꯅꯤꯀꯣ꯫ ꯑꯩꯅ ꯍꯤꯡꯉꯤꯁꯦ ꯃꯥꯏ ꯄꯥꯛꯅꯕ ꯍꯤꯡꯕ ꯋꯥꯅꯤ꯫ ꯃꯥꯏ ꯄꯥꯛꯑꯔꯣꯏ ꯈꯜꯂꯗꯤ ꯅꯍꯥꯟꯅ ꯗꯣꯂꯥꯟꯗ ꯆꯣꯡꯊ ꯁꯤꯔꯝꯃꯗꯕ ꯋꯥꯅꯤ꯫ ꯅꯣꯡꯌꯥꯏ, ꯅꯣꯡꯌꯥꯏ, ꯅꯪꯕꯨ ꯌꯥꯝꯅ ꯃꯤꯄꯥꯏꯔꯤꯕ꯭ꯔꯣ? ꯍꯧꯖꯤꯛꯇꯤ ꯅꯣꯡꯉꯥꯜꯂꯛꯀꯗꯣꯔꯦ꯫ ꯅꯣꯡꯉꯥꯜꯂꯛꯇꯧꯔꯕ ꯃꯇꯝꯁꯤꯗ ꯃꯉꯥꯡꯅꯒꯦ ꯍꯥꯏꯅ ꯈꯟꯒꯅꯨ ꯏꯕꯨꯡꯉꯣ꯫ ꯍꯧꯖꯤꯛꯇꯤ ꯃꯉꯥꯡꯅꯕꯒꯤ ꯃꯇꯝ ꯅꯠꯇ꯭ꯔꯦ꯫ ꯌꯥꯍꯧꯕ ꯉꯥꯏꯕ, ꯑꯍꯥꯎꯕ ꯕ꯭ꯔꯦꯛꯐꯥꯁ ꯉꯥꯏꯕ ꯃꯇꯝꯅꯤ ꯍꯧꯖꯤꯛꯇꯤꯀꯣ꯫ ꯆꯠꯂꯁꯤ, ꯂꯥꯎ꯫ ꯅꯪꯅꯅꯦ ꯍꯌꯦꯡ ꯈꯨꯝꯒꯗꯕ ꯋꯥꯐꯝꯁꯤꯡꯗꯣ ꯑꯩꯅꯦ ꯃꯆꯥ ꯈꯥꯏꯅ ꯈꯥꯏꯅ ꯀꯣꯔꯠꯀꯤ ꯇꯣꯛꯇ ꯏꯆꯤꯜ ꯏꯅꯥꯎ ꯑꯃꯨꯛꯇꯪ ꯂꯦꯞꯄꯦ ꯍꯥꯏꯔꯒ ꯌꯦꯠꯀ ꯑꯣꯏꯒ ꯉꯥꯡꯅꯔꯒ ꯑꯔꯥꯟꯕ ꯃꯌꯥꯝꯁꯦ ꯑꯃꯨꯛꯇꯪꯗꯤ ꯑꯆꯨꯝꯕ ꯑꯩꯈꯣꯏꯅ ꯉꯝꯁꯦ ꯍꯥꯏꯕꯁꯤ ꯑꯩꯈꯣꯏꯒꯤ ꯃꯪ ꯅꯠꯇ꯭ꯔꯣ? ꯂꯥꯎ, ꯉꯁꯤꯗꯒꯤ ꯂꯥꯏ ꯈꯣꯏꯔꯝꯗꯅ ꯑꯩꯈꯣꯏ ꯍꯣꯠꯅꯔꯨꯁꯤ ꯂꯥꯎ꯫ ꯑꯁ, ꯀꯣꯔꯠ ꯉꯝꯅꯅꯕꯒꯤ ꯃꯪ꯫ ꯖꯖ ꯁꯥꯍꯦꯕꯇꯨꯕꯨ꯫ ꯀꯩꯗꯧꯔꯒꯦ? ꯁꯨꯃꯣꯟꯗꯨ꯫ ꯂꯦꯡꯁꯤꯜꯂꯨ, ꯀꯩꯗꯧꯔꯒꯦ? ꯌꯥꯔꯦ, ꯌꯥꯔꯦ, ꯌꯥꯔꯦ꯫ ꯀꯩꯗꯧꯔꯒꯦ? ꯑꯝꯇ ꯂꯦꯡꯁꯤꯜꯂꯨ, ꯀꯩꯗꯧ? ꯑꯁ, ꯑꯝꯇ ꯂꯦꯡꯁꯤꯜꯂꯨ꯫ ꯌꯥꯔꯦ꯫ ꯌꯥꯖꯔꯦ꯫ ꯀꯩ ꯂꯩꯔꯒꯦ? ꯖꯖ ꯁꯥꯍꯦꯕ, ꯉꯁꯤꯗꯒꯤ ꯆꯍꯤ 25ꯒꯤ ꯃꯃꯥꯡꯗ ꯂꯤꯂꯤ ꯍꯥꯠꯈꯤꯕꯒꯤ ꯀꯦꯁ ꯑꯗꯨ ꯑꯃꯨꯛ ꯅꯧꯅ ꯇꯧꯔꯛꯇꯨꯅ ꯏꯆꯦ ꯊꯔꯣꯒ ꯑꯩꯈꯣꯏ ꯑꯅꯤ ꯀꯣꯔꯠ ꯀꯥꯔꯨꯔꯦ꯫ ꯅꯍꯥꯟꯁꯨ ꯂꯥꯛꯆꯔꯝꯕꯅꯤ, ꯖꯖ ꯁꯥꯍꯦꯕ ꯂꯩꯔꯝꯗꯕꯗꯨꯗ ꯍꯥꯏꯖꯔꯝꯗ꯭ꯔꯕ꯫ ꯑꯗꯨ ꯖꯖ ꯁꯥꯍꯦꯕ, ꯀꯦꯁ ꯑꯁꯤ ꯃꯇꯧ ꯀꯔꯝꯅ ꯗꯤꯖꯣꯜꯚ ꯇꯧꯁꯤꯒꯦ ꯍꯥꯏꯕꯗꯨ ꯇꯥꯟꯅꯕ ꯂꯥꯛꯆꯕꯅꯤ꯫ ꯀꯔꯤ? ꯃꯃꯥꯡꯉꯩꯒꯤ ꯑꯗꯨꯛ ꯀꯨꯏꯔꯕ ꯑꯔꯤꯕ ꯀꯦꯁ ꯑꯗꯨꯕꯨ ꯑꯃꯨꯛ ꯅꯧꯍꯧꯅꯅ ꯋꯥꯌꯦꯜ ꯆꯠꯊꯕ ꯍꯧꯔꯕ? ꯖꯖ ꯁꯥꯍꯦꯕ꯫ ꯉꯥꯏꯈꯣ꯫ ꯀꯦꯁ ꯑꯗꯨꯒꯤ ꯃꯔꯤ ꯃꯈꯣꯡ ꯑꯗꯨꯗꯤ ꯀꯅꯥꯅ ꯑꯃꯨꯛ ꯀꯥꯡꯊꯣꯛꯄ ꯍꯧꯔꯛꯏ? ꯖꯖ ꯁꯥꯍꯦꯕ, ꯌꯦꯡꯉꯣꯏ, ꯃꯤꯌꯥ ꯇꯥꯔꯨꯔꯕ ꯅꯣꯡꯌꯥꯏ ꯑꯃꯗꯤ ꯇꯝꯄꯥꯛ ꯁꯥꯒꯣꯟꯅꯅꯦ, ꯏꯅꯧ ꯅꯧꯅꯅꯦ ꯖꯖ, ꯀꯦꯁ ꯑꯁꯦ ꯄꯥꯡꯊꯣꯔꯛꯄꯅꯦ ꯃꯤ ꯖꯖ ꯁꯥꯍꯦꯕ꯫ ꯃꯈꯣꯏꯒꯤ ꯎꯀꯤꯜꯗꯤ ꯀꯅꯥꯅ ꯑꯣꯏ? ꯀꯔꯤ? ꯖꯖ ꯁꯥꯍꯦꯕ, ꯑꯗꯨ ꯇꯝꯄꯥꯛꯆꯥꯎꯒꯤ ꯃꯆꯥꯅꯨꯄꯥꯅꯤꯗꯤ ꯍꯥꯏ꯫ ꯃꯃꯤꯡꯗꯨꯕꯨ, ꯑꯣ, ꯂꯝꯉꯥꯟꯕ꯫ ꯀꯔꯤ? ꯑꯦꯗꯚꯣꯀꯦꯠ ꯂꯝꯉꯥꯟꯕ꯫ ꯑꯦꯗꯚꯣꯀꯦꯠ ꯂꯝꯉꯥꯟꯕ꯫ ꯖꯖ ꯁꯥꯍꯦꯕ꯫ ꯂꯝꯉꯥꯟꯕ, ꯂꯝꯉꯥꯟꯕ꯫ ꯍꯩ, ꯃꯗꯨꯒꯤ ꯅꯨꯄꯥ ꯃꯆꯥ ꯑꯗꯨꯗꯤ ꯑꯩꯒꯤ ꯏꯆꯥꯅꯨꯄꯤ ꯉꯥꯟꯊꯣꯏꯒ ꯃꯔꯤ ꯍꯥꯏꯐꯦꯠ ꯂꯩꯅꯒꯨꯝ ꯇꯧꯕꯅꯤꯅꯦ꯫ ꯅꯣꯡꯃꯁꯨ ꯑꯩꯈꯣꯏ ꯌꯨꯝꯗ ꯂꯥꯛꯈ꯭ꯔꯦ꯫ ꯃꯇꯝ ꯑꯗꯨꯗ ꯃꯥꯅ ꯀꯦꯁ ꯑꯃꯒꯤ ꯋꯥꯐꯝ ꯈꯔ ꯍꯧꯗꯣꯛꯑꯝꯃꯤ꯫ ꯑꯗꯨꯕꯨ ꯑꯩ ꯊꯣꯏꯗꯣꯛꯅ ꯊꯧꯁꯥꯔꯨꯗꯦ ꯀꯣ꯫ ꯑꯗꯨꯕꯨ ꯀꯩꯗꯧꯕ ꯇꯥꯏ ꯍꯥꯏꯕꯁꯤ ꯑꯩꯈꯣꯏ ꯇꯥꯟꯅꯕ ꯇꯥꯕꯅꯤ꯫ ꯑꯩꯁꯨ ꯃꯇꯝ ꯑꯃꯒꯤ ꯖꯖ, ꯑꯩꯒꯤ ꯃꯈꯥꯗ ꯖꯨꯅꯤꯌꯔ ꯎꯀꯤꯜ ꯀꯌꯥ ꯑꯃ ꯂꯩꯔꯤ꯫ ꯃꯥꯅ ꯑꯩꯉꯣꯟꯗ ꯍꯦꯟꯕ ꯌꯥꯕ꯭ꯔꯣ? ꯍꯥ? ꯑꯩꯁꯨ ꯆꯍꯤ ꯀꯌꯥ ꯑꯃ ꯀꯦꯁ ꯀꯌꯥ ꯊꯦꯡꯅꯔꯒ ꯂꯥꯛꯂꯕ ꯃꯤꯁꯛ ꯑꯃꯅꯤꯅꯦ꯫ ꯑꯔꯥꯟꯕ ꯀꯌꯥꯅ ꯑꯆꯨꯝꯕ ꯑꯣꯏꯍꯟꯈꯤꯕ, ꯑꯆꯨꯝꯕ ꯀꯌꯥꯅ ꯑꯔꯥꯟꯕ ꯑꯣꯏꯍꯟꯈꯤꯕ ꯑꯗꯨꯒꯨꯝꯕ ꯃꯤꯁꯛ ꯑꯃꯅꯤ꯫ ꯀꯔꯤꯝ ꯅꯨꯡꯁꯥ ꯊꯤꯒꯅꯨ꯫ ꯇꯧꯕꯇꯕꯨ ꯀꯦꯁ ꯑꯁꯤꯒꯤ ꯊꯧꯗꯣꯛ ꯃꯔꯤ ꯃꯈꯣꯡꯁꯤꯡ ꯑꯁꯦ ꯂꯤꯛꯂꯥꯗꯗꯤ ꯀꯔꯤꯝꯇ ꯈꯪꯍꯟꯕꯤꯒꯅꯨꯀꯣ꯫ ꯀꯣ? ꯌꯦꯡꯉꯨ, ꯃꯍꯥꯛꯀꯤ ꯅꯨꯄꯥ ꯅꯣꯡꯌꯥꯏ ꯑꯩꯅ ꯅꯝꯗꯅ ꯃꯤꯌꯥ ꯇꯥꯍꯟꯈꯤꯕꯅꯤ꯫ ꯀꯔꯤꯒꯨꯝꯕ ꯃꯥ ꯈꯪꯂꯛꯄ ꯊꯣꯛꯂꯕ ꯑꯩꯈꯣꯏꯒꯤ ꯄ꯭ꯂꯥꯟ ꯄꯨꯝꯅꯃꯛꯁꯦ ꯂꯣꯏꯅ ꯀꯥꯏꯒꯗꯧꯔꯤꯕꯅꯤ, ꯑꯩꯉꯣꯟꯗ ꯂꯣꯏꯅꯃꯛ ꯆꯩꯅꯒꯗꯧꯔꯤꯕꯅꯤ꯫ ꯑꯗꯨꯅ ꯃꯁꯤꯃꯛꯇꯗꯤ ꯐꯔꯦ꯫ ꯌꯥꯝ ꯅꯨꯡꯉꯥꯏꯖꯩ, ꯖꯖ ꯁꯥꯍꯦꯕ꯫ ꯑꯗꯨ ꯁꯦꯟ ꯀꯌꯥ ꯆꯪꯒꯗꯒꯦ? ꯑꯩꯈꯣꯏ ꯍꯦꯛꯇ ꯄꯨꯊꯣꯛꯆꯒꯦ꯫ ꯌꯥꯔꯦ, ꯌꯥꯔꯦ, ꯀꯔꯤꯒꯤ ꯄꯩꯁꯥꯅꯣ? ꯊꯔꯣꯒꯤ ꯃꯄꯥꯟꯗꯒꯤ ꯅꯠꯇ꯭ꯔꯣ ꯂꯤꯛꯂꯥꯕꯨ ꯑꯩꯒꯤ ꯑꯣꯏꯖꯕ ꯐꯪꯍꯧꯔꯤꯕꯁꯦ? ꯑꯍꯥꯟꯕꯗ ꯌꯥꯝꯗꯤ ꯌꯥꯝꯗꯦ꯫ ꯁꯤꯗ ꯅꯣ, ꯅꯣ, ꯅꯣ꯫ ꯁꯦ, ꯄꯥꯏꯁꯟꯕꯤꯌꯨ꯫ ꯅꯇꯩꯃꯁꯨ ꯂꯥꯛꯑꯦ꯫ ꯎꯗꯕ ꯌꯥꯝ ꯀꯨꯏꯔꯦ꯫ ꯀꯔꯝ ꯀꯔꯝ ꯄꯥꯟꯕꯤꯔꯤꯕꯒꯦ? ꯏꯇꯩ ꯏꯕꯦꯝꯃ, ꯅꯨꯡꯉꯥꯏꯖꯔꯤ꯫ ꯑꯗꯨ ꯏꯇꯩ ꯏꯕꯦꯝꯃꯕꯨ ꯀꯗꯥꯏꯗ ꯆꯠꯄꯤꯔꯨꯕꯅꯣ? ꯃꯤꯒꯤ ꯀꯔꯃ ꯑꯃꯈꯛ ꯌꯥꯎꯔꯨꯕꯅꯦ꯫ ꯍꯩꯃꯥ, ꯑꯩꯈꯣꯏ ꯏꯅꯦ ꯊꯔꯣꯁꯤꯅ ꯑꯍꯜ ꯑꯣꯏꯔ ꯑꯣꯏꯔꯒ ꯅꯍꯥ ꯁꯨꯝ ꯑꯣꯏꯊꯣꯔꯛꯈꯤꯕꯁꯤꯅ꯫ ꯃꯥꯟꯕꯅꯅꯦ, ꯁꯨꯝ ꯆꯥꯔꯕꯖꯥꯠꯅꯤꯗ꯫ ꯅꯪꯁꯨ ꯅꯨꯡꯉꯥꯏ ꯌꯥꯏꯐꯅ ꯄꯥꯟꯈ꯭ꯔꯕꯅꯤꯅ ꯅꯪꯁꯨ ꯅꯣꯡ ꯐꯥꯗꯣꯛꯇꯤ ꯏꯅꯦ ꯈꯣꯏꯗ ꯀꯣꯏꯊꯣꯔꯛꯎꯗꯅ꯫ ꯀꯣꯏꯔꯛꯀꯦ ꯏꯅꯦ꯫ ꯑꯗꯨ ꯏꯅꯦ, ꯂꯥꯎꯊꯣꯛꯇꯅ ꯂꯥꯛꯄꯅꯤ꯫ ꯆꯥ ꯊꯛꯈꯤꯁꯤ꯫ ꯑꯩ ꯆꯥ ꯁꯦꯝꯒꯦꯀꯣ꯫ ꯌꯥꯖꯔꯦ, ꯏꯇꯩ ꯏꯕꯦꯝꯃ꯫ ꯏꯆꯦ ꯊꯔꯣꯒ ꯑꯩꯈꯣꯏꯅꯤꯁꯨ ꯊꯕꯛ ꯑꯃ ꯆꯠꯆꯔꯨꯕꯅꯤ꯫ ꯑꯗꯨꯗ ꯂꯝꯕꯤ ꯊꯣꯛꯏ ꯍꯥꯏꯗꯨꯅ ꯁꯨꯝ ꯆꯪꯖꯔꯛꯏꯕ꯫ ꯅꯃꯣꯟꯅꯕꯨ ꯁꯦꯡꯂꯕꯗꯤ ꯀꯔꯤꯁꯨ ꯀꯥꯏꯗꯦꯗ꯫ ꯍꯣꯏ, ꯍꯣꯏ꯫ ꯑꯗꯨꯗꯤ ꯏꯅꯦ ꯆꯠꯂꯒꯦ꯫ ꯅꯪꯁꯨ ꯅꯣꯡ ꯐꯥꯗꯣꯛꯇꯤ ꯏꯅꯦ ꯑꯩꯈꯣꯏꯗꯗꯤ ꯀꯣꯏꯊꯣꯔꯛꯎꯗꯅ꯫ ꯍꯣꯏ ꯏꯅꯦ, ꯑꯩ ꯂꯥꯛꯀꯦ ꯁꯣꯏꯗꯅ꯫ ꯑꯗꯨꯗꯤ ꯏꯅꯦ ꯆꯠꯂꯦꯀꯣ꯫ ꯍꯣꯏ ꯏꯅꯦ꯫ ꯂꯥꯏꯕ, ꯍꯦ, ꯆꯠꯁꯤ ꯂꯥꯎ꯫ ꯂꯥꯛꯆꯔꯦ꯫ ꯂꯥꯎ, ꯂꯥꯎ, ꯂꯥꯎ꯫ ꯏꯆꯥ ꯍꯜꯂꯦꯗꯅ꯫ ꯊꯣꯛꯈ꯭ꯔꯤꯕ ꯃꯈꯣꯏꯁꯤꯡ ꯑꯁꯤ ꯀꯅꯥ ꯀꯅꯥ? ꯏꯄꯥꯒ ꯊꯥꯏꯅ ꯇꯤꯟꯅꯕ ꯑꯩꯒꯤ ꯅꯨꯡꯁꯤꯅꯔꯕ ꯃꯔꯨꯞ ꯃꯄꯥꯡ ꯉꯥꯛꯇꯅꯤꯗ꯫ ꯀꯩꯗꯧꯔꯒꯦ? ꯄꯥꯕꯨꯡ, ꯊꯣꯛꯈ꯭ꯔꯤꯕ ꯃꯈꯣꯏꯁꯤꯡ ꯑꯁꯦ ꯅꯆꯥ ꯃꯁꯛ ꯃꯨꯟꯅ ꯈꯪꯖꯩ꯫ ꯃꯥꯡꯗ ꯆꯠꯈ꯭ꯔꯤꯕ ꯅꯨꯄꯤꯁꯤꯅ ꯅꯥꯏꯇꯤꯡꯒꯜ ꯊꯔꯣ, ꯑꯗꯨꯒ ꯅꯨꯄꯥꯁꯤꯅ ꯖꯨꯄꯤꯇꯔ ꯁꯤꯃꯦꯟ ꯏꯟꯗꯁꯇ꯭ꯔꯤꯒꯤ ꯄ꯭ꯔꯣꯄꯥꯏꯇꯔ꯫ ꯃꯥꯅꯦ, ꯃꯈꯣꯏ ꯄꯨꯝꯅꯃꯛ ꯀ꯭ꯔꯣꯔꯄꯇꯤ ꯉꯥꯛꯇꯅꯤ꯫ ꯀꯩꯗꯧꯔꯒꯦ ꯏꯆꯥꯅ ꯉꯁꯤ ꯍꯪꯉꯤꯁꯤꯕꯨ ꯀꯩꯗꯧꯔꯒꯦ? ꯄꯥꯕꯨꯡ, ꯉꯁꯤꯗꯒꯤ ꯆꯍꯤ 25ꯒꯤ ꯃꯃꯥꯡꯗ ꯔꯣꯡꯃꯩ ꯅꯤꯉꯣꯜ ꯂꯤꯂꯤ ꯀꯧꯕꯤ ꯍꯥꯠꯄꯗ ꯆꯦꯟꯅꯕ ꯃꯤꯁꯛ ꯉꯥꯛꯇꯅꯤ꯫ ꯂꯤꯂꯤꯒꯤ ꯑꯁꯤꯕ ꯍꯛꯆꯥꯡ ꯑꯗꯨꯕꯨ ꯅꯣꯡꯌꯥꯏꯒꯤ ꯅꯨꯄꯤ ꯂꯤꯛꯂꯥꯅꯤ ꯍꯥꯏꯖꯤꯟꯗꯨꯅ ꯅꯣꯡꯌꯥꯏꯕꯨ ꯆꯍꯤ ꯀꯌꯥ ꯃꯤꯍꯥꯠ ꯇꯥꯍꯟꯈꯤꯕꯒꯤ ꯖꯖꯃꯦꯟꯁꯨ ꯄꯥꯕꯨꯡꯅ ꯄꯤꯈꯤꯕ ꯅꯠꯇ꯭ꯔꯣ? ꯇꯥꯊꯣꯏ! ꯄꯥꯕꯨꯡ, ꯉꯁꯤꯗꯤ ꯅꯣꯡꯌꯥꯏꯒꯤ ꯅꯨꯄꯤ ꯂꯤꯛꯂꯥꯅ ꯉꯁꯤꯗꯤ ꯅꯨꯃꯤꯠ ꯂꯩ꯫ ꯑꯗꯨꯒ ꯄꯥꯕꯨꯡꯅ ꯉꯟꯊꯣꯏ, ꯅꯣꯡꯌꯥꯏ ꯍꯤꯡꯂꯤꯕ꯭ꯔꯥ? ꯃꯍꯥꯛ ꯍꯤꯡꯂꯤ꯫ ꯀꯔꯤꯒꯤꯅꯣ ꯇꯥꯃꯣ? ꯅꯈꯣꯏꯅ ꯑꯩꯒꯤ ꯏꯐꯝꯗ ꯃꯤꯅꯝꯕꯤꯔꯤꯕ ꯀꯔꯤꯒꯤꯅꯣ? ꯅꯈꯣꯏꯅ ꯃꯍꯥꯛꯄꯨ ꯀꯩꯁꯨꯝꯁꯪꯗ ꯁꯤꯈ꯭ꯔꯦ, ꯑꯩꯒꯤ ꯅꯨꯡꯁꯤꯔꯕ ꯏꯆꯥꯗꯨꯕꯨꯅ ꯃꯩꯅ ꯆꯥꯛꯇꯨꯅ ꯁꯤꯈ꯭ꯔꯦ ꯍꯥꯏꯖꯤꯟꯈꯤꯕ ꯅꯠꯇ꯭ꯔꯥ? ꯍꯥꯏꯌꯣ꯫ ꯀꯔꯤꯒꯤꯗꯃꯛꯇ ꯑꯩꯒꯤ ꯏꯐꯝꯗ ꯐꯤꯗꯝꯕꯤꯔꯤꯕꯅꯣ? ꯃꯥꯅꯦ, ꯄꯨꯝꯅꯃꯛꯁꯤꯡ ꯑꯁꯦ ꯑꯩꯅ ꯊꯣꯟꯈꯤꯕ ꯉꯥꯛꯇꯅꯦ꯫ ꯄꯥꯒꯤ ꯏꯕꯦꯝꯃ, ꯃꯩꯕꯨ ꯐꯤꯅ ꯀꯨꯞꯇꯨꯅ ꯀꯌꯥꯝ ꯀꯨꯏꯅ ꯊꯝꯕ ꯉꯝꯈꯤꯒꯅꯤ? ꯌꯦꯡꯉꯣꯏ, ꯊꯧꯗꯣꯛ ꯑꯗꯨꯗ ꯏꯄꯥꯁꯨ ꯏꯔꯥꯜ ꯂꯩꯔꯕ ꯃꯤꯁꯛ ꯑꯃꯅꯤ꯫ ꯅꯪꯕꯨꯅꯦ, ꯅꯪꯒꯤ ꯅꯃꯥꯅ ꯄꯤꯁꯛ ꯄꯤꯛꯅ ꯍꯨꯟꯗꯣꯛꯂꯝꯕꯗꯒꯤ ꯏꯆꯥꯒꯤ ꯑꯋꯥꯠ ꯑꯄꯥ ꯄꯨꯝꯅꯃꯛ ꯂꯩꯍꯟꯗꯅꯕꯅꯦ ꯍꯥꯏꯗꯨꯅꯅꯦ, ꯅꯪꯒꯤ ꯏꯃꯥꯒ ꯁꯛꯃꯥꯟꯅꯕꯤ ꯅꯨꯃꯤꯠꯂꯩꯁꯦ ꯏꯄꯥꯅ ꯌꯨꯝ ꯑꯁꯤꯗ ꯄꯨꯁꯜꯂꯛꯈꯤꯕꯅꯤ, ꯏꯄꯥꯒꯤ ꯏꯕꯦꯝꯃ꯫ ꯂꯥꯟꯖꯗ꯭ꯔꯕ ꯅꯣꯡꯌꯥꯏꯗꯣ ꯏꯄꯥꯅ ꯃꯤꯍꯥꯠ ꯇꯥꯟꯗꯨꯅ, ꯅꯝꯗꯨꯅ ꯏꯄꯥꯅꯅꯦ ꯖꯖꯃꯦꯟ ꯑꯗꯨ ꯄꯤꯈꯤꯕꯅꯤꯅꯦ, ꯏꯄꯥꯒꯤ ꯏꯕꯦꯝꯃ꯫ ꯑꯩꯒꯤ ꯄꯨꯟꯁꯤꯁꯤꯕꯨ, ꯑꯩꯒꯤ ꯄꯨꯟꯁꯤꯁꯤꯕꯨ ꯂꯩꯈꯥ ꯇꯥꯍꯜꯂꯤꯕꯁꯦ ꯊꯔꯣ, ꯅꯪꯅꯅꯤꯀꯣ꯫ ꯅꯨꯃꯤꯠꯂꯩ꯫ ꯀꯧꯔꯛꯀꯅꯨ꯫ ꯅꯨꯃꯤꯠꯂꯩ꯫ ꯉꯁꯤꯗꯤ ꯅꯈꯣꯏꯕꯨ ꯁꯥꯗꯒꯤꯁꯨ ꯍꯦꯟꯅ ꯑꯩꯅ ꯇꯨꯀꯠꯆꯩ꯫ ꯑꯩꯒꯤ ꯄꯨꯟꯁꯤꯕꯨ ꯆꯝꯖꯔꯕ ꯃꯄꯥ ꯃꯆꯥꯗꯨꯒ ꯁꯦꯡꯅ ꯈꯥꯏꯅꯈꯤꯕ ꯅꯈꯣꯏꯕꯨ ꯁꯥꯗꯒꯤꯁꯨ ꯍꯦꯟꯅ ꯑꯩꯅ ꯇꯨꯀꯠꯆꯩ꯫ ꯅꯨꯃꯤꯠꯂꯩ! ꯅꯨꯃꯤꯠꯂꯩ! ꯄꯥꯕꯨꯡ, ꯋꯥꯌꯦꯜꯁꯪꯒꯤ ꯖꯖ ꯑꯃ ꯍꯥꯏꯕꯁꯦ ꯑꯔꯥꯟꯕꯕꯨ ꯗꯟꯗꯤ ꯄꯤꯗꯨꯅ ꯑꯆꯨꯝꯕꯒꯤꯗꯃꯛꯇ ꯂꯩꯕ ꯅꯠꯇ꯭ꯔꯣ? ꯃꯇꯝ ꯑꯗꯨꯗ ꯄꯥꯕꯨꯡꯅ ꯑꯆꯨꯝꯕꯒꯤꯗꯃꯛꯇ ꯄꯥꯝꯕꯣꯝ ꯆꯥꯎꯅ ꯇꯤꯡꯕꯤꯔꯝꯕ ꯇꯥꯔꯕꯗꯤ, ꯃꯇꯝꯗꯨꯗ ꯅꯆꯥ ꯉꯥꯟꯊꯣꯏꯅ ꯄꯥꯕꯨꯡꯕꯨ ꯀꯌꯥꯒꯤ ꯃꯇꯤꯛ ꯆꯥꯎꯊꯣꯛꯆꯔꯝꯒꯅꯤ꯫ ꯑꯗꯨꯕꯨ ꯉꯁꯤꯗꯤ ꯄꯥꯕꯨꯡ, ꯁꯣꯔꯤ꯫ ꯃꯥꯅꯦ, ꯄꯨꯝꯅꯃꯛꯁꯤꯡ ꯑꯁꯦ ꯄꯩꯁꯥ, ꯅꯤꯁꯥ, ꯃꯌꯥꯏ ꯀꯥꯔꯕ ꯑꯄꯥꯝꯕꯅ ꯑꯩꯒꯤ ꯄꯨꯟꯁꯤꯕꯨ ꯂꯩꯈꯥ ꯇꯥꯅ ꯃꯥꯡꯍꯟꯈꯤꯕꯅꯤꯀꯣ꯫ ꯏꯁꯥꯅ ꯏꯁꯥꯕꯨ ꯊꯥꯛꯆꯕ ꯂꯥꯡ, ꯏꯁꯥꯅ ꯊꯨꯖꯕ ꯇꯥꯕꯅꯦ꯫ ꯑꯩ ꯋꯥꯔꯧꯗꯦ, ꯑꯩ ꯋꯥꯔꯧꯗꯦ꯫ ꯂꯤꯛꯂꯥ꯫ ꯑꯩ ꯅꯪꯒꯤ ꯅꯐꯝꯗ ꯌꯥꯝ ꯂꯥꯟꯈ꯭ꯔꯦ꯫ ꯑꯩꯕꯨ ꯑꯃꯨꯛꯇ ꯉꯥꯛꯄꯤꯌꯨ, ꯂꯤꯛꯂꯥ꯫ ꯉꯥꯛꯄꯤꯕ? ꯃꯤꯒꯤ ꯄꯨꯟꯁꯤꯕꯨ ꯂꯩꯈꯥ ꯇꯥꯅ ꯃꯥꯡꯍꯜꯂꯒ ꯉꯥꯛꯄꯤꯕ? ꯂꯤꯛꯂꯥ, ꯑꯩ ꯅꯪꯒꯤ ꯅꯅꯦꯅꯦ꯫ ꯅꯪꯒꯤ ꯅꯄꯥꯒ ꯄꯣꯛꯃꯤꯟꯅꯕ, ꯅꯪꯕꯨ ꯆꯥꯎꯅꯕ ꯌꯣꯛꯂꯛꯈꯤꯕ ꯅꯅꯦꯅꯦ, ꯅꯅꯦ꯫ ꯃꯅꯦ ꯑꯣꯏꯔꯕꯁꯨ ꯃꯤꯒꯤ ꯃꯅꯦꯒ ꯃꯥꯟꯅꯗꯕꯤ, ꯃꯃꯥ ꯑꯣꯏꯔꯕꯁꯨ ꯃꯤꯒꯤ ꯃꯃꯥꯒ ꯃꯥꯟꯅꯗꯕꯤ, ꯃꯆꯥꯕꯨ ꯂꯨꯛꯃꯥꯏꯗ ꯍꯥꯞꯇꯨꯅ ꯌꯣꯟꯕ ꯉꯝꯕꯤ ꯁꯥꯅꯦ꯫ ꯑꯩꯒꯤ ꯅꯨꯡꯁꯤꯔꯕ ꯗꯥ ꯅꯣꯡꯌꯥꯏ, ꯑꯩꯒꯤ ꯅꯨꯡꯁꯤꯔꯕ ꯏꯆꯥ ꯀꯗꯥꯏꯗ ꯂꯩ? ꯍꯥꯏꯌꯣ! ꯍꯥꯏꯒꯦ, ꯏꯅꯦ, ꯍꯥꯏꯒꯦ꯫ ꯅꯪꯒꯤ ꯅꯨꯡꯁꯤꯔꯕ ꯅꯄꯨꯔꯣꯏꯕ ꯑꯃꯗꯤ ꯅꯪꯒꯤ ꯅꯆꯥ ꯉꯁꯤꯁꯨ ꯍꯤꯡꯂꯤꯌꯦ꯫ ꯂꯤꯛꯂꯥ, ꯏꯅꯦ ꯍꯥꯏꯕꯁꯤ ꯅꯪ ꯃꯨꯟꯅ ꯇꯥꯎꯀꯣ꯫ ꯌꯦꯡꯉꯣꯏ, ꯅꯪꯒꯤ ꯅꯆꯥꯅꯨꯄꯥꯗꯣ ꯉꯁꯤ ꯆꯥꯎꯔꯦ꯫ ꯂꯩꯕꯥꯛ ꯃꯤꯌꯥꯝꯅ ꯁꯛꯈꯪꯅꯔꯕ ꯎꯀꯤꯜ ꯑꯣꯏꯔꯦ꯫ ꯑꯗꯨꯒ ꯀꯔꯤꯒꯤꯅꯣ ꯅꯈꯣꯏꯅ ꯑꯩꯒꯤ ꯏꯐꯝꯗ ꯆꯝꯖꯔꯕ ꯃꯄꯥ ꯃꯆꯥꯗꯨꯕꯨ ꯁꯤꯈ꯭ꯔꯦ ꯍꯥꯏꯖꯤꯟꯗꯨꯅ ꯑꯇꯣꯞꯄ ꯌꯨꯝꯅꯥꯛ ꯁꯥꯒꯩ ꯑꯃꯗ ꯍꯣꯡꯍꯟꯈ꯭ꯔꯤꯕ ꯀꯔꯤꯒꯤꯅꯣ? ꯂꯤꯛꯂꯥ, ꯏꯅꯦꯅ ꯅꯪꯕꯨ ꯐꯅꯕ ꯁꯤꯜꯂꯨꯕꯅꯤ, ꯅꯪ ꯀꯔꯤꯝꯇ ꯈꯜꯂꯨꯅꯨ, ꯀꯩꯗꯧꯔꯕꯒꯦ ꯅꯪꯕꯣ? ꯅꯠꯇꯦ, ꯑꯩꯕꯨ ꯃꯃꯜ ꯄꯤꯗꯨꯅ ꯌꯣꯟꯈꯤꯕꯅꯤ ꯅꯠꯇ꯭ꯔꯥ? ꯅꯠꯇꯦ, ꯅꯠꯇꯦ꯫ ꯑꯁꯦꯡꯕꯅꯤ ꯏꯅꯦꯅ ꯍꯥꯏꯔꯤꯕꯁꯤ, ꯅꯪ ꯀꯔꯤꯝꯇ ꯈꯜꯂꯨꯅꯨ, ꯏꯅꯦ ꯂꯩꯔꯤꯕꯁꯤꯗꯤ ꯍꯧꯖꯤꯛꯁꯨꯅꯦ ꯅꯪꯒꯤꯗꯃꯛꯇ ꯐꯅꯕ ꯁꯤꯟꯒꯅꯤꯌꯦ꯫ ꯃꯗꯨꯒꯤ ꯃꯇꯝ ꯑꯗꯨ ꯍꯦꯟꯈ꯭ꯔꯦ ꯏꯅꯦ꯫ ꯃꯆꯥ ꯄꯣꯛꯆꯔꯒ, ꯃꯆꯥ ꯄꯣꯛꯆꯔꯒ, ꯃꯆꯥ ꯑꯣꯏꯕꯁꯤꯡꯅ ꯃꯃꯥ ꯑꯣꯏꯕꯤꯒꯤ ꯃꯐꯝꯗ ꯏꯃꯥ ꯍꯥꯏꯅ ꯀꯧꯕ ꯇꯥꯗ꯭ꯔꯕꯤ ꯑꯩꯅ ꯍꯤꯡꯂꯨꯕꯒꯤ ꯀꯔꯤ ꯀꯥꯟꯅꯔꯨꯒꯅꯤ? ꯅꯄꯨꯟꯁꯤꯗ, ꯅꯄꯨꯟꯁꯤꯗ ꯅꯄꯨꯔꯣꯏꯕ ꯅꯆꯥ ꯂꯩꯇꯕꯤ ꯅꯪꯅ ꯃꯁꯤꯒꯤ ꯃꯆꯥ, ꯃꯁꯤꯒꯤ ꯃꯤꯅꯨꯡꯁꯤ ꯀꯩꯗꯧꯅꯨꯡꯗꯁꯨ ꯈꯪꯂꯣꯏ꯫ ꯅꯪꯗꯤ ꯈꯨꯟꯅꯥꯏ ꯑꯁꯤꯒꯤ ꯃꯍꯤꯛꯅꯦ꯫ ꯅꯪꯒꯨꯝꯕꯤ ꯀꯌꯥꯅ ꯍꯤꯡꯗꯨꯅ ꯂꯩꯔꯕꯗꯤ ꯇꯨꯡꯗ ꯍꯧꯔꯛꯀꯗꯧꯔꯤꯕ ꯆꯝꯖꯔꯕ, ꯄꯪꯖꯔꯕ ꯅꯨꯄꯤꯖꯥ ꯑꯣꯏꯕꯤ ꯀꯌꯥ ꯑꯃꯁꯨ ꯃꯥꯡꯍꯟꯈꯤꯕ ꯌꯥꯏ꯫ ꯃꯔꯝ ꯑꯗꯨꯅ ꯅꯪꯕꯨꯗꯤ ꯈꯨꯟꯅꯥꯏ ꯑꯁꯤꯕꯨ ꯀꯜꯍꯧꯕꯅ ꯁꯔꯨꯛ ꯆꯥꯕ ꯍꯦꯟꯅ ꯐꯩꯌꯦ꯫ ꯀꯩꯅꯣ ꯇꯧꯔꯤꯁꯤꯕꯣ? ꯀꯩꯅꯣ? ꯏꯆꯦ! ꯀꯩꯗꯧꯔꯦ? ꯏꯆꯦ! ꯏꯆꯦ ꯊꯔꯣ! ꯂꯤꯛꯂꯥꯅ ꯑꯩꯕꯨ ꯊꯃꯣꯏꯅ ꯂꯨꯝꯃꯦ꯫ ꯂꯦꯡꯒꯅꯨ! ꯕꯣꯏꯅꯥ! ꯐꯥꯁ ꯐꯨꯗꯁꯤꯗ ꯂꯩꯔꯤꯕ ꯃꯤꯄꯨꯝ ꯈꯨꯗꯤꯡꯃꯛ ꯂꯣꯏꯅꯃꯛ ꯀꯣꯏꯁꯤꯟꯗꯨꯅ ꯊꯝꯃꯣ꯫ ꯑꯃꯠꯇ ꯃꯄꯥꯟ ꯊꯣꯛꯍꯟꯒꯅꯨ꯫ ꯑꯩꯅ ꯍꯥꯏꯁꯦ ꯇꯥꯔꯕ? ꯂꯦꯡꯒꯅꯨ꯫ ꯃꯤꯁꯇꯔ ꯂꯥꯏꯕ, ꯅꯪ ꯉꯁꯤꯗꯤ ꯍꯤꯡꯐꯝ ꯂꯩꯇ꯭ꯔꯕꯅꯤ꯫ ꯁꯦꯡꯅ ꯍꯥꯏꯌꯨ, ꯂꯤꯂꯤꯕꯨ ꯅꯪꯒꯤ ꯅꯈꯨꯠꯃꯛꯅ ꯍꯥꯠꯈꯤꯕ ꯅꯠꯇ꯭ꯔꯥ? ꯏꯕꯦꯝꯃ, ꯃꯦꯗꯥꯝ, ꯑꯩꯅ ꯍꯥꯠꯄ ꯅꯠꯇꯦ, ꯂꯤꯛꯂꯥꯅ ꯊꯥꯅ ꯊꯤꯜꯂꯝꯕꯅꯤ꯫ ꯏꯕꯦꯝꯃ, ꯂꯤꯛꯂꯥꯒꯤ ꯑꯁꯤꯕ ꯍꯛꯆꯥꯡ ꯑꯗꯨ ꯑꯩ ꯏꯁꯥꯃꯛꯅ ꯁꯣꯏꯕꯗꯒꯤ ꯃꯍꯥꯛ ꯂꯩꯈꯤꯗꯕꯅꯤ꯫ ꯑꯗꯨ ꯑꯗꯥ ꯈꯪꯗꯦꯅꯦ꯫ ꯂꯤꯂꯤꯕꯨ ꯅꯪꯒꯤ ꯅꯈꯨꯠꯃꯛꯅ ꯍꯥꯠꯄꯅꯤ꯫ ꯃꯍꯥꯛꯀꯤ ꯑꯁꯤꯕ ꯍꯛꯆꯥꯡ ꯀꯗꯥꯏꯗ ꯗꯤꯁꯇ꯭ꯔꯣꯏ ꯇꯧꯈꯤ? ꯏꯕꯦꯝꯃ, ꯂꯤꯂꯤꯒꯤ ꯑꯁꯤꯕ ꯍꯛꯆꯥꯡ ꯑꯗꯨꯒꯤ ꯃꯃꯥꯏꯗ ꯕꯣꯂꯦꯝꯅ ꯀꯥꯝꯁꯤꯟꯗꯨꯅ, ꯂꯤꯛꯂꯥꯒꯤ ꯐꯅꯦꯛ ꯐꯤꯔꯣꯜ ꯁꯦꯠꯆꯤꯟꯗꯨꯅ ꯃꯍꯥꯛꯄꯨ ꯇꯨꯔꯦꯟꯗ ꯂꯪꯊꯈꯤ꯫ ꯑꯗꯨꯗꯒꯤꯗꯤ? ꯑꯗꯨꯗꯒꯤ ꯅꯣꯡꯉꯥꯜꯂꯒ ꯅꯣꯡꯌꯥꯏꯅ ꯂꯤꯛꯂꯥꯕꯨ ꯍꯥꯠꯇꯣꯛꯇꯨꯅ ꯍꯨꯟꯗꯣꯛꯂꯝꯂꯦ ꯍꯥꯏꯖꯤꯟꯗꯨꯅ ꯈꯕꯔꯗ ꯍꯥꯞꯆꯤꯜꯂꯒ ꯅꯣꯡꯌꯥꯏꯒꯤ ꯃꯌꯨꯝꯗ ꯑꯁꯤꯕ ꯍꯛꯆꯥꯡ ꯑꯗꯨꯕꯨ ꯄꯨꯗꯨꯅ ꯃꯍꯥꯛꯀꯤ ꯃꯌꯨꯝꯃꯛꯇꯗ ꯄꯣꯂꯣꯏꯈꯤ꯫ ꯑꯗꯨꯒ ꯅꯣꯡꯌꯥꯏꯕꯨꯅ ꯄꯨꯂꯤꯁꯇ ꯀꯦꯁ ꯐꯥꯏꯜ ꯇꯧꯗꯨꯅ ꯀꯩꯁꯨꯝꯁꯪꯗ ꯃꯤꯍꯥꯠ ꯇꯥꯍꯟꯈꯤ꯫ ꯑꯣ, ꯃꯔꯥꯜ ꯂꯩꯖꯗ꯭ꯔꯕ ꯃꯤꯁꯛ ꯑꯃꯕꯨ ꯃꯔꯥꯜ ꯂꯩ ꯍꯥꯏꯖꯤꯟꯗꯨꯅ ꯆꯍꯤ 25 ꯖꯦꯜꯗ ꯊꯝꯕꯒꯤ ꯃꯔꯥꯜꯒ ꯂꯤꯂꯤ ꯍꯥꯠꯄꯒꯤ ꯃꯔꯥꯜꯒ ꯅꯄꯨꯟꯁꯤ ꯆꯨꯞꯄ ꯅꯪ ꯀꯩꯁꯨꯝꯁꯪꯗ ꯂꯩꯕ ꯇꯥꯕꯅꯤ꯫ ꯑꯦ, ꯑꯁꯣꯛꯄꯁꯤ ꯄꯨꯊꯣꯛꯀꯣ꯫ ꯑꯩꯁꯦ ꯑꯃꯔꯣꯝꯗꯗꯤ ꯃꯥꯏꯁꯦ ꯌꯥꯝ ꯀꯟꯕ, ꯑꯃꯔꯣꯝꯗꯗꯤ ꯁꯣꯟꯈ꯭ꯔꯕꯖꯥꯠꯅꯤ꯫ ꯑꯩ ꯏꯆꯥ ꯅꯨꯄꯥꯁꯤꯗꯅꯦ ꯑꯩꯅꯅꯦ, "ꯑꯩꯁꯦ ꯅꯪꯒꯤ ꯅꯄꯥ ꯅꯠꯇꯦꯅ" ꯍꯥꯏꯒꯗꯕꯁꯦ ꯁꯨꯡꯉꯝ ꯉꯝꯗꯕꯩ ꯋꯥꯅꯤ꯫ ꯃꯁꯤꯕꯨ ꯁꯨꯝ ꯍꯥꯏꯗ꯭ꯔꯦꯅ ꯈꯜꯂꯣꯅꯦ꯫ ꯑꯩꯅ ꯍꯌꯦꯡ ꯁꯤꯔꯝꯗꯥꯏ ꯌꯧꯔꯣꯕ, ꯑꯩ ꯏꯃꯥꯗꯨ ꯀꯅꯥꯅꯣ ꯍꯥꯏ ꯃꯇꯝꯗ ꯑꯩꯅ ꯀꯔꯤ ꯍꯥꯏꯅ ꯈꯨꯝꯗꯣꯏꯅꯣ? ꯁꯤꯒꯤ ꯈꯜꯂꯨꯕꯗꯅꯦ, ꯉꯁꯤꯗꯤ ꯃꯇꯝ ꯆꯥꯅ ꯊꯣꯛꯂꯛꯏꯗꯀꯣ, ꯅꯍꯣꯡ꯫ ꯁꯦ, ꯏꯆꯥꯁꯦ ꯃꯆꯤꯟꯗ ꯌꯣꯝꯁꯤꯜꯂꯒꯅꯦ, ꯌꯨꯝ ꯃꯩ ꯆꯥꯛꯄꯗ ꯌꯥꯎ ꯂꯩꯔꯝꯕꯅꯦꯕ꯫ ꯑꯩꯅ ꯏꯁꯤꯡꯗ ꯆꯕꯣꯡ ꯆꯣꯡꯊꯔꯒ ꯆꯣꯠꯅ ꯆꯣꯠꯅ ꯀꯣꯟꯁꯤꯜꯂꯒ ꯄꯨꯊꯣꯔꯛꯄꯅꯦꯕ ꯑꯉꯥꯡꯁꯦ꯫ ꯑꯗꯨꯅ ꯋꯥꯔꯤ ꯃꯌꯥꯝꯁꯦ ꯀꯅꯥꯝꯇꯗꯁꯨ ꯂꯤꯊꯣꯛꯇꯕ, ꯃꯉꯣꯟꯗꯁꯨ ꯂꯤꯊꯣꯛꯇꯕ꯫ ꯂꯤꯛꯂꯥꯒ ꯅꯣꯡꯌꯥꯏꯒꯅ ꯅꯨꯡꯁꯤꯅꯅꯦ ꯃꯆꯥꯒꯤ ꯅꯍꯣꯡꯅꯦꯅ ꯂꯩꯖꯕꯁꯦ, ꯃꯁꯤꯗꯗꯤ ꯀꯜꯂꯒꯦꯅ ꯃꯆꯥꯁꯦ ꯁꯤꯅ ꯌꯣꯝꯃ ꯂꯩꯔꯝꯕꯗꯒꯤ ꯄꯨꯊꯣꯔꯛꯄꯒꯤ ꯋꯥꯔꯤꯁꯦ ꯑꯩꯅ ꯃꯆꯥꯅꯨꯄꯥꯗ ꯍꯦꯛ ꯇꯝꯕꯗꯕꯨ ꯑꯩꯁꯦ ꯃꯄꯥꯅꯤ ꯍꯥꯏꯔꯛꯈꯤꯗ꯭ꯔꯣ? ꯁꯤꯗ ꯂꯤꯒꯦꯁꯦ ꯑꯩꯅ ꯉꯝꯗꯕꯅꯦꯕ ꯍꯧꯖꯤꯛ ꯇꯧꯔꯤꯁꯦ꯫ ꯑꯃ ꯑꯣꯏꯔꯁꯨ ꯑꯃ ꯑꯣꯏꯔꯁꯨ ꯉꯁꯤꯗꯤ ꯃꯥꯏ ꯄꯥꯛꯄ ꯅꯣꯡꯃ ꯅꯣꯡꯃꯒꯤ ꯍꯦꯟꯖꯜꯂꯛꯄꯅꯤ꯫ ꯃꯇꯝ ꯑꯁꯤ ꯌꯧꯔꯛꯄ ꯃꯇꯝꯗ ꯑꯩꯁꯦ ꯄꯥꯈꯪꯅꯦ ꯍꯥꯏꯕꯁꯦ ꯃꯌꯦꯛ ꯁꯦꯡꯍꯜꯍꯧꯗꯕ ꯌꯥꯗꯦ ꯍꯧꯖꯤꯛ꯫ ꯑꯩꯁꯦ ꯃꯤꯅ ꯌꯦꯡꯂꯛꯄ ꯃꯇꯝꯗ ꯑꯍꯟꯁꯤꯅ ꯀꯔꯝꯕ ꯅꯨꯄꯤꯒ ꯂꯨꯍꯣꯡꯉꯝꯃꯤꯅ ꯊꯤꯔꯛꯄ ꯃꯇꯝꯗ ꯊꯤꯅꯤꯡꯉꯥꯏ ꯅꯨꯄꯤ ꯂꯩꯇꯦ ꯍꯧꯖꯤꯛꯀꯣ꯫ ꯑꯗꯨꯅ ꯑꯩ ꯄꯥꯈꯪ ꯄ꯭ꯌꯣꯔ ꯑꯣꯏꯅ ꯂꯩꯕ ꯄꯥꯝꯃꯦ꯫ ꯃꯔꯝ ꯑꯗꯨꯅ ꯍꯧꯖꯤꯛꯇꯤ ꯉꯁꯤꯗꯤ ꯑꯩꯒꯤ ꯏꯆꯥꯅꯨꯄꯥꯁꯦ, ꯅꯪꯁꯦ ꯏꯄꯥꯅ ꯅꯨꯡꯁꯤꯅ ꯌꯣꯛꯆꯔꯛꯄꯅꯤ꯫ ꯌꯦꯡꯉꯨ, ꯅꯍꯣꯡꯁꯤꯅꯅꯦ ꯀꯣꯜꯂꯒꯅꯦ ꯅꯪꯅ ꯃꯩꯅꯨꯡꯗ ꯂꯩꯔꯝꯕꯗꯒꯤ ꯑꯩꯅ ꯄꯨꯊꯣꯔꯛꯄꯅꯤ꯫ ꯑꯗꯒꯤ ꯅꯨꯡꯁꯤꯃꯟꯗꯅ ꯌꯣꯛꯄꯅꯤ꯫ ꯑꯩꯁꯦ ꯐꯖꯅ ꯍꯥꯏꯍꯧꯗ ꯌꯥꯗꯕꯅꯤ ꯍꯧꯖꯤꯛꯁꯦ꯫ ꯍꯥꯏꯔꯤꯉꯩꯗ ꯏꯆꯥꯅꯨꯄꯥꯁꯤ ꯂꯥꯛꯑꯦꯗ꯫ ꯍꯥꯏ, ꯏꯆꯥꯅꯨꯄꯥꯁꯦ ꯌꯥꯝ ꯃꯨꯠ ꯅꯨꯡꯉꯥꯏꯅ ꯂꯥꯛꯏꯗ ꯉꯁꯤꯗꯤ꯫ ꯀꯩꯗꯧꯔꯦ? ꯕꯕꯥ, ꯉꯁꯤꯗꯤ ꯑꯩꯈꯣꯏꯅ ꯄꯨꯝꯅꯃꯛ ꯃꯥꯏ ꯄꯥꯛꯂꯦ, ꯕꯕꯥ꯫ ꯌꯦꯁ, ꯃꯁꯤ ꯄꯨꯝꯅꯃꯛ ꯑꯁꯦ ꯕꯕꯥꯒꯤ ꯊꯧꯖꯥꯜꯅꯅꯤ, ꯕꯕꯥ꯫ ꯌꯦ, ꯂꯥꯛꯑꯣ, ꯂꯥꯛꯑꯣ, ꯕꯣꯔ ꯄꯤꯒꯦ, ꯏꯄꯥ ꯕꯣꯔ ꯄꯤꯒꯦ꯫ ꯍꯧꯒꯠꯂꯣ꯫ ꯉꯁꯤꯗꯤ ꯏꯄꯥꯅ ꯅꯪꯕꯨ ꯄꯣꯛꯆꯗ꯭ꯔꯕꯁꯨ, ꯏꯄꯥꯅ ꯅꯪꯕꯨ ꯆꯥꯎꯅ ꯌꯣꯛꯆꯔꯨꯕꯒꯤ ꯃꯍꯩ ꯐꯪꯉꯦ꯫ ꯀꯩꯅꯣ, ꯕꯕꯥ? ꯑꯁꯨꯛ ꯅꯨꯡꯉꯥꯏꯔꯕ ꯃꯤꯀꯨꯞꯁꯤꯗ ꯕꯕꯥꯅ ꯉꯁꯤ ꯑꯩ ꯅꯆꯥꯒꯤ ꯃꯐꯝꯗ ꯍꯥꯏꯕꯤꯔꯤ ꯋꯥꯍꯩꯁꯤꯕꯨ ꯀꯩꯅꯣ, ꯕꯕꯥ? ꯁꯨꯝ ꯅꯨꯡꯉꯥꯏꯔꯕ ꯖꯒꯥꯁꯤꯗ ꯁꯨꯝ ꯆꯨꯝꯕꯁꯦ ꯍꯥꯏꯗ꯭ꯔꯗꯤ ꯀꯃꯥꯏꯅ ꯇꯧꯅꯤ ꯑꯩꯗꯤ? ꯀꯩꯅꯣ ꯍꯥꯏꯕꯤꯔꯤꯁꯤꯕꯨ, ꯕꯕꯥ? ꯅꯪꯁꯦ, ꯏꯕꯨꯡꯉꯣ, ꯑꯩꯅ ꯄꯣꯛꯄ ꯅꯠꯇꯦꯅꯦ ꯅꯪ꯫ ꯀꯩꯅꯣ? ꯅꯪꯁꯦ ꯑꯩꯅꯅꯦ ꯃꯩꯅꯨꯡꯗꯒꯤ ꯀꯜꯂꯒꯅꯦ ꯅꯪꯕꯨ ꯌꯣꯛꯂꯛꯄꯅꯤꯅꯦ꯫ ꯍꯥꯏꯕꯤꯌꯨ, ꯕꯕꯥ꯫ ꯅꯪꯁꯦ ꯃꯩꯅꯨꯡꯗꯨꯗꯅꯦ ꯁꯤꯒꯤ ꯅꯍꯣꯡꯗꯨꯅ ꯌꯣꯝꯃꯒ ꯂꯩꯔꯝꯕ꯫ ꯁꯤꯒꯤ ꯅꯍꯣꯡꯁꯦ ꯅꯪꯅ ꯍꯌꯦꯡ ꯑꯐꯥꯎꯕ ꯃꯤ ꯑꯣꯏꯔꯁꯨ ꯅꯪ ꯃꯤꯔꯥꯏꯒꯅꯨꯀꯣ꯫ ꯕꯕꯥ꯫ ꯏꯄꯥꯒ ꯅꯪꯒ ꯎꯅꯍꯜꯂꯤꯁꯦ ꯁꯤ ꯅꯍꯣꯡꯁꯦ ꯅꯪ ꯌꯣꯝꯕꯩ ꯎꯅꯕꯩ ꯋꯥꯅꯤ꯫ ꯕꯕꯥ꯫ ꯌꯣꯝꯃꯝꯗ꯭ꯔꯒꯗꯤ ꯅꯪ ꯑꯗꯨꯝ ꯀꯥꯔꯕꯅꯤꯀꯣ꯫ ꯕꯕꯥ, ꯃꯆꯥꯕꯨ ꯄꯣꯛꯂꯒ ꯌꯣꯛꯀꯅꯤ ꯈꯪꯗꯕ ꯃꯃꯥ ꯃꯄꯥꯗ ꯍꯥꯏꯕꯤꯌꯨ꯫ ꯀꯅꯥꯅ ꯍꯥꯏꯕꯤꯌꯨ, ꯕꯕꯥ? ꯅꯪꯒꯤ ꯅꯄꯥꯁꯨ ꯂꯩ, ꯅꯃꯥꯁꯨ ꯂꯩ꯫ ꯕꯕꯥ꯫ ꯅꯃꯥ ꯅꯄꯥꯗꯨ ꯂꯩꯇ꯭ꯔꯅꯤꯅꯦ ꯑꯩ ꯏꯆꯥ ꯅꯠꯇꯦ ꯍꯥꯏꯒꯠꯂꯛꯏꯁꯦ ꯑꯩꯅ꯫ ꯌꯦꯡꯉꯣ, ꯑꯩ ꯍꯥꯏꯔꯒꯦ ꯃꯨꯟꯅ ꯇꯥꯎ꯫ ꯅꯪꯕꯨ ꯄꯣꯛꯄ ꯕꯕꯥꯗꯤ ꯅꯪꯅ ꯈꯪꯗꯕꯅꯤꯅ ꯅꯣꯡꯌꯥꯏ, ꯀꯀꯥ ꯅꯣꯡꯌꯥꯏ ꯍꯥꯏꯅ ꯀꯧꯔꯤꯕ, ꯅꯨꯡꯇꯤ ꯅꯨꯃꯤꯠ ꯈꯨꯗꯤꯡꯒꯤ ꯍꯧꯔꯤꯕ ꯍꯩꯅꯧ ꯄꯥꯝꯕꯤꯁꯤꯒꯤ ꯃꯈꯣꯡꯗ ꯇꯨꯐꯛ ꯇꯨꯐꯥꯏ ꯆꯠꯅ ꯐꯝꯃꯤꯕ ꯅꯣꯡꯌꯥꯏꯁꯦ ꯅꯪꯕꯨ ꯄꯣꯛꯄ ꯅꯄꯥꯅꯤ, ꯅꯄꯥꯅꯤ꯫ ꯌꯦꯡꯉꯣ, ꯅꯃꯥꯁꯨ ꯂꯩ꯫ ꯍꯥꯏꯒꯦ ꯇꯥꯎ꯫ ꯍꯥꯏꯕꯤꯌꯨ꯫ ꯑꯩꯒꯤ ꯅꯃꯥ ꯅꯄꯥ ꯃꯁꯛ ꯈꯪꯅ ꯅꯣꯏꯒꯤꯗꯃꯛꯇꯅꯤꯅꯦ ꯑꯩꯅ ꯅꯪꯕꯨ ꯎꯀꯤꯜ ꯑꯣꯏꯍꯜꯂꯤꯁꯦ, ꯈꯪꯕ꯭ꯔꯣ? ꯃꯤ ꯑꯣꯏꯅ ꯄꯣꯛꯄ ꯇꯥꯔꯒꯗꯤ ꯑꯆꯨꯝꯕ ꯂꯩ꯫ ꯃꯤꯑꯣꯏꯕ ꯑꯩꯈꯣꯏꯒꯤ ꯊꯃꯣꯏꯗ ꯀꯅꯥ ꯑꯃꯅ ꯑꯔꯥꯜ ꯑꯍꯨꯏ ꯇꯧꯕ ꯇꯥꯔꯕꯁꯨ ꯑꯆꯨꯝꯕ ꯇꯧꯕ ꯃꯤ ꯈꯔꯗꯤ ꯂꯩ ꯍꯥꯏꯕꯁꯦ ꯎꯠꯂꯒꯦ ꯍꯥꯏꯗꯅ ꯃꯁꯤꯒꯤ ꯄꯥꯝꯕꯩ ꯑꯣꯏꯅꯅꯕꯒꯤꯗꯃꯛꯇ ꯅꯪꯕꯨ ꯑꯩꯅ ꯎꯀꯤꯜ ꯇꯝꯍꯜꯂꯤꯕꯅꯤꯅꯦ꯫ ꯕꯕꯥ꯫ ꯌꯦꯡꯉꯣ꯫ ꯎꯅ ꯎꯅ ꯈꯪꯅ ꯈꯪꯅ ꯂꯣꯠꯀꯦꯅ ꯂꯣꯠꯈꯤꯕ ꯃꯇꯝꯗ ꯀꯅꯥꯝꯇꯅ ꯎꯍꯟꯕ ꯉꯝꯗ꯭ꯔꯕ ꯖꯖ ꯁꯥꯍꯦꯕꯀꯤ ꯅꯨꯄꯤ ꯑꯣꯏꯗꯨꯅ ꯂꯩꯕ ꯅꯨꯃꯤꯠꯂꯩꯁꯦ, ꯃꯥꯒꯤ ꯃꯃꯤꯡ ꯂꯤꯛꯂꯥꯅꯤ꯫ ꯂꯤꯛꯂꯥꯁꯦ ꯅꯪꯕꯨ ꯄꯣꯛꯄ ꯅꯃꯥꯅꯤ꯫ ꯉꯁꯤꯗꯤ ꯅꯄꯥ ꯅꯃꯥ ꯑꯩꯅ ꯍꯥꯏꯔꯦꯗꯅ, ꯁꯦ, ꯅꯪ ꯊꯥꯖꯗꯕ ꯇꯧꯅꯨ꯫ ꯑꯩꯗꯤ ꯅꯪꯒꯤ ꯀꯔꯤꯁꯨ ꯅꯠꯇꯦ꯫ ꯅꯣꯡꯌꯥꯏꯁꯦ ꯂꯩꯀꯥꯏꯒꯤ ꯏꯆꯤꯜ ꯏꯅꯥꯎ ꯑꯃ ꯑꯣꯏꯅ ꯇꯤꯟꯅꯔꯛꯄꯅꯤ꯫ ꯀꯥꯡꯖꯩꯕꯨꯡꯗ ꯃꯥꯕꯨ ꯇꯤꯟꯅꯔꯛꯈꯤꯕ, ꯂꯧꯕꯨꯛꯇ ꯂꯧꯔꯥꯡ ꯁꯨꯃꯤꯟꯅꯔꯛꯈꯤꯕ, ꯁ꯭ꯀꯨꯜꯗ ꯕꯣꯔꯥ ꯄꯥꯏꯗꯨꯅ ꯀꯥꯃꯤꯟꯅꯔꯛꯈꯤꯕꯒꯤ ꯅꯨꯡꯁꯤꯕꯗꯣ ꯑꯩꯅ ꯃꯥꯡꯍꯟꯅꯤꯡꯗꯗꯅ ꯃꯥꯕꯨ ꯑꯩꯅ ꯏꯅꯥꯎꯅꯦꯅ ꯌꯣꯛꯄꯅꯤ꯫ ꯉꯁꯤꯗꯤꯅꯦ, ꯅꯄꯥ ꯅꯆꯥ ꯁꯛ ꯈꯪꯅꯖꯔꯣ꯫ ꯑꯃꯨꯛ ꯍꯟꯅꯅꯦ ꯅꯪ ꯑꯩꯉꯣꯟꯗ ꯕꯕꯥ ꯍꯥꯏꯅ ꯀꯧꯔꯛꯀꯅꯨꯀꯣ꯫ ꯅꯪ ꯉꯁꯤꯗꯒꯤꯗꯤ ꯅꯣꯡꯌꯥꯏꯒꯤ ꯃꯐꯝꯗ ꯕꯕꯥ ꯍꯥꯏꯅ ꯀꯧꯔꯣ꯫ ꯏꯄꯥꯒꯤ ꯋꯥꯈꯜꯁꯦ, ꯏꯄꯥꯅ ꯅꯪꯉꯣꯟꯗꯅꯦ ꯂꯨꯍꯣꯡꯁꯦ ꯁꯤꯟꯅꯔꯒꯦ꯫ ꯃꯥꯡꯍꯟꯒꯅꯨꯀꯣ, ꯐꯖꯅ ꯊꯝꯃꯨ꯫ ꯑꯩ ꯁꯤ ꯊꯝꯕꯒꯤ ꯃꯄꯥꯟꯅꯅꯤꯀꯣ ꯅꯪ ꯊꯥꯛꯄ ꯉꯝꯃꯤꯁꯦ꯫ ꯋꯥꯛꯆꯤꯡꯒꯤ ꯎꯂꯦꯟꯁꯨ ꯅꯪꯍꯜꯂꯣꯏ, ꯀꯣꯟꯁꯤꯟꯕꯤꯅꯤ ꯏꯃꯥꯒꯤ ꯅꯤꯡꯊꯥꯅ꯫ ꯅꯃꯥꯅꯦ꯫ ꯅꯠꯇꯦ! ꯅꯪ ꯑꯩꯒꯤ ꯏꯃꯥ ꯅꯠꯇꯦ! ꯅꯪꯅ ꯑꯩꯕꯨ ꯁꯣꯏꯗꯅ ꯋꯥꯔꯧꯒꯅꯤ꯫ ꯋꯥꯔꯧꯐꯝ ꯊꯣꯛꯂꯕ ꯑꯩꯅ ꯅꯪꯒꯤ ꯅꯅꯥꯛꯇ ꯂꯥꯛꯂꯤꯕꯁꯦ ꯑꯇꯩ ꯀꯔꯤꯒꯤꯁꯨ ꯅꯠꯇꯦ꯫ ꯊꯧꯕꯨꯝ ꯇꯔꯥ ꯅꯥꯎꯄꯨꯗꯨꯅ ꯄꯣꯛꯆꯈꯤꯕ ꯏꯆꯥꯒꯤ ꯅꯨꯡꯁꯤꯔꯕ ꯁꯛꯇꯝ ꯑꯁꯦ ꯑꯔꯣꯏꯕ ꯑꯣꯏꯅ ꯃꯤꯀꯨꯞ ꯈꯔꯗꯪꯗꯤ ꯄꯦꯟꯅ ꯌꯦꯡꯖꯒꯦ ꯍꯥꯏꯗꯨꯅ ꯂꯥꯛꯂꯤꯕꯅꯤ, ꯏꯃꯥꯒꯤ ꯏꯕꯨꯡꯉꯣ꯫ ꯂꯩꯇꯦ! ꯑꯩꯒꯤ ꯏꯃꯥ ꯂꯩꯇꯦ! ꯇꯥꯏꯕꯪꯄꯥꯟ ꯑꯁꯤꯗ ꯑꯩꯒꯤ ꯏꯃꯥ ꯂꯩꯇꯦ! ꯍꯦ ꯅꯨꯃꯤꯠꯇꯥ ꯊꯋꯥꯟꯃꯤꯆꯥꯛ, ꯂꯦꯡꯂꯤ ꯄꯥꯜꯂꯤ ꯄꯨꯝꯅꯃꯛ ꯑꯩꯒꯤ ꯏꯃꯥ ꯀꯅꯥꯅꯣ ꯍꯥꯏꯗꯨꯅ ꯍꯪꯗꯨꯅ ꯂꯥꯛꯈꯤꯕ ꯅꯠꯇ꯭ꯔꯥ? ꯉꯁꯤ ꯐꯥꯎꯕ ꯅꯈꯣꯏꯅ ꯑꯩꯒꯤ ꯏꯐꯝꯗ ꯄꯥꯎꯈꯨꯝ ꯄꯤꯈꯤꯕ ꯂꯩꯕ꯭ꯔꯥ? ꯑꯗꯨꯒ ꯉꯁꯤꯗꯤ ꯂꯦꯞꯂꯔꯦ ꯑꯩꯒꯤ ꯏꯃꯥꯡꯗ ꯑꯩꯒꯤ ꯏꯃꯥ꯫ ꯂꯩꯇꯦ, ꯑꯩ ꯀꯅꯥꯒꯤꯁꯨ ꯃꯆꯥ ꯅꯠꯇꯦ꯫ ꯃꯆꯥ ꯑꯣꯏꯕꯁꯤꯡꯅ ꯆꯥ ꯃꯔꯛ ꯂꯥꯟꯕꯗꯗꯤ ꯃꯃꯥ ꯑꯣꯏꯕꯤꯅ ꯉꯥꯛꯄꯤꯕ ꯉꯝꯃꯦ꯫ ꯃꯃꯥ ꯑꯣꯏꯕꯁꯤꯡꯅ ꯈꯣꯡꯊꯥꯡ ꯑꯃꯨꯔꯛ ꯁꯣꯏꯔꯨꯕꯗꯗꯤ ꯃꯆꯥ ꯑꯣꯏꯕꯅ ꯉꯥꯛꯄꯤꯔꯔꯣꯏꯗ꯭ꯔꯣ? ꯏꯃꯥꯒꯤ ꯏꯕꯨꯡꯉꯣ, ꯏꯆꯥꯒꯤ ꯅꯨꯡꯁꯤꯔꯕ ꯆꯤꯟꯕꯥꯜꯗꯨꯗꯒꯤ ꯏꯃꯥ ꯍꯥꯏꯅ ꯑꯃꯨꯛꯇꯗꯤ ꯀꯧꯋꯣ꯫ ꯃꯗꯨ ꯇꯥꯔꯒ ꯊꯧꯕꯨꯝ ꯇꯔꯥ ꯅꯥꯎꯄꯨꯗꯨꯅ ꯄꯣꯛꯆꯈꯤꯕ ꯏꯆꯥꯒꯤ ꯂꯃꯟ ꯁꯤꯡꯕꯅꯤ ꯍꯥꯏꯅ ꯈꯜꯂꯒꯦ꯫ ꯉꯁꯤ ꯐꯥꯎꯕ ꯀꯅꯥꯒꯨꯝꯕꯤ ꯑꯃꯒꯤ ꯃꯐꯝꯗ ꯏꯃꯥ ꯍꯥꯏꯅ ꯀꯧꯔꯛꯇ꯭ꯔꯤ꯫ ꯑꯗꯨꯕꯨ ꯏꯃꯥꯒꯤ ꯇꯝꯄꯥꯛꯇ ꯑꯣꯟꯅ ꯊꯣꯏꯅ ꯁꯥꯟꯅꯕ ꯐꯪꯂꯛꯇ꯭ꯔꯕꯁꯨ, ꯏꯃꯥꯒꯤ ꯈꯣꯝꯂꯥꯡ ꯂꯃꯟ ꯄꯤꯕꯨꯛ ꯊꯟꯅ ꯊꯛꯄ ꯐꯪꯂꯛꯇ꯭ꯔꯕꯁꯨ, ꯅꯍꯥꯛꯀꯤ ꯁꯤꯌꯣꯡꯅꯨꯡꯗ ꯊꯧꯕꯨꯝ ꯇꯔꯥ ꯅꯥꯎꯄꯨꯕꯨꯗꯨꯅ ꯑꯩꯕꯨ ꯇꯥꯏꯕꯪꯄꯥꯜ ꯑꯁꯤꯗ ꯃꯪꯐꯥꯎꯅꯍꯟꯕꯒꯤꯗꯃꯛ ꯑꯃꯨꯛꯇꯗꯤ ꯀꯧꯖꯔꯝꯒꯦꯀꯣ꯫ ꯀꯧꯔꯛꯑꯣ, ꯏꯃꯥꯒꯤ ꯏꯕꯨꯡꯉꯣ, ꯀꯧꯔꯛꯑꯣ꯫ ꯏꯃꯥ! ꯀꯛꯆꯤꯡꯒꯤ ꯎꯂꯦꯟꯁꯨ ꯇꯪꯍꯜꯂꯣꯏ, ꯀꯣꯏꯁꯤꯟꯕꯤꯅꯤ ꯏꯃꯥꯒꯤ ꯅꯤꯡꯊꯣꯟꯅ꯫ ꯏꯁꯥꯒꯤ ꯆꯥꯎꯝꯕ ꯅꯨꯃꯤꯠꯅꯤ, ꯇꯔꯥ ꯃꯊꯦꯜꯁꯤꯡꯅ꯫ ꯅꯨꯡꯁꯤꯗ, ꯉꯁꯤꯗꯤ ꯍꯩꯅꯧ ꯄꯥꯝꯕꯤ ꯑꯁꯤ ꯃꯀꯨꯝ ꯃꯊꯥ ꯂꯥꯛꯇꯨꯅ, ꯌꯦꯅꯤꯡꯊꯥ ꯂꯥꯛꯇꯨꯅ ꯃꯄꯥꯟ ꯁꯥꯠ ꯃꯍꯩ ꯌꯥꯜꯂꯔꯦ꯫ ꯑꯗꯨꯕꯨ ꯑꯩꯒꯤ ꯄꯨꯟꯁꯤꯗꯤ ꯌꯦꯅꯤꯡꯊꯥ ꯑꯃꯨꯛ ꯂꯥꯛꯈꯤꯗ꯭ꯔꯦ꯫ ꯄꯥꯕꯨꯡ! ꯅꯆꯥ ꯂꯝꯉꯥꯟꯕꯅꯦ, ꯄꯥꯕꯨꯡ꯫ ꯄꯥꯕꯨꯡ, ꯑꯩ ꯄꯨꯝꯅꯃꯛ ꯈꯪꯂꯦ꯫ ꯑꯩ ꯄꯨꯝꯅꯃꯛ ꯇꯥꯔꯦ, ꯄꯥꯕꯨꯡ꯫ ꯌꯦꯡꯉꯣ꯫ ꯇꯥ ꯅꯣꯡꯌꯥꯏ꯫ ꯄꯥꯕꯨꯡ, ꯄꯥꯕꯨꯡ꯫ ꯀꯅꯥꯅꯣ ꯃꯝꯁꯤꯜꯂꯛꯄꯁꯤꯗ ꯃꯤꯠ ꯅꯥꯒ ꯎꯗꯕꯅꯦ? ꯀꯅꯥꯅꯣ ꯃꯍꯥꯛꯇꯤ? ꯑꯩꯅꯦ꯫ ꯑꯩ ꯇꯥꯈꯤꯕ ꯈꯣꯟꯖꯦꯜ ꯑꯃꯁꯨ ꯃꯥꯜꯂꯤ꯫ ꯑꯩ ꯗꯤꯛꯂꯥꯅꯦ꯫ ꯅꯨꯃꯤꯠꯀꯤ ꯃꯉꯥꯜ ꯐꯪꯗ꯭ꯔꯕ ꯑꯍꯤꯡꯗ ꯇꯥꯕ ꯑꯍꯤꯡꯒꯤ ꯂꯤꯛꯂꯥꯅꯦ꯫ ꯅꯨꯃꯤꯠꯀꯤ ꯃꯩꯁꯥ ꯐꯪꯕꯗ ꯀꯪꯂꯕ ꯑꯩꯒꯤ ꯄꯨꯟꯁꯤꯅꯦ꯫ ꯑꯩꯒꯤ ꯉꯥꯛꯄꯤꯐꯝ ꯊꯣꯛꯇ꯭ꯔꯕ ꯏꯔꯥꯜ ꯑꯁꯤ ꯑꯃꯨꯛꯇꯗꯤ ꯉꯥꯛꯄꯤꯌꯨ, ꯇꯥꯃꯣ꯫ ꯉꯥꯛꯄꯤꯕ, ꯉꯥꯛꯄꯤꯕ꯫ ꯀꯅꯥꯅ ꯀꯅꯥꯒꯤ ꯃꯔꯥꯜ? ꯅꯣꯡꯗꯝꯕ ꯃꯥꯒꯤ ꯅꯣꯡꯗꯝꯈꯣꯜ ꯉꯥꯛꯇꯅꯤ꯫ ꯑꯩ ꯀꯅꯥꯕꯨꯁꯨ ꯋꯥꯔꯧꯕ ꯂꯩꯇꯦ꯫ ꯌꯦꯡꯉꯣ, ꯅꯪ ꯑꯩꯅ ꯊꯥꯔꯝꯕ ꯍꯩꯅꯧ ꯄꯥꯝꯕꯤ ꯑꯁꯦ ꯉꯁꯤꯗꯤ ꯆꯥꯎꯕ ꯃꯄꯨꯡ ꯃꯔꯩ ꯐꯥ ꯌꯦꯅꯤꯡꯊꯥ ꯂꯥꯛꯇꯨꯅ ꯉꯁꯤꯗꯤ ꯃꯄꯥꯜ ꯑꯃꯨꯛ ꯁꯥ ꯃꯍꯩ ꯌꯥꯜꯂꯔꯦ꯫ ꯅꯪꯅ ꯑꯩꯕꯨ ꯃꯇꯝ ꯑꯗꯨꯗ ꯊꯥꯖꯔꯝꯂꯕꯗꯤ ꯁꯖꯤꯕꯨꯒꯤ ꯑꯀꯟꯕ ꯅꯣꯡꯂꯩ ꯅꯨꯡꯁꯤꯠ ꯀꯌꯥ ꯂꯥꯛꯇꯨꯅꯁꯨ ꯍꯨꯝꯗꯣꯛꯇꯨꯅ ꯆꯠꯄ ꯉꯝꯂꯣꯏꯗꯕꯅꯤ꯫ ꯑꯗꯨꯕꯨ ꯃꯍꯧꯁꯥ ꯂꯥꯏꯔꯦꯝꯕꯤ ꯏꯃꯥꯒꯤ ꯈꯣꯡꯆꯠꯇꯤ ꯀꯥꯏꯗꯔꯤ꯫ ꯃꯤꯑꯣꯏꯕ ꯑꯩꯈꯣꯏꯒꯤ ꯈꯣꯡꯆꯠꯇꯤ ꯊꯥꯖꯅꯗꯕꯒꯤ, ꯅꯨꯡꯁꯤꯅꯗꯕꯒꯤ, ꯀꯂꯛꯅꯕꯒꯤ ꯃꯌꯥꯅ ꯄꯨꯗꯨꯅ ꯆꯠꯂꯤ꯫ ꯑꯩꯈꯣꯏ ꯃꯌꯥꯝ ꯑꯩꯕꯨ ꯂꯥꯟ ꯂꯧꯕꯤꯒꯅꯨ꯫ ꯅꯥꯏꯇꯤꯡꯒꯜ ꯐꯥꯁ ꯐꯨꯗꯀꯤ ꯄ꯭ꯔꯣꯄꯥꯏꯇꯔ ꯊꯔꯣꯕꯨ ꯂꯤꯛꯂꯥꯒꯤ ꯃꯈꯨꯠꯃꯛꯅ ꯊꯥꯡꯅ ꯊꯤꯟꯗꯨꯅ ꯍꯥꯠꯂꯝꯕꯒꯤ ꯆꯞ ꯆꯥꯕ ꯏꯚꯤꯗꯦꯟꯁ ꯐꯪꯂꯗꯨꯅ ꯑꯩ ꯃꯥꯕꯨ ꯑꯦꯔꯦꯁ ꯇꯧꯕ ꯂꯥꯛꯂꯤ꯫ ꯌꯦꯡꯉꯁꯤ꯫ ꯃꯥꯂꯦꯝ ꯃꯇꯨꯡꯗ ꯏꯟꯒꯅꯤ ꯆꯠꯀꯅꯤ ꯄꯟꯊꯨꯡ ꯌꯧꯅꯕ꯫ ꯃꯥꯂꯦꯝ ꯃꯇꯨꯡꯗ ꯏꯟꯒꯅꯤ ꯆꯠꯀꯅꯤ ꯄꯟꯊꯨꯡ ꯌꯧꯅꯕ꯫ ꯏꯆꯥꯒꯤ ꯆꯥꯛꯎꯝꯕ ꯅꯨꯃꯤꯠ꯫ ꯏꯆꯥꯒꯤ ꯆꯥꯛꯎꯝꯕ ꯅꯨꯃꯤꯠꯅꯤ, ꯇꯔꯥ ꯃꯊꯦꯜ ꯁꯤꯟ ꯍꯧꯖꯤꯛ ꯇꯥꯕꯤꯔꯤ ꯁꯨꯃꯥꯡ ꯀꯨꯝꯍꯩ, ꯁꯨꯃꯥꯡ ꯂꯤꯂꯥ꯫ ꯑꯍꯤꯡꯒꯤ ꯂꯤꯛꯂꯥ꯫ ꯂꯤꯂꯥ ꯁꯥꯟꯅꯕꯤꯈꯤꯕ ꯁꯅꯥ ꯂꯩꯄꯥꯛ ꯅꯦꯁꯅꯦꯜ ꯑꯥꯔꯇꯤꯁ ꯑꯦꯁꯣꯁꯤꯌꯦꯁꯟꯒꯤ ꯂꯤꯂꯥ ꯀꯥꯡꯕꯨ꯫ ꯅꯃꯣꯟꯅꯕꯨ ꯁꯦꯡꯂꯕꯗꯤ ꯀꯔꯤꯁꯨ ꯀꯥꯏꯗꯦꯗ꯫ ꯑꯗꯨꯗꯤ ꯏꯅꯦ ꯆꯠꯂꯒꯦ꯫ ꯅꯪꯁꯨ ꯅꯣꯡ ꯐꯥꯗꯣꯛꯇꯤ ꯏꯅꯦ ꯑꯩꯈꯣꯏꯗꯗꯤ ꯀꯣꯏꯊꯣꯔꯛꯎꯗꯅ꯫ ꯍꯥꯡꯗꯣꯛꯆꯔꯦ, ꯍꯥꯡꯗꯣꯛꯆꯔꯤ ꯄꯟꯖꯥꯎ ꯂꯣꯟꯗꯔꯤ꯫ ꯀꯛꯆꯤꯡ ꯄꯟꯖꯥꯎ, ꯅꯤꯌꯥꯔ ꯒ꯭ꯔꯦꯁ ꯀꯣꯇꯦꯖ ꯑꯦꯀꯥꯗꯃꯤ ꯃꯌꯥ ꯑꯁꯤꯗ ꯍꯧꯈꯤꯕ ꯑꯣꯒꯁꯀꯤ ꯇꯥꯡ 15ꯗꯒꯤ ꯁꯔꯚꯤꯁ ꯇꯧꯕ ꯍꯧꯖꯔꯤ꯫ ꯃꯐꯝ ꯑꯁꯤꯗ ꯄꯤꯖꯔꯤꯕ ꯁꯔꯚꯤꯁꯁꯤꯡ ꯑꯗꯨꯗꯤ free pickup and free delivery, ꯕ꯭ꯂꯥꯡꯀꯦꯠꯇ ꯀꯦꯖꯤ 1ꯗ ꯁꯨꯞꯅꯇꯒꯤ ꯂꯨꯄꯥ 59, ꯋꯥꯁ ꯑꯃꯗꯤ ꯐꯣꯜꯗ ꯀꯦꯖꯤ 1ꯗ ꯁꯨꯞꯅꯇꯒꯤ ꯂꯨꯄꯥ 50, ꯋꯥꯁ ꯑꯃꯗꯤ ꯑꯥꯏꯔꯟꯗ ꯁꯨꯞꯅꯇꯒꯤ ꯀꯦꯖꯤ 1ꯗ ꯂꯨꯄꯥ 80, ꯗ꯭ꯔꯥꯏ ꯀ꯭ꯂꯤꯅꯤꯡꯒꯤꯅ ꯁꯨꯞꯅꯇꯒꯤ ꯄꯔ ꯄꯤꯁꯤꯗ ꯂꯨꯄꯥ 40ꯗꯒꯤ ꯍꯧꯖꯒꯅꯤ꯫ ꯕ꯭ꯂꯦꯖꯔꯒꯤꯅ ꯁꯨꯞꯅꯇꯒꯤ ꯄꯔ ꯄꯤꯁꯤꯗ ꯂꯨꯄꯥ 200꯫ ꯃꯐꯝ ꯑꯁꯤꯗ ꯈꯣꯡꯎꯞ ꯑꯃꯗꯤ ꯑꯇꯩ ꯑꯇꯩ ꯐꯤ ꯃꯈꯜ ꯁꯨꯅꯁꯨ ꯁꯨꯖꯔꯤ꯫ ꯑꯍꯥꯟꯕ ꯂꯥꯛꯄꯗ 20%ꯒꯤ